ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 442ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯃꯇꯝꯗꯤ ꯂꯦꯞꯄ ꯂꯩꯇꯅ ꯑꯗꯨꯃꯛ ꯆꯠꯈꯤ꯫ ꯅꯣꯡꯉꯥꯜꯂꯝꯗꯥꯏꯒꯤ ꯄꯨꯡꯖꯥ ꯑꯗꯨ ꯌꯧꯁꯤꯜꯂꯛꯂꯝꯃꯤ꯫ ꯅꯣꯡꯉꯥꯜꯂꯝꯗꯥꯏꯒꯤ ꯃꯇꯝ ꯑꯁꯤꯗ ꯅꯥꯀꯜ ꯑꯁꯣꯝꯗꯅ ꯄꯨꯔꯦꯟ ꯈꯨꯜꯒꯤ ꯈꯨꯂꯥꯛꯄ ꯑꯣꯏꯔꯤꯕ ꯃꯅꯤ ꯃꯍꯥꯛ ꯈꯣꯝꯂꯦꯟ ꯃꯪꯂꯥꯟꯆꯥ ꯑꯃꯈꯛ ꯃꯪꯂꯝꯃꯤ꯫ ꯃꯪꯂꯥꯟꯆꯥ ꯑꯁꯤꯗ ꯃꯍꯥꯛꯅ ꯑꯉꯥꯡ ꯌꯥꯝꯅ ꯑꯣꯏꯔꯤꯉꯩꯒꯤ ꯃꯇꯝ ꯑꯣꯏꯅ ꯇꯧꯏ꯫ ꯃꯍꯥꯛꯀꯤ ꯑꯄꯣꯛꯀꯤ ꯃꯃꯥ ꯑꯗꯨꯅ ꯃꯈꯨꯠ ꯁꯝꯅꯔꯒ ꯃꯍꯥꯛ ꯑꯁꯤ ꯀꯗꯥꯏꯗꯅꯣ ꯈꯪꯗꯕ ꯂꯝꯍꯥꯡ ꯑꯃꯗ ꯄꯨꯔꯤ꯫ "ꯏꯃꯥ, ꯏꯃꯥ, ꯑꯩꯅ ꯆꯠꯂꯤꯕꯁꯤꯕꯨ ꯀꯗꯥꯏꯗꯅꯣ ꯏꯃꯥ?" "ꯏꯃꯥꯒꯤ ꯏꯕꯨꯡꯉꯣ, ꯅꯪꯕꯨ ꯇꯨꯃꯤꯟꯅ ꯑꯗꯨꯃꯛ ꯆꯠꯂꯨ ꯀꯩꯗꯧꯕꯒꯦ? ꯏꯃꯥꯅ ꯅꯪꯕꯨ ꯍꯩꯅꯥ ꯆꯠꯄ ꯇꯝꯂꯤꯕꯅꯤꯅꯦ꯫ ꯏꯆꯥꯒꯤꯗꯃꯛꯇꯅꯤꯅꯦ ꯏꯃꯥꯅ ꯍꯧꯖꯤꯛ ꯍꯤꯡꯂꯤꯕꯁꯤ꯫ ꯑꯗꯨ, ꯇꯨ, ꯇꯨ, ꯃꯥꯡꯗ ꯎꯔꯤꯕꯁꯦ ꯎꯔꯕ꯭ꯔꯥ?" "ꯀꯔꯤꯅꯣ ꯏꯃꯥ ꯁꯤꯕꯨ? ꯈꯥꯡꯄꯣꯛ ꯁꯪ ꯅꯠꯇꯕ꯭ꯔꯅꯤ ꯏꯃꯥ?" "ꯃꯥꯅꯤ, ꯃꯥꯅꯤ, ꯈꯥꯡꯄꯣꯛ ꯁꯪꯅꯤ꯫ ꯃꯁꯤꯒꯤ ꯃꯅꯨꯡꯗ ꯆꯪꯒꯗꯕꯅꯤꯀꯣ" ꯍꯥꯏꯗꯅ ꯃꯃꯥꯅ ꯃꯈꯨꯠ ꯁꯝꯃꯒ ꯑꯗꯨꯃꯛ ꯈꯥꯡꯄꯣꯛ ꯁꯪ ꯑꯗꯨꯒꯤ ꯃꯥꯏꯀꯩ ꯇꯝꯅ ꯃꯅꯤ ꯑꯁꯤꯕꯨ ꯄꯨꯔꯛꯏ꯫ ꯈꯥꯡꯄꯣꯛ ꯁꯪ ꯑꯗꯨ ꯌꯧꯔꯤ꯫ ꯌꯦꯡꯕꯗ ꯈꯥꯡꯄꯣꯛ ꯁꯪ ꯑꯁꯤ ꯑꯇꯩ ꯈꯥꯡꯄꯣꯛ ꯁꯪ ꯃꯥꯟꯗꯦ꯫ ꯃꯈꯣꯏꯒꯤ ꯈꯨꯜ ꯑꯁꯤꯒꯤ ꯈꯥ ꯁꯤꯗꯥꯏꯗ ꯂꯩꯔꯤꯕ ꯅꯧꯅ ꯂꯥꯛꯂꯤꯕ ꯂꯥꯟꯆꯦꯟꯅꯔꯛꯂꯤꯕ ꯑꯍꯜ ꯑꯔꯣꯡꯂꯥ ꯑꯁꯤꯒꯤ ꯈꯥꯡꯄꯣꯛ ꯁꯪ ꯑꯗꯨꯒ ꯆꯞ ꯍꯦꯛ ꯃꯥꯟꯅꯩ꯫ ꯈꯥꯡꯄꯣꯛ ꯁꯪ ꯑꯗꯨꯒꯤ ꯃꯅꯨꯡ ꯑꯗꯨꯗ ꯎꯔꯥꯎ ꯊꯔꯥꯎꯗꯨꯅ ꯑꯀꯤꯕ ꯈꯣꯟꯖꯦꯜꯗ ꯀꯞꯄ ꯂꯥꯎꯕ ꯀꯌꯥ ꯑꯃꯁꯨ ꯇꯧꯔꯤ꯫ ꯃꯅꯤꯅ, "ꯏꯃꯥ, ꯑꯩ ꯈꯥꯡꯄꯣꯛ ꯁꯪ ꯑꯁꯤꯗ ꯆꯪꯕ ꯀꯤꯌꯦ ꯏꯃꯥ꯫ ꯑꯩ ꯈꯥꯡꯄꯣꯛ ꯁꯪꯁꯤꯗ ꯆꯪꯕ ꯉꯝꯂꯣꯏ꯫" "ꯀꯔꯤꯒꯤ ꯆꯪꯕ ꯉꯝꯂꯣꯏꯗꯧꯔꯤꯕꯅꯣ? ꯂꯥꯎ, ꯂꯥꯎ, ꯆꯪꯁꯤ ꯂꯥꯎ, ꯆꯪꯁꯤ ꯂꯥꯎ꯫" ꯑꯁꯨꯝꯅ ꯊꯔꯣ ꯁꯪ ꯑꯁꯤꯅ ꯃꯍꯥꯛꯀꯤ ꯃꯆꯥꯅꯤꯄꯥ ꯑꯁꯤꯕꯨ ꯃꯈꯨꯗꯥꯡ ꯑꯗꯨ ꯄꯥꯏꯔꯒ ꯂꯥꯛ ꯂꯥꯛꯇꯨꯅ ꯑꯗꯨꯃꯛ ꯆꯤꯡꯁꯤꯟꯈ꯭ꯔꯦ꯫ "ꯏꯃꯥ, ꯑꯩ ꯉꯝꯂꯣꯏꯌꯦ, ꯑꯩ ꯉꯝꯂꯣꯏꯌꯦ꯫" "ꯆꯪꯗꯕ ꯌꯥꯔꯣꯏ, ꯆꯪꯗꯕ ꯌꯥꯔꯣꯏ" ꯍꯥꯏꯗꯨꯅ ꯃꯈꯨꯠꯀꯥꯗꯣ ꯀꯟꯅ ꯄꯥꯏꯔꯒ ꯂꯥꯛꯇꯨꯅ ꯍꯦꯛ ꯆꯤꯡꯁꯤꯟꯈꯤ꯫ ꯑꯀꯤꯕꯒꯤ ꯃꯁꯛ ꯂꯧꯔꯛꯂꯦ ꯃꯃꯥꯗꯤ꯫ ꯑꯗꯨ ꯃꯍꯥꯛꯀꯤ ꯃꯁꯥꯁꯤꯕꯨ ꯂꯥꯛꯇꯨꯅ ꯈꯥꯡꯄꯣꯛ ꯁꯪ ꯑꯗꯨꯒꯤ ꯃꯅꯨꯡꯗ ꯆꯤꯡꯁꯤꯟꯈ꯭ꯔꯕ ꯃꯇꯨꯡꯗ, ꯃꯍꯥꯛꯀꯤ ꯃꯉꯛꯁꯝ ꯑꯁꯤꯗ ꯑꯀꯤꯕ ꯐꯤꯕꯝ ꯑꯃꯅ, ꯁꯛꯇꯝ ꯑꯃꯅ ꯀꯦꯠ ꯂꯥꯎꯅ ꯅꯝꯕꯅꯤ꯫ ꯃꯅꯤ ꯃꯈꯣꯡ ꯐꯤꯔꯤꯡ ꯐꯤꯔꯤꯡ ꯀꯥꯎ, ꯃꯊꯕꯥꯛꯇ ꯉꯥꯟꯊꯣꯏꯔꯒ ꯂꯩꯔꯤꯕ ꯏꯕꯨꯙꯧ ꯄꯥꯈꯪꯕꯒꯤ ꯃꯌꯦꯛ ꯃꯉꯥꯜꯗ ꯃꯉꯥꯜ ꯐꯨꯗꯣꯛꯄ ꯍꯧꯔꯛꯂꯦ꯫ ꯁꯅꯥ ꯃꯆꯨ ꯂꯪꯂꯛꯂꯦ꯫ ꯑꯍꯤꯡ ꯑꯁꯤꯗ ꯐꯨꯛ ꯂꯥꯎꯅ ꯍꯧꯒꯠꯂꯛꯏ ꯃꯅꯤ꯫ ꯃꯪꯅꯤꯗꯅ ꯑꯩꯗꯤ꯫ ꯀꯔꯝꯕ ꯃꯈꯜꯒꯤ ꯃꯪꯅꯣ ꯑꯩꯅ ꯃꯪꯂꯤꯕꯗꯨꯕꯣ? ꯃꯊꯕꯥꯛ ꯑꯗꯨꯗꯤ ꯉꯥꯜꯂꯤꯕꯗꯨ, ꯉꯥꯟꯊꯣꯏꯔꯤꯕꯗꯨ ꯎꯔꯦ꯫ ꯑꯌꯨꯝ ꯁꯤꯗꯕ ꯅꯁꯨ ꯑꯣꯏꯔꯤꯕ ꯑꯄꯪꯕ ꯑꯩꯕꯨ ꯉꯥꯛꯊꯣꯛꯄꯤꯔꯦꯀꯣ ꯏꯕꯨꯙꯧꯅ꯫ ꯑꯌꯨꯝ ꯁꯤꯗꯕ, ꯑꯌꯨꯝ ꯁꯤꯗꯕ꯫ ꯃꯍꯥꯛꯅ ꯑꯁꯨꯝꯅ ꯁꯣꯟꯅ ꯑꯍꯤꯡ ꯑꯁꯤꯗ ꯐꯃꯨꯡ ꯑꯗꯨꯗ ꯐꯝꯅ ꯁꯣꯔ ꯃꯄꯤ ꯍꯣꯟꯅ ꯂꯩꯔꯤꯕꯗꯨꯗ ꯃꯤꯀꯞ ꯊꯣꯛꯂꯛꯄꯒ ꯃꯄꯥ ꯍꯦꯛ ꯆꯥꯟꯅꯔꯨꯔꯕ ꯃꯥꯜꯂꯤ꯫ "ꯈꯨꯂꯥꯛꯄ, ꯈꯨꯂꯥꯛꯄ, ꯀꯩꯗꯧꯕꯤꯔꯤꯕꯅꯣ? ꯑꯁ, ꯑꯩꯗꯤ ꯃꯤꯀꯞ ꯊꯣꯛꯂꯛꯂꯤ ꯑꯍꯤꯡꯁꯤꯗ꯫ ꯑꯍꯤꯡꯁꯤꯗ ꯀꯩꯗꯧꯕꯤꯔꯤꯕꯅꯣ ꯍꯥꯏꯕꯅꯤꯗ꯫" ꯈꯨꯂꯥꯛꯄ ꯃꯅꯤꯅ, "ꯍꯩ ꯅꯨꯄꯤ, ꯑꯩ ꯃꯪꯂꯥꯛꯅꯔꯨꯔꯕꯅꯤꯅꯦ꯫ ꯏꯕꯨꯙꯧ ꯄꯥꯈꯪꯕ ꯃꯍꯥꯛꯀꯤ ꯃꯌꯦꯛ ꯊꯕꯥꯛ ꯂꯥꯛꯂꯒ ꯂꯩꯔꯤꯕꯁꯤꯅ ꯑꯩꯕꯨ ꯀꯟꯕꯤꯔꯕꯅꯤ꯫ ꯁꯤꯔꯝꯒꯗꯕ ꯈꯖꯤꯛꯇ ꯉꯥꯏ꯫ ꯍꯧꯖꯤꯛ ꯑꯁꯤ ꯅꯣꯡ ꯉꯥꯟꯒꯗꯕ ꯈꯖꯤꯛꯇ ꯉꯥꯏꯔꯕꯅꯤꯅꯦ꯫ ꯑꯍꯤꯡ ꯅꯠꯇꯦꯅꯦ ꯅꯨꯄꯤ ꯅꯪꯕꯣ꯫" "ꯏꯁ, ꯑꯩꯗꯤ ꯈꯪꯂꯨꯗ꯭ꯔꯦꯗꯅ꯫ ꯑꯗꯨꯗꯤ ꯑꯩ ꯌꯥꯍꯧꯔꯒꯦ꯫ ꯑꯗꯣ ꯅꯪꯅ ꯃꯪꯂꯤꯕ ꯃꯪꯗꯣ ꯍꯥꯟꯅ ꯇꯝꯂꯣ ꯍꯥꯏꯕꯅꯤ ꯈꯨꯂꯥꯛꯄ꯫" "ꯍꯩ, ꯃꯊꯣꯡ ꯆꯥꯕ ꯃꯪ ꯅꯠꯇꯦ꯫ ꯑꯩꯅ ꯋꯥꯈꯜ ꯑꯁꯤꯗ ꯃꯈꯜ ꯃꯈꯜꯒꯤ ꯋꯥꯈꯜ ꯀꯌꯥ ꯈꯜꯂꯒ ꯇꯨꯝꯈꯤꯕꯅꯔ ꯈꯪꯗꯦ꯫ ꯈꯨꯜꯒꯤ ꯁꯤꯗꯥꯏꯗ ꯂꯩꯔꯤꯕ ꯈꯥꯡꯄꯣꯛ ꯁꯪ ꯑꯍꯜ ꯑꯗꯨꯒꯤ ꯃꯗꯨꯕꯨ ꯑꯀꯤꯕꯒꯤ ꯁꯛꯇꯝ ꯀꯌꯥ ꯎꯏꯅꯤ꯫" ꯆꯤꯡꯁꯥꯡ ꯂꯥꯟꯉꯝꯕꯤꯅ, "ꯏꯁ, ꯅꯣꯡꯉꯥꯜꯂꯝꯗꯥꯏꯗ ꯃꯪꯕ ꯃꯪꯁꯤꯗꯤ ꯆꯨꯝꯃꯤ ꯍꯥꯏꯗꯅ ꯍꯥꯏꯅꯩꯀꯣ꯫ ꯆꯨꯝꯕꯨ ꯆꯨꯝꯂꯝꯒꯗꯧꯔꯤꯕ ꯖꯥꯠꯂꯣ?" ꯃꯅꯤꯅ, "ꯍꯩ, ꯍꯩ, ꯍꯩ, ꯋꯥꯈꯜ ꯐꯈꯤꯅꯨ ꯅꯨꯄꯤ꯫ ꯑꯩꯁꯨꯅꯦ, ꯉꯁꯤꯗꯤ ꯇꯥꯃꯤꯌꯥꯊꯦꯜ ꯈꯨꯜꯗ ꯈꯣꯡꯁꯥꯟꯈꯤꯒꯗꯧꯔꯤꯕꯅꯤ꯫ ꯅꯪꯅ ꯈꯨꯜ ꯑꯁꯤ ꯆꯦꯛꯁꯤꯟꯅ ꯂꯩꯒꯗꯕꯅꯤ꯫ ꯑꯗꯨꯕꯨ ꯃꯗꯨꯒꯤ ꯑꯍꯜ ꯑꯗꯨ ꯂꯥꯛꯂꯕꯗꯤ ꯃꯤꯀꯧ ꯇꯥꯀꯧ ꯐꯖꯅ ꯀꯧꯔꯒ ꯄꯤꯖ ꯄꯤꯊꯛ ꯐꯖꯅ ꯇꯧꯈꯣꯀꯣ ꯏꯃꯥꯗꯣ꯫ ꯃꯔꯥꯏꯕꯛ ꯊꯤꯖꯔꯕꯅꯤ꯫" "ꯑꯁ ꯏꯕꯨꯡ, ꯆꯠꯄꯤꯈ꯭ꯔꯒꯅꯨ ꯀꯩꯗꯧꯕꯒꯤ? ꯃꯪꯍꯥꯁꯨ ꯅꯨꯡꯉꯥꯏꯇꯦ ꯍꯥꯏ꯫ ꯃꯗꯨꯗ ꯆꯠꯂꯨꯔꯒ ꯏꯕꯨꯡ ꯈꯨꯗꯣꯡꯊꯤꯕ ꯅꯪꯅꯕꯅꯤ꯫ ꯃꯪꯍꯥ ꯅꯨꯡꯉꯥꯏꯇꯕ ꯍꯥꯏꯕꯁꯤꯇꯕꯨ ꯃꯥꯡꯖꯧꯅꯅ ꯑꯩꯈꯣꯏꯗ ꯁꯈꯤꯅꯥ ꯄꯤꯕꯅꯤ ꯍꯥꯏꯗꯨꯅ ꯍꯥꯏꯅꯔꯤꯕꯗꯨꯗꯤ?" "ꯈꯨꯂꯥꯛꯄ, ꯆꯠꯄꯤꯔꯒꯅꯨꯗ꯫" "ꯍꯥꯏ ꯅꯨꯄꯤ, ꯆꯠꯇꯕ ꯌꯥꯔꯣꯏꯅꯦ꯫ ꯑꯩꯅ ꯆꯠꯀꯦ ꯈꯟꯈ꯭ꯔꯕꯅꯤ꯫ ꯏꯄꯥ ꯑꯃꯥꯏꯕ ꯇꯣꯂꯦꯟ ꯃꯍꯥꯛꯀꯤ ꯈꯨꯌꯥꯈꯥꯗ ꯑꯃꯨꯛꯇꯪ ꯈꯨꯔꯨꯝꯖꯕ ꯉꯝꯂꯕꯗꯤ ꯑꯩꯒꯤ ꯏꯁꯥꯗ ꯂꯣꯏꯅꯔꯤꯕ ꯂꯥꯡꯇꯛꯅꯕ ꯈꯧꯔꯥꯡꯕꯁꯤ ꯀꯣꯛꯂꯒꯅꯤ꯫ ꯑꯗꯨꯒ ꯈꯨꯜ ꯑꯁꯤꯒꯤ ꯅꯨꯡꯉꯥꯏ ꯃꯄꯥꯎꯁꯨ ꯄꯨꯔꯛꯀꯗꯧꯔꯤꯕꯅꯤ꯫ ꯅꯪ ꯍꯧꯒꯠꯂꯤꯉꯩꯗ ꯑꯩꯁꯨ ꯌꯥꯎꯍꯧꯔꯒꯦ꯫" ꯑꯁꯨꯝꯅ ꯃꯇꯩ ꯃꯅꯥꯎꯗꯨ ꯍꯧꯒꯠꯂꯒ ꯑꯌꯨꯛ ꯌꯦꯟꯗꯥ ꯑꯉꯟꯕꯁꯤꯗ ꯃꯁꯥ ꯃꯔꯨ ꯁꯦꯡꯗꯣꯛꯇꯨꯅ ꯃꯅꯤ ꯑꯗꯨꯗꯤ ꯇꯃꯤꯌꯥꯊꯦꯜ ꯈꯨꯜ ꯆꯠꯅꯕꯒꯤꯗꯃꯛꯇ ꯄꯣꯠꯌꯣꯝ ꯊꯥꯌꯣꯝ ꯌꯣꯝ ꯃꯄꯥ ꯑꯃꯥꯏꯕ ꯇꯣꯂꯦꯟ ꯑꯃꯗꯤ ꯃꯃꯥ ꯂꯨꯁꯤꯕꯨ ꯄꯤꯖꯅꯕꯅꯤ ꯍꯥꯏꯗꯨꯅ ꯃꯈꯣꯏꯒꯤ ꯈꯨꯜ ꯑꯁꯤꯗ ꯂꯩꯔꯤꯕ ꯇꯣꯞ ꯇꯣꯞꯄ ꯑꯍꯥꯎ ꯑꯍꯥꯎꯕ ꯃꯈꯜ ꯃꯊꯦꯜꯒꯤ ꯑꯆꯥ ꯑꯊꯛ ꯀꯌꯥꯁꯨ ꯄꯨꯔꯤ꯫ ꯑꯗꯨ ꯈꯛꯇꯁꯨ ꯅꯠꯇꯅ ꯃꯍꯥꯛꯅ ꯀꯔꯤꯒꯨꯝꯕ ꯀꯅꯥꯁꯨ ꯈꯪꯍꯟꯗꯅ ꯀꯔꯤꯒꯨꯝꯕ ꯄꯣꯠꯁꯛ ꯑꯃꯁꯨ ꯃꯐꯝꯁꯤꯗꯒꯤ ꯄꯨꯔꯤ꯫ ꯄꯨꯔꯤꯕ ꯄꯣꯠꯁꯛ ꯑꯁꯤ ꯑꯇꯩ ꯀꯔꯤꯁꯨ ꯅꯠꯇꯦ, ꯃꯈꯣꯏ ꯈꯨꯜ ꯑꯁꯤꯒꯤ ꯏꯅꯛ ꯅꯛꯅ ꯂꯩꯔꯤꯕ ꯆꯥꯎꯔꯕ ꯆꯤꯡꯖꯥꯎꯗꯨꯗ ꯍꯧꯋꯦ ꯍꯥꯏꯔꯤꯕ ꯁꯤꯗ ꯍꯤꯗꯥꯛ ꯑꯗꯨꯕꯨꯅꯤ꯫ ꯈꯨꯂꯥꯛꯄꯤꯅ ꯇꯥꯛꯄꯗꯨꯅꯤ ꯃꯍꯥꯛꯅ ꯄꯨꯔꯤꯕ꯫ ꯃꯅꯥꯏꯅꯨꯕ ꯑꯅꯤꯒ ꯂꯣꯏꯅꯗꯨꯅ ꯁꯒꯣꯜ ꯑꯍꯨꯝ ꯃꯈꯣꯏ ꯑꯃꯃꯝ ꯇꯣꯡꯗꯨꯅ ꯇꯃꯤꯌꯥꯊꯦꯜ ꯈꯨꯜꯒꯤ ꯃꯥꯏꯀꯩ ꯄꯥꯡꯈ꯭ꯔꯦ꯫ ꯆꯤꯡꯁꯥꯡ ꯂꯥꯟꯉꯝꯕꯤ ꯑꯗꯨꯁꯨ ꯃꯍꯥꯛꯅ ꯃꯄꯨꯔꯣꯏꯕ ꯍꯜꯂꯛꯇ꯭ꯔꯤ ꯐꯥꯎꯕꯗꯤ ꯈꯨꯜ ꯑꯁꯤ ꯐꯩꯒꯥꯛ ꯐꯩꯅ ꯃꯍꯥꯛꯅ ꯄꯨꯒꯗꯧꯔꯤꯕꯅꯤꯅ, ꯆꯂꯥꯏꯒꯗꯧꯔꯤꯕꯅꯤꯅ, ꯉꯁꯤꯒꯤ ꯅꯨꯃꯤꯠꯇꯗꯤ ꯃꯍꯥꯛ ꯑꯌꯨꯛ ꯉꯟꯇꯥꯁꯤ ꯍꯧꯒꯠꯂꯒ ꯃꯥꯡꯒꯣꯜ ꯑꯗꯨꯗ ꯐꯝꯗꯦꯡꯅ ꯂꯥꯛꯂꯤꯕ ꯃꯅꯥꯏ ꯃꯔꯣꯏꯁꯤꯡ, ꯉꯜꯂꯤꯉꯩ ꯃꯇꯝꯁꯤꯗꯒꯤ ꯂꯥꯛꯂꯤꯕꯁꯤꯡ ꯑꯗꯨꯕꯨ ꯎꯅꯗꯅ ꯀꯔꯝ ꯇꯧꯁꯤꯒꯦ, ꯀꯔꯤ ꯌꯥꯏꯐ ꯊꯕꯛ ꯄꯥꯏꯈꯠꯁꯤꯒꯦ ꯍꯥꯏꯗꯨꯅ ꯈꯟꯅꯔꯝꯃꯤ꯫ ꯑꯁꯣꯝꯗꯅ ꯇꯃꯤꯌꯥꯊꯦꯜ ꯈꯨꯜ ꯑꯗꯨꯗꯁꯨ ꯃꯉꯥꯏ꯫ ꯃꯇꯝꯗꯤ ꯅꯣꯡ ꯉꯥꯜꯂꯛꯂꯕ ꯃꯇꯝꯅꯤ꯫ ꯑꯃꯥꯏꯕ ꯇꯣꯂꯦꯟꯁꯨ ꯉꯟꯇꯥꯅ ꯍꯧꯒꯠꯂꯦ ꯍꯥꯏꯔꯒ ꯃꯅꯥꯎ ꯄꯥꯎꯊꯥꯃꯩꯗꯨ ꯍꯥꯟꯅ ꯍꯧꯔꯨꯔꯦ꯫ ꯑꯗꯨꯒ ꯃꯈꯨꯠ ꯍꯩꯕ ꯃꯤꯑꯣꯏ ꯈꯔ ꯅꯦꯛꯂꯨꯔꯒ ꯃꯈꯣꯏ ꯈꯨꯜ ꯑꯁꯤꯒꯤ ꯅꯣꯡꯆꯨꯞꯂꯣꯝꯗ ꯂꯩꯔꯤꯕ ꯏꯔꯤꯜ ꯁꯅꯥ ꯈꯥꯡꯉꯦꯜ ꯃꯄꯥꯛ ꯐꯨꯒꯠꯂꯛꯂꯤꯕꯗꯣ ꯃꯗꯨꯒꯤ ꯃꯥꯏꯀꯩ ꯇꯝꯅ ꯆꯠꯈ꯭ꯔꯦ꯫ ꯑꯃꯥꯏꯕ ꯇꯣꯂꯦꯟ ꯃꯐꯝ ꯑꯗꯨ ꯌꯧꯔꯕ ꯀꯥꯟꯗ ꯁꯅꯥ ꯈꯥꯡꯉꯦꯜ ꯑꯁꯤ ꯉꯁꯤꯗꯤ ꯃꯉꯥꯜ ꯐꯖꯅ ꯂꯪꯊꯣꯛꯅ ꯐꯨꯗꯣꯛꯄꯒꯨꯝ ꯇꯧꯔꯒ ꯂꯩꯔꯝꯕꯗꯨꯗ ꯃꯁꯥꯗ ꯑꯉꯛꯄ ꯑꯃꯗꯤ ꯐꯥꯎꯏ꯫ ꯄꯥꯎꯊꯥꯃꯩ ꯑꯗꯨꯗꯤ ꯍꯧꯖꯤꯛ ꯐꯥꯎ ꯁꯅꯥ ꯈꯥꯡꯉꯦꯜ ꯑꯁꯤ ꯊꯦꯡꯕ ꯀꯤꯔꯤ꯫ ꯑꯃꯥꯏꯕ ꯇꯣꯂꯦꯟꯅ ꯃꯃꯥꯡꯒꯤ ꯃꯇꯝꯗ ꯍꯥꯏꯈꯤꯕꯗꯨꯗ, "ꯑꯣꯖꯥ ꯑꯃꯥꯏꯕ, ꯃꯁꯤꯕꯨ ꯄꯥꯏꯕ ꯊꯦꯡꯕ ꯌꯥꯔꯒꯗ꯭ꯔꯥ?" "ꯍꯥ ꯍꯥ, ꯄꯥꯎꯊꯥꯃꯩ, ꯌꯥꯔꯒꯅꯤ, ꯌꯥꯔꯒꯅꯤ꯫ ꯑꯗꯨꯕꯨ ꯑꯩꯅ ꯍꯥꯏꯒꯗꯕꯅꯤꯅꯦ, ꯅꯊꯃꯣꯏ ꯁꯦꯡꯉꯨ꯫ ꯅꯊꯃꯣꯏꯗ ꯋꯥ ꯂꯣꯠꯅ ꯐꯠꯇꯕ ꯋꯥꯈꯜ ꯈꯟꯅ ꯀꯔꯤꯒꯨꯝꯕ ꯁꯅꯥ ꯈꯥꯡꯉꯦꯜ ꯑꯁꯤ ꯄꯥꯏꯔꯨꯔꯕꯗꯤ ꯃꯗꯨꯒꯤ ꯂꯪꯖꯕ ꯅꯁꯥꯅ ꯗꯥꯏꯇ ꯑꯣꯏꯒꯗꯕꯅꯤ꯫ ꯑꯇ ꯇꯥꯏꯅꯤꯀꯣ ꯅꯁꯥꯅ꯫" ꯄꯥꯎꯊꯥꯃꯩꯅ, "ꯏꯁ, ꯑꯩ ꯄꯥꯏꯔꯔꯣꯏꯒꯦꯗ꯫" "ꯑꯦ, ꯅꯪꯕꯨ ꯋꯥꯈꯜ ꯑꯔꯥꯟꯕꯒ ꯈꯟꯕ ꯌꯥꯎꯕ꯭ꯔꯅꯦ?" "ꯈꯟꯗꯦꯗ ꯑꯣꯖꯥ ꯃꯥꯏꯕ꯫ ꯁꯅꯥ ꯈꯥꯡꯉꯦꯜ ꯑꯁꯤ ꯃꯆꯦꯠ ꯑꯃꯈꯛ ꯂꯧꯔꯦ ꯍꯥꯏꯔꯒ ꯑꯩꯒꯤ ꯂꯣꯏꯅꯕꯤꯒꯤ ꯁꯅꯥ ꯃꯄꯥꯛꯇꯨꯝ ꯁꯥꯅꯤꯡꯕ ꯑꯗꯨ ꯈꯜꯂꯨꯕꯅꯤꯗ꯫ ꯑꯗꯨ ꯂꯧꯅꯤꯡꯕꯒꯤ ꯋꯥꯅꯤ, ꯂꯧꯒꯦꯗꯅꯗꯤ ꯈꯜꯂꯨꯗꯦꯗ꯫" "ꯑꯁ, ꯑꯣꯟꯊꯣꯛꯄꯅꯤꯗ ꯏꯕꯨꯡꯉꯣ ꯅꯪꯁꯨ꯫ ꯃꯤꯑꯣꯏꯕꯒꯤ ꯅꯥꯗ ꯌꯥꯟꯕ ꯌꯥꯕ ꯁꯅꯥ ꯅꯠꯇꯦꯅꯦ ꯃꯁꯤꯗꯤ꯫" ꯈꯣꯌꯨꯝ ꯂꯥꯏꯒꯤꯗꯃꯛꯇ, ꯈꯣꯌꯨꯝ ꯂꯥꯏꯅꯤꯡꯊꯧ ꯃꯍꯥꯛꯀꯤ ꯁꯛꯇꯝ ꯁꯕꯥꯟ ꯃꯤꯇꯝ ꯁꯥꯅꯕꯒꯤꯗꯃꯛꯅꯤꯅꯦ꯫ ꯅꯪꯒꯤ ꯋꯥꯈꯜ ꯑꯗꯣ ꯍꯥꯟꯅ ꯀꯣꯛꯊꯣꯛ ꯆꯥꯝꯊꯣꯛꯇ꯭ꯔꯤ ꯐꯥꯎꯕꯗꯤ ꯁꯅꯥ ꯈꯥꯡꯉꯦꯜ ꯑꯁꯤ ꯊꯦꯡꯕ ꯌꯥꯗꯦꯀꯣ꯫ ꯄꯥꯎꯊꯥꯃꯩꯗꯣ ꯃꯍꯥꯛ ꯂꯥꯞꯅ ꯂꯦꯞꯄꯒ ꯂꯩꯔꯤ꯫ "ꯑꯩꯅ ꯑꯄꯥꯝꯕꯁꯤꯕꯨ ꯀꯔꯝꯅ ꯀꯣꯛꯊꯣꯛꯀꯗꯕꯅꯣ?" ꯃꯈꯨꯠ ꯍꯩꯕ ꯃꯈꯣꯏ 10ꯃꯨꯛ ꯑꯗꯨ ꯆꯪꯂꯒ ꯁꯅꯥ ꯈꯥꯡꯉꯦꯜ ꯑꯁꯤ ꯀꯔꯝꯕ ꯃꯑꯣꯡꯗ ꯍꯛꯀꯗꯕꯅꯣ ꯍꯥꯏꯕꯗꯨ ꯑꯃꯥꯏꯕ ꯇꯣꯂꯦꯟꯒ ꯇꯥꯟꯅꯔꯒ ꯁꯦꯝ ꯁꯥꯔꯤ꯫ ꯇꯣꯂꯦꯟꯁꯨ ꯇꯁꯦꯡꯅ ꯍꯥꯏꯔꯕꯗ ꯃꯤꯇꯝ ꯍꯛꯄꯒꯤ ꯊꯕꯛ ꯑꯁꯤ ꯃꯍꯥꯛꯇꯤ ꯀꯔꯤꯁꯨ ꯈꯪꯖꯗꯕꯅꯤꯅ ꯀꯔꯝ ꯇꯧꯒꯗꯕꯅꯣ ꯍꯥꯏꯕꯗꯨ ꯈꯟꯖꯥꯟꯅꯔꯒ ꯂꯩꯔꯦ꯫ ꯃꯔꯣꯏ ꯃꯅꯥꯎ ꯃꯌꯥꯝ, ꯃꯔꯣꯏ ꯃꯅꯥꯎ ꯃꯈꯣꯏ 10 ꯑꯗꯨꯅ, "ꯑꯣꯖꯥ ꯃꯥꯏꯕ, ꯑꯣꯖꯥ ꯃꯥꯏꯕꯅ ꯑꯄꯥꯝꯕꯗꯨ ꯍꯦꯛꯇꯃꯛ ꯍꯥꯏꯕꯤꯌꯨ꯫ ꯑꯣꯖꯥ ꯃꯥꯏꯕꯒꯤ ꯅꯣꯡꯉꯥꯜꯂꯝꯗꯥꯏ ꯃꯪꯂꯥꯟ ꯆꯥꯗ ꯃꯪꯇꯥꯛ ꯑꯣꯏꯅ ꯇꯥꯛꯄꯤꯔꯝꯃꯤ, ꯃꯁꯛ ꯎꯍꯜꯂꯝꯃꯤ ꯍꯥꯏꯔꯤꯕ ꯑꯍꯜ ꯑꯗꯣ, ꯃꯗꯨꯒꯤ ꯁꯛꯇꯝ ꯂꯧꯔꯒ ꯅꯅꯥꯎ ꯑꯩꯈꯣꯏꯅ ꯍꯛꯆꯔꯕꯁꯨ ꯌꯥꯔꯕ꯭ꯔꯥ?" "ꯆꯨꯝꯃꯤꯅꯦ ꯏꯅꯥꯎꯁꯤꯡꯅ ꯍꯥꯏꯕ꯫ ꯑꯩꯗꯤ ꯅꯤꯡꯕꯨ ꯅꯤꯡꯁꯤꯡꯂꯨꯗꯦ꯫ ꯏꯄꯨ ꯃꯍꯥꯛꯀꯤ ꯃꯁꯛꯇꯤ ꯃꯀꯣꯛꯇ ꯀꯣꯛꯌꯦꯠ ꯑꯉꯧꯕ ꯑꯃ ꯌꯦꯠꯂꯤ꯫ ꯃꯀꯣꯏ ꯖꯣꯝ ꯖꯣꯝ ꯂꯥꯎꯅ ꯑꯉꯧꯕ ꯆꯣꯡꯏ꯫ ꯀꯣꯏꯔꯥꯎꯅꯕ ꯃꯤꯠꯁꯅꯥ ꯑꯅꯤ ꯅꯥꯛ ꯌꯦꯠ ꯃꯥꯟꯅꯅ ꯇꯔꯨ ꯇꯔꯨ ꯅꯣꯛꯐꯦꯠ ꯇꯧꯅ ꯑꯩꯉꯣꯟꯗ ꯌꯦꯡꯂꯛꯄ꯫ ꯃꯈ꯭ꯋꯥꯡ ꯀꯣꯂꯤ ꯀꯣꯂꯤ ꯇꯧꯏ꯫ ꯃꯁꯥꯗꯣ ꯑꯗꯨꯃꯛ ꯐꯩ꯫ ꯌꯦꯡꯕꯗ ꯐꯤꯕꯝ ꯃꯨꯔꯇꯤ ꯆꯞ ꯆꯥꯕ, ꯃꯈ꯭ꯋꯥꯡ ꯀꯣꯟꯖꯔꯕꯁꯨ ꯃꯈꯨꯠꯇ ꯁꯅꯥ ꯃꯆꯨꯒꯤ ꯆꯩꯁꯨ ꯑꯃꯁꯨ ꯄꯥꯜꯂꯣꯏ꯫ ꯂꯦꯡꯌꯥꯟ ꯐꯤ ꯑꯃꯁꯨ ꯌꯥꯜꯂꯤ꯫ ꯑꯗꯨꯒ ꯈꯨꯗꯩ ꯑꯃꯁꯨ ꯁꯦꯠꯂꯤ꯫ ꯑꯣꯟꯊꯣꯛꯅ ꯅꯤꯡꯊꯤꯖꯈ꯭ꯔꯕ꯫ ꯑꯗꯨ ꯑꯣꯏꯔꯕꯗꯤ ꯑꯣꯖꯥ, ꯑꯩꯈꯣꯏ ꯍꯛꯄ ꯍꯧꯖꯔꯒꯦ꯫" "ꯉꯥꯏꯈꯣ, ꯉꯥꯏꯈꯣ, ꯏꯅꯥꯎꯁꯥ꯫ ꯑꯩꯅ ꯍꯥꯏꯒꯗꯕꯗꯤꯅꯦ, ꯃꯤꯇꯝ ꯑꯁꯤ ꯍꯛꯄꯗ ꯈꯖꯤꯛ ꯍꯦꯟꯅ ꯍꯛꯆꯤꯟꯈꯤꯕ ꯁꯣꯏꯕ ꯌꯥꯕ ꯅꯠꯇꯦ꯫ ꯈꯖꯤꯛ ꯍꯦꯟꯗꯣꯛ ꯍꯦꯟꯅ ꯍꯛꯆꯤꯟꯈꯤꯕ ꯃꯇꯝꯗ ꯁꯦꯝꯗꯣꯛ ꯁꯦꯝꯖꯤꯟ ꯌꯥꯒꯗꯕ ꯅꯠꯇꯦ ꯈꯣꯌꯨꯝ ꯂꯥꯏꯒꯤ ꯃꯤꯇꯝ꯫ ꯃꯁꯤꯕꯨ ꯍꯛꯄꯗ ꯁꯣꯏꯕ ꯉꯥꯝꯕ ꯌꯥꯎꯔꯕꯗꯤ ꯅꯁꯥ ꯅꯁꯥꯗ ꯇꯦꯛꯁꯤꯜ ꯍꯟꯖꯤꯟꯕ, ꯅꯆꯥ ꯅꯁꯨ ꯁꯣꯏꯕ ꯉꯥꯝꯕ ꯁꯨꯡꯁꯣꯏ ꯁꯣꯏꯗꯅ ꯌꯥꯎꯒꯅꯤ꯫ ꯑꯃꯥꯏꯕ ꯇꯣꯂꯩꯅꯗꯤ ꯑꯁꯦꯡꯕ ꯄꯨꯝꯅꯃꯛ ꯍꯥꯏꯖꯔꯤꯕꯅꯤ ꯊꯃꯣꯏ ꯁꯦꯡꯅ꯫ ꯑꯁꯤ ꯍꯥꯏꯔꯨꯕꯗꯒꯤ ꯃꯈꯣꯏ 10 ꯑꯗꯨ ꯃꯤꯇꯝ ꯑꯁꯤ ꯍꯛꯄꯒꯤ ꯁꯅꯥ ꯈꯥꯡꯉꯦꯜꯗꯨꯗꯒꯤ ꯈꯔ ꯑꯗꯨꯝ ꯂꯥꯞꯊꯣꯔꯛꯏ꯫ "ꯑꯁ, ꯑꯣꯖꯥ ꯑꯃꯥꯏꯕ, ꯑꯩꯈꯣꯏꯗꯤ ꯇꯣꯏꯅꯁꯨ ꯍꯛꯆꯕ ꯅꯠꯇꯕꯅꯤꯅ ꯁꯣꯏꯕ ꯉꯥꯝꯕꯁꯤꯗꯤ ꯇꯝꯕ ꯉꯝꯕ ꯅꯠꯇꯦ꯫ ꯑꯩꯈꯣꯏ ꯍꯛꯄ ꯀꯤꯔꯤꯅꯦ ꯑꯣꯖꯥ ꯑꯃꯥꯏꯕ꯫" "ꯑꯁ ꯏꯕꯨꯡꯉꯣ, ꯅꯈꯣꯏꯁꯨ ꯀꯔꯤꯒꯤꯗꯃꯛ ꯀꯤꯔꯤꯕꯅꯣꯅꯦ? ꯅꯊꯃꯣꯏ ꯁꯦꯡꯅ ꯄꯨꯛꯅꯤꯡ ꯆꯪꯅ ꯍꯛꯂꯕꯗ ꯀꯔꯤꯗꯕꯨ ꯍꯛꯄ ꯉꯝꯂꯣꯏꯗꯕꯅꯣ? ꯍꯛꯂꯣꯗꯅ꯫ ꯅꯈꯣꯏꯅ ꯐꯖꯒꯗꯕ ꯃꯑꯣꯡꯗ ꯁꯣꯏꯕꯕꯨ ꯁꯣꯏꯍꯟꯕꯤꯗ꯭ꯔꯒ ꯂꯣꯏꯔꯦꯗꯅ꯫" "ꯑꯣꯖꯥ ꯑꯃꯥꯏꯕ, ꯃꯗꯨꯃꯗꯤ ꯍꯥꯏꯕꯤꯔꯒꯅꯨ꯫ ꯑꯩꯈꯣꯏ ꯍꯛꯄ ꯉꯝꯖꯔꯔꯣꯏ꯫" "ꯑꯦ, ꯅꯄꯥ ꯊꯣꯔꯥꯏ ꯃꯆꯥꯁꯤꯗꯤ꯫ ꯃꯤꯇꯝ ꯑꯁꯤ ꯍꯛꯄꯗ ꯅꯝꯐꯨ ꯁꯥꯐꯨ ꯇꯧꯕꯁꯨ ꯌꯥꯕ ꯅꯠꯇꯦ꯫ ꯋꯥꯈꯜ ꯇꯥꯃꯟꯈꯤꯗ꯭ꯔꯦꯀꯣ ꯅꯈꯣꯏꯁꯦ꯫ ꯅꯁꯥꯒꯤ ꯑꯀꯤꯕꯗꯨꯅ ꯍꯦꯟꯃꯟꯈꯤꯗꯅ ꯍꯛꯄ ꯉꯝꯂꯔꯣꯏ ꯍꯥꯏꯗꯅ ꯍꯥꯏꯔꯤꯕ꯫ ꯐꯔꯦ, ꯐꯔꯦ, ꯅꯈꯣꯏꯅ ꯉꯝꯂꯣꯏꯗꯕ ꯑꯣꯏꯇꯥꯔꯕꯗꯤ ꯀꯥꯔꯣ꯫ ꯑꯩꯈꯣꯏꯒꯤ ꯂꯥꯏꯅꯤꯡꯊꯧꯒꯤ ꯁꯪꯂꯦꯟ ꯑꯗꯨꯒꯤ ꯑꯀꯣꯏꯕꯗ ꯀꯔꯤ ꯀꯔꯤ ꯁꯦꯝꯖꯤꯟ ꯁꯥꯖꯤꯟꯗꯨꯅ ꯂꯩꯇꯦꯡ ꯀꯌꯥ ꯍꯥꯞꯄ ꯌꯥꯒꯦ ꯍꯥꯏꯕꯗꯨ ꯌꯦꯡꯂꯝꯃꯨꯀꯣ꯫" "ꯐꯒꯅꯤ ꯑꯣꯖꯥ ꯑꯃꯥꯏꯕ" ꯍꯥꯏꯔꯒ ꯀꯥꯈ꯭ꯔꯦ꯫ ꯑꯃꯥꯏꯕ ꯇꯣꯂꯦꯟ ꯃꯊꯥꯅ ꯎꯪꯂꯤ꯫ ꯄꯥꯎꯊꯥꯃꯩꯁꯨ ꯅꯥꯀꯜꯗ ꯂꯦꯞꯂꯤ꯫ "ꯑꯁ, ꯑꯩꯕꯨ ꯃꯤꯇꯝ ꯍꯛꯄ ꯍꯩꯕꯁꯤꯕꯨ ꯀꯅꯥ ꯑꯃꯨꯛ ꯊꯤꯔꯨꯒꯗꯕꯅꯣ? ꯈꯨꯜ ꯑꯁꯤꯗꯗꯤ ꯃꯈꯣꯏ ꯅꯠꯇꯅ ꯑꯃꯠꯇ ꯂꯩꯇ꯭ꯔꯦ꯫ ꯏꯅꯥꯎ ꯄꯥꯎꯊꯥꯃꯩ, ꯅꯪꯁꯨ ꯋꯥꯈꯜ ꯂꯧꯁꯤꯡ ꯈꯔ ꯄꯨꯊꯣꯔꯛꯎꯗꯅ꯫ ꯂꯥꯏꯅꯤꯡꯊꯧꯒꯤ ꯃꯤꯇꯝ ꯑꯁꯤ ꯍꯛꯄ ꯂꯣꯏꯁꯤꯟꯗꯕ ꯇꯥꯔꯕꯗꯤ ꯁꯣꯏꯗꯅ ꯑꯩꯅ ꯂꯪꯖꯕ ꯑꯣꯏꯅ ꯊꯣꯛꯂꯒꯅꯤ꯫ ꯂꯥꯏꯅꯤꯡꯊꯧ ꯃꯍꯥꯛꯀꯤ ꯃꯤꯆꯩ ꯑꯌꯥꯛꯄ ꯑꯃ ꯑꯩꯒꯤ ꯏꯐꯝꯗ ꯊꯥꯔꯛꯄ ꯁꯣꯏꯗ꯭ꯔꯦꯅꯦ ꯅꯪꯕꯨ꯫" ꯄꯥꯎꯊꯥꯃꯩꯅ, "ꯑꯁ, ꯑꯗꯨꯗꯤ ꯈꯪꯗꯦꯅꯦ ꯑꯣꯖꯥ ꯑꯃꯥꯏꯕ, ꯅꯅꯥꯎ ꯑꯩꯅꯕꯨ ꯀꯔꯤ ꯈꯪꯖꯔꯨꯒꯗꯕ? ꯆꯨꯝꯅꯒꯤ ꯄꯣꯠꯁꯛ ꯑꯃ ꯁꯥꯎ ꯈꯣꯠꯂꯨ ꯍꯥꯏꯕꯗꯨꯗꯤ ꯅꯅꯥꯎ ꯑꯩꯅ ꯈꯪꯖꯒꯅꯤ꯫ ꯉꯔꯥꯡ ꯑꯍꯤꯡꯁꯦ ꯑꯩ ꯈꯟꯕ ꯌꯥꯕ ꯈꯜꯂꯕ ꯃꯇꯨꯡꯗ, ꯍꯤꯗꯥꯛ ꯉꯥꯎꯔꯨꯔꯒ ꯐꯔꯛꯄ ꯃꯇꯝꯗꯨꯗꯒꯤ ꯋꯥꯈꯜꯒ ꯌꯥꯝꯅ ꯐꯖꯅ ꯊꯣꯛꯈ꯭ꯔꯦ, ꯕꯨꯙꯤ ꯂꯧꯁꯤꯡ ꯂꯩꯈ꯭ꯔꯦ꯫ ꯑꯩꯗꯤ ꯉꯔꯥꯡ ꯑꯍꯤꯡꯁꯦ ꯇꯨꯝꯗꯉꯩ ꯈꯟꯕꯅꯤ꯫ ꯑꯣꯖꯥ ꯃꯥꯏꯕꯅ ꯂꯥꯏꯅꯤꯡꯊꯧꯒꯤ ꯃꯥꯝꯇꯣꯞ ꯑꯗꯨꯒꯤ ꯃꯌꯥꯏ ꯋꯥꯏꯗ ꯉꯥꯟꯊꯣꯏꯅ ꯀꯔꯤꯒꯨꯝꯕ ꯄꯣꯠꯁꯛ ꯑꯃ ꯊꯝꯗꯕ ꯌꯥꯔꯣꯏ ꯍꯥꯏꯔꯤꯕꯗꯨ, ꯃꯗꯨꯒꯤ ꯂꯧꯁꯤꯡ ꯑꯩꯉꯣꯟꯗ ꯂꯩꯔꯦ꯫ ꯑꯩꯅ ꯃꯗꯨꯃꯗꯤ ꯁꯦꯝꯗꯨꯅ ꯄꯥꯡꯊꯣꯛꯆꯔꯒꯦ꯫ ꯑꯗꯨꯕꯨ ꯃꯤꯇꯝ ꯍꯥꯠꯄꯒꯤ ꯋꯥꯐꯝ ꯑꯁꯤꯃꯗꯤ ꯅꯅꯥꯎ ꯑꯩꯉꯣꯟꯗ ꯍꯥꯏꯕꯤꯔꯒꯅꯨꯒꯕ, ꯑꯣꯖꯥ ꯃꯥꯏꯕ꯫" ꯑꯃꯥꯏꯕ ꯇꯣꯂꯦꯟ, "ꯐꯔꯦ, ꯐꯔꯦ꯫ ꯑꯗꯨꯗꯤ ꯑꯩꯕꯨ ꯀꯅꯥ ꯌꯦꯡꯁꯤꯒꯦ? ꯀꯅꯥꯃꯨꯛ ꯊꯤꯔꯨꯁꯤꯒꯦꯅꯦ? ꯂꯥꯎ, ꯀꯥꯔꯁꯤ ꯄꯧꯊꯥꯃꯩ꯫ ꯑꯦ ꯂꯥꯏꯅꯤꯡꯊꯧ ꯈꯨꯜ ꯑꯁꯤꯕꯨ ꯀꯣꯟꯕꯤꯔꯤꯕꯧ, ꯅꯅꯥꯏ ꯑꯣꯏꯕ ꯑꯩꯅ ꯂꯪꯖꯈꯤꯕ ꯂꯩꯔꯕꯁꯨ ꯉꯥꯛꯄꯤꯌꯨ꯫ ꯅꯅꯥꯏ ꯑꯩꯅ ꯂꯥꯏꯅꯤꯡꯊꯧꯒꯤ ꯃꯐꯝꯗ ꯀꯔꯦꯝ ꯀꯊꯥꯏꯅꯕ ꯂꯥꯠꯅꯖꯕ ꯅꯠꯆꯗꯦ꯫ ꯑꯊꯨꯕ ꯃꯇꯝꯗ ꯃꯤꯇꯝ ꯍꯛꯄ ꯍꯩꯕ ꯃꯤꯑꯣꯏ ꯑꯃ ꯊꯤꯔꯨꯔꯦ ꯍꯥꯏꯔꯒ ꯂꯥꯏꯅꯤꯡꯊꯧ ꯅꯪꯒꯤ ꯁꯛꯇꯝꯕꯨ ꯁꯣꯏꯕ ꯂꯩꯇꯅ ꯍꯛꯍꯟꯖꯒꯦꯀꯣ" ꯍꯥꯏꯔꯝꯂꯒ ꯁꯅꯥ ꯈꯥꯡꯉꯦꯜ ꯑꯗꯨꯗ ꯃꯔꯥꯏꯕꯛ ꯀꯠꯅ ꯃꯈꯣꯏ ꯑꯅꯤꯗꯨ ꯃꯐꯝ ꯑꯗꯨꯗꯒꯤ ꯂꯥꯛꯂꯝꯃꯤ꯫ ꯄꯧꯊꯥꯃꯩꯗ ꯑꯣꯏꯅ ꯈꯣꯌꯨꯝ ꯂꯥꯏꯒꯤ ꯂꯥꯏꯕꯨꯡ ꯁꯥꯔꯤꯕ ꯑꯗꯣꯝꯗ ꯊꯥꯈ꯭ꯔꯦ꯫ ꯑꯃꯥꯏꯕ ꯇꯣꯂꯦꯟ ꯋꯥꯈꯜꯅ ꯃꯪꯗꯨꯅ ꯃꯌꯨꯝ ꯑꯗꯣꯝꯗ ꯂꯥꯛꯏ꯫ ꯗꯥꯔꯤ ꯃꯄꯥꯜ ꯑꯗꯨꯗ ꯐꯝ꯫ ꯂꯨꯁꯤꯅ, "ꯀꯩꯗꯧꯕꯤꯔꯒꯦ ꯏꯕꯨꯡ, ꯊꯕꯛ ꯉꯟꯇꯥꯅ ꯉꯁꯤ ꯍꯜꯂꯛꯂꯤꯕꯁꯤꯕꯣ?" "ꯍꯥꯏ, ꯃꯤꯇꯝ ꯍꯛꯀꯗꯕꯗꯣ ꯃꯤꯇꯝ ꯍꯛꯄ ꯉꯝꯂꯔꯣꯏ ꯍꯥꯏꯗꯨꯅ ꯃꯈꯣꯏ 10ꯃꯨꯛ ꯑꯗꯨꯅ ꯍꯥꯏꯗꯣꯔꯛꯄꯗꯒꯤ ꯃꯊꯥ ꯎꯪꯗꯨꯅ ꯂꯥꯛꯂꯤꯕꯅꯤ꯫ ꯀꯅꯥꯕꯨ ꯀꯧꯗꯨꯅ ꯃꯤꯇꯝ ꯑꯁꯤ ꯍꯛꯍꯟꯒꯗꯕꯅꯣ ꯍꯥꯏꯕ ꯑꯩꯅ ꯈꯪꯗ꯭ꯔꯦꯅꯦ ꯅꯪꯕꯣ꯫" "ꯑꯁ, ꯑꯣꯟꯊꯣꯛꯅ ꯂꯨꯒꯗꯧꯔꯤꯗ ꯅꯤꯄꯥ ꯑꯗꯨꯗꯤ꯫ ꯂꯥꯏꯅꯤꯡꯊꯧꯒꯤ ꯃꯤꯇꯝꯅꯤ, ꯑꯔꯥꯏꯕ ꯅꯠꯇꯦ꯫ ꯂꯥꯏꯅꯤꯡꯊꯧꯒꯤ ꯃꯤꯇꯝ ꯑꯁꯤꯕꯨ ꯍꯛꯄꯗꯤ ꯀꯅꯥꯅꯕꯨ ꯉꯝꯒꯗꯕꯅꯣ? ꯈꯨꯜ ꯑꯁꯤꯒꯤ ꯃꯤꯑꯣꯏ ꯃꯈꯣꯏ 10 ꯅꯠꯇ꯭ꯔꯕꯗꯤ ꯑꯇꯩꯁꯨ ꯂꯩꯕ ꯅꯠꯇꯦ꯫ ꯑꯁ, ꯈꯜꯂꯨꯅꯦ ꯅꯤꯄꯥ ꯅꯪꯕꯨ꯫ ꯃꯗꯨ ꯑꯊꯨꯕ ꯃꯇꯝꯗ ꯊꯕꯛ ꯑꯗꯨ ꯄꯥꯏꯈꯠꯍꯧꯗ꯭ꯔꯕꯗꯤ ꯂꯥꯏꯅꯤꯡꯊꯧꯒꯤ ꯃꯤꯆꯩ ꯐꯪꯖꯕ ꯇꯥꯕꯅꯤ꯫" ꯇꯣꯂꯦꯟ, "ꯂꯨꯁꯤ, ꯑꯩꯈꯣꯏ ꯏꯃꯥꯒꯤ ꯂꯥꯟꯅ ꯊꯧꯔꯝꯁꯤ ꯀꯔꯤ ꯅꯨꯃꯤꯠꯇ ꯇꯥꯔꯦ?" "ꯍꯌꯦꯡꯒꯤ ꯃꯊꯪ ꯑꯁꯤꯗ ꯇꯥꯔꯕꯅꯤ꯫ ꯑꯗꯨ ꯏꯕꯨꯡ, ꯀꯝꯗꯧꯁꯤꯒꯦ? ꯈꯨꯜ ꯑꯁꯤꯗ ꯂꯩꯔꯤꯕ ꯑꯩꯈꯣꯏꯒꯤ ꯀꯥꯡꯂꯨꯞ ꯑꯁꯤꯗꯤ ꯃꯩꯇꯩ ꯑꯩꯈꯣꯏꯒꯤ ꯆꯠꯅꯕꯤꯁꯦ ꯀꯔꯤꯁꯨ ꯈꯪꯖꯕ ꯅꯠꯇꯦ꯫ ꯃꯈꯣꯏꯁꯦ ꯌꯥꯎꯍꯟꯁꯤꯔꯥ ꯅꯠꯇ꯭ꯔꯒꯅ?" "ꯃꯈꯣꯏ ꯌꯥꯎꯍꯟꯕ ꯌꯥꯎꯍꯟꯗꯕꯗꯨꯃ ꯇꯣꯉꯥꯟꯅ ꯊꯝꯈ꯭ꯔꯁꯤ꯫ ꯄꯤꯛꯅ ꯑꯗꯨꯃꯛ ꯄꯥꯡꯊꯣꯛꯂꯁꯤ ꯌꯨꯝꯁꯦꯡ ꯀꯩꯁꯦꯡꯕ ꯑꯣꯏꯅ꯫ ꯇꯥꯏꯔꯦꯜ ꯄꯨꯡꯐꯥꯏꯅ ꯍꯦꯛꯇꯃꯛ ꯑꯩꯅ ꯁꯦꯡꯂꯒꯗꯕꯅꯤ꯫ ꯐꯔꯦ꯫ ꯅꯨꯃꯤꯠ ꯑꯁꯤ ꯐꯥꯎꯕꯗꯤ ꯉꯥꯏꯔꯒ ꯑꯩ ꯈꯣꯌꯨꯝ ꯂꯥꯏꯃꯤꯠ ꯊꯥꯜꯂꯒ ꯂꯥꯏꯅꯤꯡꯊꯧꯒꯤ ꯃꯐꯝꯗ ꯅꯤꯖꯔꯒ ꯀꯅꯥꯕꯨ ꯀꯧꯒꯗꯕꯅꯣ, ꯀꯅꯥꯗ ꯍꯪꯒꯗꯕꯅꯣ ꯍꯥꯏꯕꯗꯣ ꯌꯦꯡꯂꯒꯦ꯫ ꯉꯁꯤꯗꯤ ꯋꯥꯈꯜ ꯑꯁꯤ ꯃꯊꯥ ꯌꯥꯝꯅ ꯁꯥꯔꯦ, ꯄꯣꯊꯥꯔꯦ" ꯍꯥꯏꯔꯒ ꯑꯃꯥꯏꯕ ꯇꯣꯂꯦꯟꯗꯣ ꯏꯃꯨꯡ ꯑꯗꯣꯝꯗ ꯆꯪꯈ꯭ꯔꯦ꯫ ꯅꯥꯀꯜ ꯑꯁꯣꯝꯗꯅ ꯂꯦꯞꯄ ꯂꯩꯗꯨꯅ ꯁꯒꯣꯜ ꯈꯣꯡꯅꯤꯡ ꯈꯣꯡꯋꯥꯡ ꯑꯗꯨ ꯌꯥꯡꯅ ꯂꯥꯎ ꯂꯥꯎꯗꯨꯅ ꯀꯥꯗꯨꯅ ꯂꯥꯛꯄꯅ ꯈꯨꯂꯥꯛꯄ ꯃꯅꯤ ꯑꯃꯗꯤ ꯃꯍꯥꯛꯀꯤ ꯃꯅꯥ ꯏꯔꯣꯏ ꯑꯅꯤ ꯑꯗꯨ ꯃꯈꯣꯏꯒꯤ ꯄꯨꯔꯦꯟ ꯈꯨꯜꯗꯒꯤ ꯐꯅꯌꯥꯝ ꯁꯥꯡꯅ ꯂꯥꯞꯊꯣꯔꯛꯂꯤ꯫ ꯁꯒꯣꯜ ꯊꯧꯅ ꯊꯧꯅ ꯃꯅꯤ ꯑꯗꯨ ꯃꯍꯥꯛꯀꯤ ꯃꯪꯂꯥꯟ ꯆꯥꯗ ꯎꯈꯤꯕꯁꯤꯡ ꯑꯗꯨꯕꯨ ꯅꯤꯡꯁꯤꯡꯖꯗꯨꯅ ꯋꯥꯈꯜ ꯑꯗꯨ ꯐꯨꯝꯕꯪꯅꯔꯤ꯫ "ꯀꯅꯥꯗꯕꯨ ꯑꯩꯒꯤ ꯃꯪ ꯑꯁꯤ ꯇꯝꯂꯨꯔꯒ ꯑꯁꯦꯡꯕꯗꯨꯕꯨ ꯍꯥꯏꯗꯣꯛꯄꯤꯔꯛꯀꯗꯧꯔꯤꯕꯖꯥꯠꯅꯣ? ꯅꯣꯡꯉꯥꯜꯂꯝꯗꯥꯏ ꯃꯪ ꯍꯥꯏꯕꯁꯤꯗꯕꯨ ꯑꯗꯨꯃꯛ ꯆꯨꯝꯂꯕꯅꯤ꯫ ꯇꯁꯦꯡꯅꯃꯛꯀꯤ ꯈꯨꯟꯒꯤ ꯈꯨꯟꯗꯥꯏꯗ ꯂꯩꯔꯤꯕ ꯏꯃꯥ ꯑꯁꯤ ꯍꯤꯡꯆꯥ ꯌꯥꯏꯇꯝꯕ ꯀꯥꯏꯗꯣꯡꯕ ꯖꯥꯠꯂꯥ? ꯃꯍꯥꯛꯅ ꯀꯔꯤꯒꯨꯝꯕ ꯈꯨꯜ ꯑꯁꯤꯗ ꯍꯟꯗꯛ ꯊꯣꯛꯂꯤꯕ ꯊꯧꯗꯣꯛ ꯑꯁꯤ ꯊꯣꯛꯍꯟꯕ ꯑꯣꯏꯔꯝꯕ ꯇꯥꯔꯕꯗꯤ ꯑꯩꯅ ꯀꯔꯤ ꯊꯕꯛ ꯄꯥꯏꯈꯠꯀꯗꯕ? ꯑꯩꯅ ꯃꯍꯥꯛ ꯑꯁꯤꯕꯨ ꯑꯍꯛꯄ ꯆꯩꯔꯥꯛ ꯄꯤꯕ ꯉꯝꯕꯨ ꯉꯝꯒꯗꯧꯔꯤꯕ ꯖꯥꯠꯂꯥ? ꯑꯩꯒꯤ ꯋꯥꯈꯜ ꯑꯁꯤ ꯂꯩꯇꯥꯐꯝ ꯈꯪꯗ꯭ꯔꯦꯅꯦ ꯇꯧꯔꯤꯕꯁꯤ꯫ ꯍꯣꯏꯗ, ꯑꯩ ꯊꯣꯛꯑꯕ ꯑꯃ ꯂꯥꯛꯆꯔꯁꯤꯅꯤ, ꯃꯄꯨ ꯃꯍꯥꯛꯀꯤ ꯅꯣꯡꯗꯝꯅꯤ꯫" ꯑꯁꯨꯝꯅ ꯃꯅꯥꯏꯔꯣꯏ ꯑꯅꯤ ꯑꯗꯨꯒ ꯁꯒꯣꯜ ꯊꯧꯅ ꯈꯨꯜ ꯑꯁꯤꯗꯒꯤ ꯂꯥꯞꯊꯣꯛꯈ꯭ꯔꯕꯗ ꯑꯁꯣꯝꯗ ꯄꯨꯀꯥꯎ ꯈꯨꯜꯗꯁꯨ ꯄꯥꯎ ꯑꯁꯤ ꯐꯪꯂꯤ꯫ ꯈꯨꯂꯥꯛꯄ ꯃꯅꯤ ꯑꯗꯣ ꯂꯝꯁꯥꯡ ꯈꯣꯡꯗꯣ ꯏꯍꯨꯜ ꯇꯝꯈ꯭ꯔꯤ ꯍꯥꯏꯗꯨꯅ ꯀꯗꯥꯏꯗ ꯆꯠꯈ꯭ꯔꯤꯕꯅꯣ ꯍꯥꯏꯕꯗꯤ ꯈꯪꯗꯦ꯫ ꯄꯨꯀꯥꯎ ꯈꯨꯂꯥꯛꯄꯤꯅ, "ꯌꯥꯝꯅ ꯅꯨꯡꯉꯥꯏꯔꯦꯗꯅ ꯑꯗꯨꯗꯤ꯫ ꯃꯉꯛ ꯃꯔꯨ ꯆꯥꯎꯕꯤ, ꯄꯨꯛꯆꯦꯜ ꯂꯦꯞꯇꯕꯤ, ꯍꯤꯡꯆꯥꯕꯤ ꯑꯔꯣꯡꯂꯥ ꯋꯥꯔꯛꯄꯒꯤ ꯃꯇꯝ ꯑꯣꯏꯔꯦ꯫ ꯅꯪꯕꯨ ꯋꯥꯔꯛꯄꯁꯤꯗꯤ ꯑꯩꯒꯤ ꯏꯐꯝꯗꯗꯤ ꯇꯔꯥꯏꯅ ꯈꯨꯀꯥꯞꯄꯤ ꯑꯃ ꯀꯥꯞꯄꯒꯨꯝꯕꯅꯤ꯫ ꯌꯦꯡꯉꯨꯗꯅ ꯀꯩꯗꯧꯒꯦ ꯍꯥꯏꯕꯗꯣ꯫ ꯍꯥꯏ, ꯁꯒꯣꯜ ꯄꯥꯎꯃꯤ, ꯅꯈꯣꯏ ꯑꯅꯤ ꯆꯠꯂꯨ꯫ ꯑꯗꯨꯒ ꯑꯃꯨꯛꯀꯁꯨ ꯄꯥꯎ ꯇꯝꯖꯔꯨꯁꯣ꯫ ꯉꯁꯤꯒꯤ ꯅꯨꯃꯤꯠꯇ ꯑꯩꯈꯣꯏ ꯄꯨꯔꯦꯟ ꯈꯨꯜꯒꯤ ꯃꯤꯁꯛ ꯑꯃ ꯑꯩꯒꯤ ꯏꯐꯝꯗ ꯁꯤꯟꯅꯔꯛꯇꯕ ꯇꯥꯔꯕꯗꯤ ꯑꯩꯅ ꯀꯔꯤ ꯊꯕꯛ ꯇꯧꯕ ꯉꯝꯕꯒꯦ ꯍꯥꯏꯕꯗꯣ ꯍꯤꯡꯆꯥꯕꯤ ꯑꯔꯣꯡꯂꯥ ꯃꯍꯥꯛ ꯌꯦꯡꯖꯧ ꯍꯥꯏꯗꯨꯅ ꯄꯥꯎ ꯇꯝꯂꯨꯁꯨ ꯆꯠꯂꯨ꯫" ꯁꯒꯣꯜ ꯄꯥꯎꯃꯤ ꯆꯠꯀꯗꯧꯔꯤꯕ ꯑꯅꯤ ꯑꯗꯨ ꯃꯛꯂꯥꯡ ꯏꯜꯂꯤ꯫ ꯑꯔꯣꯡꯂꯥꯅ ꯁꯨꯡꯁꯣꯏ ꯁꯣꯏꯗꯅ ꯃꯈꯣꯏ ꯑꯅꯤ ꯑꯁꯤꯗ ꯀꯔꯤꯒꯨꯝꯕ ꯐꯠꯇꯕ ꯊꯧꯗꯣꯛ ꯈꯔꯗꯤ ꯅꯪꯍꯜꯂꯛꯂꯒꯅꯤ ꯍꯥꯏꯗꯅ ꯈꯟꯗꯨꯅ ꯃꯛꯂꯥꯡ ꯏꯟꯅ ꯈꯨꯂꯥꯛꯄꯤꯗꯨꯗ ꯍꯥꯏꯖꯕꯅꯤ꯫ "ꯄꯨꯀꯥꯎ ꯈꯨꯂꯥꯛꯄꯤ, ꯑꯩꯈꯣꯏ ꯆꯠꯆꯕ ꯉꯝꯂꯣꯏ, ꯑꯩꯈꯣꯏ ꯏꯆꯥ ꯄꯤꯛꯂꯤ, ꯏꯃꯨꯡ ꯃꯅꯨꯡ ꯂꯩꯔꯤ, ꯑꯩꯈꯣꯏ ꯈꯨꯗꯣꯡꯊꯤꯕ ꯇꯥꯔꯒꯅꯤ꯫ ꯈꯨꯂꯥꯛꯄꯤ, ꯑꯩꯈꯣꯏ ꯆꯠꯄ ꯉꯝꯂꯣꯏ꯫" ꯏꯈꯪ ꯈꯪꯍꯧꯗꯅ ꯃꯍꯥꯛꯀꯤ ꯁꯅꯥ ꯀꯥꯡꯕꯜ ꯃꯅꯥꯛꯇ ꯂꯩꯔꯤꯕ ꯊꯥꯡꯁꯥꯡ ꯑꯃ ꯁꯠꯂꯒ ꯃꯅꯥꯏꯔꯣꯏꯕ ꯑꯅꯤ ꯑꯗꯨ, ꯑꯅꯤꯗꯨꯒꯤ ꯃꯅꯨꯡꯗ ꯑꯃꯒꯤ ꯃꯈꯨꯠ ꯅꯥꯝꯃꯗꯨꯗ ꯖꯕꯠ ꯂꯥꯎꯅ ꯃꯈꯨꯠ ꯑꯣꯏ ꯊꯪꯕꯗꯨ ꯐꯗ꯭ꯔꯪ ꯐꯗ꯭ꯔꯪ ꯀꯥꯎ ꯂꯩꯃꯥꯏꯗ ꯇꯥꯔꯦ꯫ ꯊꯕꯠꯇ꯫ ꯆꯠꯀꯦꯔꯥ ꯆꯠꯂꯣꯏꯔꯥ? ꯍꯥꯏ, ꯅꯪꯁꯨ ꯅꯈꯨꯠꯇ ꯅꯠꯇꯅ ꯅꯉꯛ ꯀꯛꯊꯠꯂꯨ ꯍꯥꯏꯕ꯭ꯔꯥ? ꯑꯩꯅ ꯍꯥꯏꯕ ꯌꯥꯒꯦꯔꯥ ꯌꯥꯔꯣꯏꯔꯥ? ꯈꯨꯂꯥꯛꯄꯤ, ꯑꯩ ꯆꯠꯆꯔꯒꯦ, ꯑꯩ ꯆꯠꯆꯔꯒꯦ ꯈꯨꯂꯥꯛꯄꯤ꯫ ꯆꯠꯂꯨ꯫ ꯃꯔꯤꯛ ꯆꯨꯝꯅ ꯑꯩꯅ ꯇꯝꯃꯨ ꯍꯥꯏꯔꯤꯕ ꯄꯥꯎ ꯑꯗꯨ ꯇꯝꯂꯝꯒꯗꯕꯅꯤ꯫ ꯀꯔꯤꯒꯨꯝꯕ ꯄꯥꯎ ꯑꯗꯨ ꯇꯝꯂꯝꯗꯕ ꯇꯥꯔꯕꯗꯤ, ꯑꯩꯅ ꯀꯩꯗꯧꯕ ꯉꯝꯒꯦ ꯍꯥꯏꯕꯗꯣ ꯅꯈꯣꯏ ꯅꯃꯤꯠ ꯊꯤꯠꯅ ꯌꯦꯡꯉꯨ꯫ ꯑꯁꯤ ꯍꯥꯏꯔꯒ ꯁꯒꯣꯜ ꯄꯥꯎꯃꯤ ꯑꯗꯨ ꯊꯥꯈ꯭ꯔꯦ꯫ ꯁꯒꯣꯜ ꯄꯥꯎꯃꯤꯗꯨ ꯃꯛꯂꯥꯛꯀ ꯅꯤꯛꯄ ꯃꯈꯩ ꯑꯔꯣꯡꯂꯥꯒꯤ ꯃꯅꯥꯛ ꯇꯝꯅ ꯑꯃꯨꯛ ꯂꯥꯛ꯫ ꯑꯔꯣꯡꯂꯥꯗꯨꯅ ꯉꯁꯤꯗꯤ ꯃꯀꯦ ꯁꯦꯝꯅ ꯃꯍꯥꯛꯀꯤ ꯁꯪꯂꯦꯟ ꯑꯗꯨꯒꯤ ꯃꯅꯨꯡ ꯑꯗꯨꯗ ꯃꯣꯟꯗꯥ ꯅꯨꯡꯉꯥꯏꯅ ꯏꯁꯩꯒ ꯉꯪ ꯉꯪꯗꯅ ꯂꯩꯔꯝꯃꯤ꯫ ꯇꯥꯏꯕꯪ ꯃꯤꯑꯣꯏꯕ ꯃꯤꯑꯣꯡ ꯃꯤꯇꯧ ꯅꯣꯡꯃ ꯅꯣꯡꯃꯒꯤ ꯍꯟꯖꯤꯜꯂꯛꯄꯁꯤꯗ ꯋꯥꯈꯜꯕꯨꯗꯤ ꯂꯧꯁꯤꯡ ꯑꯗꯨ ꯊꯣꯛꯂꯕ ꯑꯣꯏꯔꯦ ꯑꯔꯣꯡꯂꯥꯗ꯫ ꯁꯨꯝꯅ ꯇꯧꯔꯤꯉꯩ ꯃꯄꯥꯜ ꯑꯗꯣꯝꯗ ꯁꯒꯣꯜ ꯈꯥꯝꯈꯤꯕꯒꯤ ꯃꯈꯣꯜ ꯇꯥꯏ꯫ ꯀꯅꯥ ꯑꯃꯨꯛ ꯂꯥꯛꯂꯕ ꯖꯥꯠꯅꯣ? ꯃꯤꯡꯁꯦꯜ ꯑꯗꯨ ꯄꯥꯏꯔꯒ ꯊꯣꯛꯂꯛꯏ꯫ ꯏꯕꯣꯛ, ꯏꯕꯣꯛ ꯑꯔꯣꯡꯂꯥ, ꯅꯅꯥꯏ ꯑꯩ ꯂꯥꯛꯆꯔꯤ ꯏꯕꯣꯛ꯫ ꯑꯐꯕ ꯄꯥꯎꯗꯤ ꯃꯥꯟꯗꯦ꯫ ꯀꯔꯤ ꯄꯥꯎ ꯄꯨꯗꯨꯅ ꯂꯥꯛꯂꯤꯕꯅꯣ? ꯍꯥꯏꯌꯨ, ꯍꯥꯏꯌꯨ, ꯍꯥꯏꯌꯨ꯫ ꯏꯕꯣꯛ, ꯅꯁꯨ ꯑꯩꯕꯨ ꯈꯨꯗꯣꯡꯊꯤꯕꯗꯗꯤ ꯇꯥꯍꯟꯕꯤꯒꯅꯨ꯫ ꯑꯩꯈꯣꯏꯗꯤ ꯈꯨꯂꯥꯛꯄꯤꯒꯤ ꯃꯤꯅꯥꯏꯅꯤ꯫ ꯃꯍꯥꯛꯅ ꯇꯝꯃꯨ, ꯃꯍꯥꯛꯅ ꯆꯠꯂꯨ ꯍꯥꯏꯕꯗꯨꯗ ꯆꯠꯆꯕꯅꯤ꯫ ꯑꯩꯈꯣꯏꯕꯨ ꯅꯨꯡꯁꯤꯕꯤꯌꯨꯀꯣ ꯑꯕꯣꯛ꯫ ꯑꯩ ꯈꯨꯗꯣꯡꯊꯤꯕ ꯇꯥꯍꯟꯕꯤꯒꯅꯨ꯫ ꯑꯩꯈꯣꯏ ꯏꯃꯨꯡ ꯃꯅꯨꯡꯒꯤ ꯃꯤꯑꯣꯏꯁꯤꯡꯕꯨ ꯅꯨꯡꯁꯤꯕꯤꯌꯨ꯫ ꯏꯃꯨꯡ ꯄꯨꯝꯅꯃꯛ ꯑꯩꯅ ꯄꯨꯖꯔꯤꯕꯅꯤ ꯑꯕꯣꯛ꯫ ꯍꯥꯏꯒꯗꯕ ꯋꯥꯗꯣ ꯍꯥꯏꯔꯣ꯫ ꯅꯪꯅ ꯉꯥꯡꯂꯤꯕꯗꯣ ꯃꯃꯩ ꯃꯀꯣꯛ ꯁꯝꯅꯗꯦ꯫ ꯄꯥꯎ ꯑꯗꯨ ꯊꯨꯅ ꯇꯝꯂꯣ꯫ ꯑꯩ ꯇꯥꯅꯤꯡꯕꯅ ꯈꯧꯔꯥꯡꯂꯦ꯫ ꯂꯥꯛꯂꯤꯕ ꯁꯒꯣꯜ ꯄꯥꯎꯃꯤ ꯑꯗꯨꯅ, ꯄꯨꯀꯥꯎ ꯈꯨꯂꯥꯛꯄꯤꯅ ꯉꯁꯤꯒꯤ ꯅꯨꯃꯤꯠꯇ ꯄꯨꯔꯦꯟꯈꯣꯜꯒꯤ ꯃꯤꯑꯣꯏ ꯑꯃ ꯃꯍꯥꯛꯀꯤ ꯃꯈꯨꯠꯇ ꯁꯤꯅꯗꯕ ꯇꯥꯔꯕꯗꯤ, ꯃꯍꯥꯛꯅ ꯏꯕꯣꯛ ꯑꯔꯣꯡꯂꯥꯕꯨ ꯀꯔꯤ ꯇꯧꯕ ꯉꯝꯒꯦ ꯍꯥꯏꯕꯗꯨ ꯅꯃꯤꯠ ꯊꯤꯅ ꯌꯦꯡꯉꯨ ꯍꯥꯏꯗꯨꯅ ꯃꯈꯜ ꯄꯣꯡꯅ ꯍꯥꯏꯔꯛꯏ꯫ ꯄꯥꯎ ꯑꯁꯤꯕꯨ ꯃꯔꯤꯛ ꯆꯨꯝꯅ ꯇꯝꯂꯝꯗ꯭ꯔꯕꯗꯤ ꯑꯩꯕꯨꯁꯨ ꯍꯥꯠꯀꯅꯤ ꯍꯥꯏꯕꯗꯒꯤ ꯑꯩ ꯀꯤꯗꯨꯅ ꯇꯝꯖꯕꯅꯤ꯫ ꯑꯕꯣꯛ, ꯑꯩꯕꯨ ꯑꯁꯣꯏ ꯑꯄꯥ ꯌꯥꯎꯍꯟꯕꯤꯒꯅꯨ, ꯑꯩ ꯌꯨꯝ ꯐꯥꯎꯕꯗꯗꯤ ꯍꯜꯍꯟꯕꯤꯌꯨ꯫ ꯍꯤꯡꯆꯥꯕꯤ ꯑꯔꯣꯡꯂꯥ ꯁꯥꯎꯅ ꯃꯍꯥꯛꯀꯤ ꯀꯥꯡꯄꯣꯛꯁꯪ ꯑꯗꯨꯒꯤ ꯃꯅꯨꯡꯗꯒꯤ ꯗꯝ ꯗꯝ ꯀꯨꯝꯊꯩ꯫ ꯃꯍꯥꯛꯅ ꯄꯥꯏꯔꯤꯕ ꯁꯛꯌꯦꯡ ꯃꯤꯡꯁꯦꯜ, ꯃꯁꯥꯃꯛꯀꯤ ꯌꯦꯡꯅꯕ ꯃꯤꯡꯁꯦꯜ ꯑꯗꯣ꯫ "ꯅꯨꯡꯁꯤꯗꯀꯣ ꯅꯤꯄꯥ ꯃꯆꯥ, ꯅꯪꯅ ꯄꯦꯔꯤꯕ, ꯅꯪꯅ ꯁꯨꯛꯇꯣꯛꯂꯤꯕ ꯅꯁꯛ ꯑꯗꯣ ꯌꯦꯡꯉꯨ, ꯐꯖꯕ꯭ꯔꯥ ꯌꯦꯡꯉꯨ꯫" ꯁꯛꯌꯦꯡ ꯃꯤꯡꯁꯦꯜ ꯑꯗꯣ ꯊꯣꯛ ꯂꯥꯎꯅ ꯅꯤꯄꯥꯗꯨꯒꯤ ꯃꯃꯥꯏꯗ ꯑꯣꯟꯁꯤꯜꯂꯤ꯫ ꯅꯤꯄꯥꯗꯨꯁꯨ ꯌꯦꯡꯊꯣꯛꯂꯨꯔꯦ꯫ ꯁꯛꯌꯦꯡ ꯃꯤꯡꯁꯦꯜ ꯑꯗꯨ ꯌꯦꯡꯂꯨꯕ ꯃꯇꯝꯗ ꯌꯥꯝꯅ ꯀꯤꯔꯕ, ꯍꯦꯛ ꯌꯦꯡꯕꯗ ꯊꯨꯛ ꯂꯥꯎꯕ ꯁꯛꯐꯝ ꯑꯃꯈꯛ ꯃꯤꯡꯁꯦꯜ ꯑꯗꯨꯗꯒꯤ ꯐꯜ ꯆꯣꯡꯊꯣꯛꯏ꯫ ꯑꯗꯨꯒ ꯅꯤꯄꯥꯁꯤꯒꯤ ꯃꯁꯥꯗ ꯆꯣꯡꯁꯤꯜꯂꯤ꯫ ꯅꯤꯄꯥ ꯑꯗꯨ ꯎꯔꯥꯎ ꯊꯔꯥꯎꯅ ꯈꯨꯗꯛꯇ ꯂꯩꯃꯥꯏꯗ ꯐꯤꯗ꯭ꯔꯤꯡ ꯐꯤꯗ꯭ꯔꯤꯡ ꯀꯥꯎꯔꯒ ꯃꯍꯥꯛ ꯇꯨꯃꯤꯟꯅ ꯂꯩꯈ꯭ꯔꯦ꯫ ꯍꯤꯡꯆꯥꯕꯤ ꯑꯔꯣꯡꯂꯥ ꯅꯤꯄꯥ ꯑꯗꯨꯒꯤ ꯂꯋꯥꯏ ꯂꯦꯟꯐꯨ ꯑꯗꯨ ꯆꯪꯁꯤꯜꯂꯒ ꯃꯍꯥꯛꯅ ꯀꯔꯤꯒꯨꯝꯕ ꯂꯥꯏꯁꯣꯜ ꯑꯃꯈꯛ ꯁꯣꯟꯈꯤ꯫ ꯃꯗꯨꯗꯒꯤ ꯅꯤꯄꯥ ꯑꯗꯨ ꯐꯨꯛ ꯍꯧꯒꯠꯂꯒ ꯀꯔꯤꯁꯨ ꯍꯥꯏꯔꯝꯗꯅ ꯇꯨꯃꯤꯟꯅ ꯁꯒꯣꯜ ꯑꯗꯨ ꯊꯧꯗꯨꯅ ꯆꯠꯈ꯭ꯔꯦ꯫ "ꯈꯪꯒꯅꯤꯗꯅ, ꯍꯤꯡꯆꯥꯕꯤ ꯑꯔꯣꯡꯂꯥ ꯑꯩꯅ ꯀꯗꯥꯏ ꯐꯥꯎꯕ ꯉꯝꯒꯦ ꯍꯥꯏꯕꯗꯨ ꯌꯦꯡꯉꯨ꯫ ꯑꯩꯕꯨ ꯂꯝꯂꯛꯇ ꯂꯩꯕ ꯁꯥ ꯀꯩꯒꯨꯝꯅ ꯅꯪꯅ ꯎꯔꯤꯕ? ꯑꯩꯁꯨ ꯃꯤꯅꯦ, ꯃꯤꯔꯛꯇ ꯇꯤꯟꯗꯨꯅ ꯅꯨꯡꯉꯥꯏꯅ ꯄꯨꯟꯁꯤ ꯃꯔꯦꯜ ꯂꯦꯟꯕꯗꯨ ꯄꯥꯝꯂꯤ꯫ ꯁꯤꯔꯝꯗꯥꯏꯒꯤ ꯃꯇꯥꯡ, ꯆꯍꯤ ꯌꯥꯝꯁꯤꯜꯂꯛꯇ꯭ꯔꯕ ꯃꯇꯝ ꯑꯁꯤꯗ ꯑꯩꯕꯨ ꯍꯥꯟꯅꯒꯨꯝꯅ ꯑꯗꯨꯃꯛ ꯂꯩꯕꯁꯤꯔꯣ ꯅꯍꯥꯛꯅ ꯄꯥꯝꯂꯤꯕ, ꯂꯝꯂꯛꯀꯤ ꯁꯥꯕꯨꯛ ꯉꯥꯕꯨꯛꯀꯨꯝꯅ? ꯉꯁꯤꯗꯤ ꯅꯪ ꯑꯩꯅ ꯑꯣꯏꯅ ꯄꯔꯥ ꯇꯝꯕꯤꯕ ꯇꯥꯕꯅꯤ꯫" ꯍꯥ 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 ꯅꯣꯛꯂꯒ ꯈꯥꯡꯄꯣꯛ ꯁꯪ ꯑꯗꯨꯒꯤ ꯃꯅꯨꯡ ꯑꯗꯨꯗ ꯃꯁꯥꯗꯨ ꯌꯥꯝꯅ ꯊꯨꯅ ꯄꯥꯏꯁꯤꯟꯈꯤꯔꯝꯃꯤ ꯍꯤꯡꯆꯥꯕꯤ ꯑꯔꯣꯡꯂꯥ꯫ ꯀꯔꯤꯒꯨꯝꯕ ꯐꯤꯉꯧꯒꯤ ꯁꯛꯇꯝ ꯂꯧꯕꯅꯤ ꯄꯥꯏꯁꯤꯟꯈ꯭ꯔꯤꯕꯗꯨ꯫ ꯑꯁꯣꯝꯗꯅ ꯁꯒꯣꯜ ꯄꯥꯎꯃꯤ ꯂꯥꯛꯄ ꯎꯕꯗ ꯄꯨꯀꯥꯎ ꯈꯨꯂꯥꯛꯄꯤ ꯑꯗꯣ ꯁꯅꯥ ꯇꯥꯡꯕꯜ ꯊꯛꯇꯒꯤ ꯀꯨꯝꯊꯔꯛꯂꯤ꯫ "ꯀꯔꯤ ꯄꯥꯎ ꯄꯨꯔꯛꯏ? ꯀꯔꯤ ꯍꯥꯏꯔꯛꯏ ꯁꯒꯣꯜ ꯄꯥꯎꯃꯤ?" ꯄꯔꯞ ꯄꯔꯞ ꯆꯪꯉꯛꯏ ꯁꯒꯣꯜ ꯄꯥꯎꯃꯤꯗꯣ꯫ ꯋꯥ ꯈꯨꯝꯗꯦ꯫ ꯃꯃꯤꯠ ꯑꯗꯨꯝ ꯉꯥꯡꯁꯪ ꯉꯥꯡ ꯈꯨꯂꯥꯛꯄꯤꯒꯤ ꯃꯅꯥꯛ ꯇꯝꯅ ꯆꯪꯉꯤ꯫ ꯑꯗꯨꯒ ꯃꯥꯒꯤ ꯅꯥꯀꯜꯗ ꯌꯦꯠꯂꯤꯕ ꯊꯥꯡ ꯁꯥꯡꯅ ꯆꯞꯂꯒ ꯈꯨꯂꯥꯛꯄꯤꯒꯤ ꯃꯉꯛ ꯑꯁꯤ ꯀꯛꯀꯦ ꯍꯥꯏꯗꯨꯅ ꯆꯐꯨ ꯀꯟꯅ ꯍꯥꯏꯖꯔꯛꯄ꯫ ꯈꯪꯍꯧꯗꯅ ꯈꯨꯂꯥꯛꯄꯤ ꯃꯐꯝ ꯑꯁꯤꯗꯒꯤ ꯍꯨꯠ ꯂꯩꯊꯣꯛ꯫ ꯑꯗꯨ ꯃꯈ꯭ꯋꯥꯡꯗ ꯌꯦꯠꯂꯤ ꯃꯥꯒꯤ ꯊꯥꯡ ꯍꯩꯖ꯭ꯔꯥꯡ ꯑꯁꯥꯡꯕꯗꯨꯅ ꯃꯍꯥꯛꯀꯤ ꯃꯅꯥꯏꯔꯣꯏꯕꯁꯤꯒꯤ ꯄꯨꯛꯆꯦꯞ ꯑꯗꯨꯗ ꯆꯕꯨꯛ ꯂꯥꯎꯅ ꯊꯤꯜꯂꯒ ꯌꯦꯠꯂꯣꯝꯗ ꯐꯠ ꯂꯥꯎꯅ ꯃꯕꯨꯛ ꯑꯗꯨ ꯁꯦꯒꯥꯏꯔꯒ ꯃꯅꯨꯡꯗꯒꯤ ꯃꯊꯤꯕꯣꯡ ꯃꯔꯤꯜ ꯃꯌꯥꯝ ꯑꯗꯨ ꯂꯩꯃꯥꯏꯗ ꯖꯣꯔꯣ ꯖꯣꯔꯣ ꯍꯩꯗꯣꯛꯅ ꯐ꯭ꯔꯤꯡ ꯐ꯭ꯔꯤꯡ ꯀꯥꯎꯅ ꯅꯤꯄꯥ ꯑꯗꯨ ꯈꯨꯗꯛ ꯑꯁꯤꯗ ꯁꯤꯔꯝꯃꯤ꯫ ꯑꯩꯕꯨ ꯍꯥꯠꯂꯨꯁꯅꯨ ꯍꯥꯏꯗꯅ ꯃꯍꯥꯛꯅ ꯆꯂꯨ ꯆꯜꯂꯒ ꯑꯩꯒꯤ ꯏꯅꯥꯏꯔꯣꯏꯁꯤꯗ ꯊꯥꯔꯛꯂꯤꯕ ꯃꯍꯩ ꯁꯨꯝꯍꯠꯂꯒ꯫ ꯑꯔꯦꯝꯕꯗ ꯃꯊ꯭ꯋꯥꯏ ꯃꯥꯡꯂꯤꯗꯣ꯫ ꯑꯗꯨ ꯑꯣꯏꯕ ꯇꯥꯔꯕꯗꯤ, ꯃꯍꯥꯛꯅ ꯑꯩꯕꯨ ꯁꯤꯡꯅꯕ ꯇꯥꯔꯕꯗꯤ, ꯑꯩꯅ ꯀꯩꯗꯧꯕ ꯉꯝꯒꯦ ꯍꯥꯏꯕꯗꯣ ꯍꯤꯡꯆꯥꯕꯤ ꯑꯔꯣꯡꯂꯥ, ꯅꯃꯤꯠ ꯊꯤꯅ ꯌꯦꯡ꯫ ꯉꯁꯤꯒꯤ ꯅꯨꯃꯤꯠꯇ ꯅꯪ ꯀꯗꯥꯏ ꯐꯥꯎꯕ ꯑꯩꯅ ꯂꯥꯛꯅꯕ ꯉꯝꯒꯦ ꯍꯥꯏꯕꯗꯣ ꯅꯃꯤꯠ ꯊꯤꯅ ꯌꯦꯡꯉꯨ꯫ ꯅꯈꯣꯏ ꯀꯅꯥ ꯀꯅꯥ ꯂꯩ? ꯍꯥꯏ ꯃꯈꯨꯠ ꯈꯨꯕꯥꯛ ꯑꯗꯨ ꯑꯍꯨꯝꯂꯛ ꯄꯨꯗ꯭ꯔꯣꯛ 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 ꯍꯥꯏꯅ ꯐꯨꯈꯤ꯫ ꯃꯅꯥꯏꯔꯣꯏꯕ ꯑꯍꯨꯝ ꯑꯗꯨꯅ ꯀꯔꯤꯒꯨꯝꯕ ꯑꯄꯥꯛꯄ ꯄꯨꯈꯝ ꯑꯃꯗ ꯃꯇꯨꯝ ꯇꯥꯕ ꯄꯣꯠꯁꯛ ꯑꯃꯈꯛ ꯐꯤꯉꯧꯅ ꯈꯨꯝꯂꯒ ꯄꯨꯊꯣꯔꯛꯂꯦ, ꯄ꯭ꯔꯞ ꯄ꯭ꯔꯞ ꯆꯦꯜꯂꯛꯂꯦ꯫ ꯄꯨꯀꯥꯎ ꯈꯨꯂꯥꯛꯄꯤ ꯃꯈꯧ ꯄꯣꯡꯅ ꯅꯣꯛꯂꯒ ꯃꯍꯥꯛꯅ ꯉꯝꯂꯒ ꯑꯔꯣꯡꯂꯥꯁꯤꯕꯨ ꯃꯍꯥꯛꯅ ꯎꯔꯨ ꯎꯔꯨ ꯂꯩꯕ ꯉꯝꯂꯒꯅꯤ ꯍꯥꯏꯕꯒꯤ ꯌꯥꯝꯅ ꯍꯔꯥꯎꯖꯔꯝꯃꯤ꯫ ꯃꯇꯝꯗꯤ ꯍꯧꯖꯤꯟꯈꯤ꯫ ꯅꯨꯡꯁꯥꯅ ꯈꯤꯡꯒꯥꯔꯛꯄ ꯃꯇꯝ, ꯄꯨꯡ 10 ꯍꯦꯟꯁꯤꯜꯂꯛꯂꯕ ꯃꯇꯝ꯫ ꯃꯇꯝ ꯑꯁꯤꯗ ꯑꯁꯣꯝꯅ ꯂꯥꯏꯉꯝ ꯃꯍꯥꯛ ꯆꯥꯛ ꯇꯣꯛꯂꯕ ꯃꯇꯨꯡꯗ ꯃꯍꯥꯛꯀꯤ ꯀꯥꯗꯨꯗ ꯃꯪꯗꯨꯅ ꯋꯥꯈꯜ ꯈꯜꯂꯒ ꯂꯩ꯫ ꯑꯩꯕꯨ ꯄꯥꯕꯗꯤ ꯉꯁꯤꯗꯨ ꯊꯕꯛꯁꯨ ꯆꯠꯊꯣꯛꯇ꯭ꯔꯤ꯫ ꯀꯣꯏꯅꯤꯡ ꯂꯥꯡꯅꯤꯡꯂꯤꯕꯁꯦ ꯁ꯭ꯋꯥꯏ ꯐꯥꯎꯕ ꯆꯠꯂꯒ ꯀꯔꯤ ꯀꯝꯗꯧꯔꯤꯕꯒꯦ ꯍꯥꯏꯕꯗꯨ ꯌꯦꯡꯂꯨꯕ ꯇꯥꯕꯅꯤ꯫ ꯉꯁꯤ ꯐꯥꯎ ꯃꯋꯥ ꯀꯣꯜ ꯃꯄꯥꯎ ꯀꯣꯜ ꯀꯅꯥꯗꯁꯨ ꯆꯦꯜꯂꯛꯇ꯭ꯔꯤ꯫ ꯉꯔꯥꯡ ꯆꯠꯈꯤꯕꯗꯒꯤ ꯊꯔꯃꯤꯡꯂꯥꯗꯨ꯫ ꯑꯩꯅ ꯃꯍꯥꯛꯀꯤ ꯃꯃꯥꯡꯗ ꯂꯦꯟꯅꯕ ꯉꯝꯗ꯭ꯔꯕꯗꯤ ꯑꯩ ꯂꯥꯏꯉꯝ ꯅꯠꯇ꯭ꯔꯦꯗꯅ꯫ ꯉꯁꯤꯗꯤ ꯈꯪꯒꯅꯤꯗꯅ ꯍꯥꯏꯔꯦ ꯂꯥꯏꯉꯝ ꯄ꯭ꯔꯞ ꯄ꯭ꯔꯞ ꯊꯣꯛꯂꯛꯏ꯫ ꯁꯨꯃꯥꯡꯗ ꯃꯍꯥꯛꯀꯤ ꯃꯃꯥꯗꯨꯅ ꯐꯧ ꯐꯧꯔꯒ ꯂꯩꯔꯝꯂꯤꯕꯗꯨ, "ꯏꯃꯥꯒꯤ ꯏꯕꯨꯡꯉꯣ, ꯀꯔꯥꯏ ꯆꯠꯀꯦ ꯍꯥꯏꯔꯤꯕꯅꯣ?" ꯂꯥꯏꯉꯝꯅ, "ꯏꯃꯥ, ꯑꯁ꯭ꯋꯥꯏ ꯐꯥꯎꯕꯗ ꯀꯣꯏꯊꯣꯛꯂꯨ꯫" ꯏꯃꯨꯡ ꯑꯗꯣꯝꯗꯒꯤ ꯃꯌꯣꯝꯕꯤꯗꯨ ꯆꯦꯟꯊꯣꯔꯛꯏ꯫ "ꯑꯦ, ꯇꯥ ꯂꯥꯏꯉꯝ, ꯑꯩꯁꯨ ꯌꯥꯎꯔꯛꯀꯦ꯫" ꯙꯠ! ꯆꯍꯦꯠ ꯈꯣꯏꯍꯦꯠꯅꯔꯗꯅ ꯑꯉꯥꯡꯅ ꯁꯦꯠꯆꯜꯂꯛꯇꯅ ꯂꯨꯈꯝꯗꯨꯗ, "ꯑꯁ, ꯃꯤ ꯑꯩꯁꯨ ꯌꯥꯎꯅꯤꯡꯉꯦ ꯍꯥꯏꯔꯒ ꯇꯜꯂꯦꯕꯣ ꯅꯪꯁꯤꯗꯤ꯫" ꯂꯨꯁꯤꯅ, "ꯍꯩ, ꯅꯆꯟꯅꯨꯄꯤꯗꯣ ꯈꯔ ꯄꯨꯔꯒ ꯆꯠꯂꯨꯅꯦ꯫" "ꯀꯗꯥꯏꯗꯒꯤꯅꯣ ꯏꯃꯥ? ꯏꯆꯤꯜ ꯏꯄ꯭ꯋꯥ ꯃꯥꯟꯅꯔꯒ ꯀꯣꯏꯕ ꯆꯠ ꯂꯩꯔꯕꯅꯤ꯫ ꯃꯤꯅ ꯀꯔꯤ ꯍꯥꯏꯅꯒꯗꯣꯔꯤꯕꯅꯣ? ꯑꯩ ꯆꯠꯂꯦꯀꯣ꯫" ꯂꯥꯏꯉꯝ ꯄ꯭ꯔꯞ ꯄ꯭ꯔꯞ ꯊꯣꯛꯈ꯭ꯔꯦ꯫ "ꯃꯁꯤꯗꯤꯀꯣ, ꯃꯁꯤꯗꯤ ꯍꯥꯏꯔꯤꯕꯁꯤꯅꯤ꯫ ꯅꯪ ꯍꯪꯗ ꯍꯜꯂꯛꯎ ꯈꯪꯒꯅꯤꯗꯅ" ꯍꯥꯏꯔꯒ ꯃꯌꯣꯝꯕꯤꯗꯨ ꯏꯃꯨꯡꯗ ꯁꯥꯎꯅ ꯆꯪꯈ꯭ꯔꯦ ꯂꯥꯏꯉꯝꯒꯤ ꯀꯥꯗ꯫ ꯂꯥꯏꯉꯝ ꯏꯁꯩꯒ ꯉꯪ ꯉꯪꯗꯅ ꯃꯈꯨꯠꯇ ꯋꯥꯁꯥ ꯑꯁꯥꯡꯕ ꯑꯃꯈꯛ ꯄꯥꯏꯔꯒ ꯃꯈꯣꯏꯒꯤ ꯂꯝꯕꯤ ꯃꯄꯥꯜ ꯈꯣꯡꯕꯥꯜꯗ ꯍꯧꯔꯤꯕ ꯄꯥꯡꯈꯣꯛꯂꯥꯁꯤꯡ ꯑꯗꯨ ꯀꯟ ꯀꯟꯅ ꯃꯍꯥꯛ ꯃꯣꯟꯗꯥ ꯅꯨꯡꯉꯥꯏꯅ ꯂꯥꯛꯏ꯫ ꯑꯁꯨꯝꯅ ꯃꯍꯥꯛ ꯂꯥꯛꯂꯤ꯫ ꯃꯍꯥꯛꯀꯤ ꯃꯇꯨꯡ ꯑꯗꯣꯝꯗꯒꯤ ꯀꯩꯔꯦꯜ ꯀꯩꯖꯥꯎꯗꯨꯅ ꯉꯔꯪ ꯈꯣꯡꯏ꯫ ꯀꯩꯔꯦꯜ ꯀꯩꯖꯥꯎ ꯑꯁꯤ ꯂꯥꯏꯉꯝꯒꯤ ꯃꯇꯨꯡ ꯏꯟꯅꯔꯛꯂꯤꯕ꯫ ꯇꯨꯃꯤꯟꯅ ꯂꯥꯏꯉꯝ ꯈꯪꯄ꯭ꯔꯦꯛ ꯈꯪ, "ꯍꯩ! ꯏꯇꯥꯎꯕꯤ, ꯅꯪꯗꯤ ꯑꯩꯒꯤ ꯏꯇꯨꯡ ꯏꯜꯂꯛꯂꯕ?" ꯀꯩꯔꯦꯜ ꯀꯩꯖꯥꯎꯗꯣ ꯃꯉꯛꯀ ꯅꯣꯡꯈꯠꯇꯨꯅ ꯍꯧ ꯍꯧ ꯍꯥꯏꯗꯨꯅ ꯈꯣꯡ꯫ ꯂꯥꯏꯉꯝ, "ꯑꯁ, ꯅꯪ ꯂꯥꯛꯂꯕꯗꯤ ꯆꯣꯞꯄ ꯅꯪꯕ ꯇꯥꯔꯦ, ꯃꯤ ꯑꯃꯗ ꯊꯣꯛꯂꯛꯅꯗꯕ ꯇꯥꯔꯦ, ꯆꯠꯂꯨ, ꯆꯠꯂꯨ" ꯍꯥꯏꯅ ꯃꯀꯣꯛ ꯑꯗꯨ ꯄꯥꯏꯔꯦ꯫ ꯀꯩꯔꯦꯜ ꯀꯩꯖꯥꯎꯗꯣ ꯃꯅꯤꯡꯗ ꯏꯜꯂꯤ꯫ ꯀꯩꯔꯦꯜ ꯀꯩꯖꯥꯎ ꯃꯁꯥꯗꯨ ꯖꯔ ꯖꯔ ꯁꯦꯠꯂꯤ ꯂꯥꯏꯉꯝꯅ ꯏꯟꯕꯗ꯫ "ꯅꯪꯕꯨ ꯆꯠꯂꯣ ꯍꯥꯏꯕꯅꯤ ꯏꯇꯥꯎꯕꯤ, ꯃꯃꯥꯏꯒꯗꯨ ꯄꯥꯏꯔꯒ ꯏꯟꯊꯣꯛꯄꯅꯤ꯫ ꯅꯪ ꯌꯨꯝꯗ ꯍꯜꯂꯣ ꯍꯥꯏꯕꯅꯤ꯫ ꯉꯁꯤꯗꯤ ꯅꯪ ꯌꯥꯎꯕ ꯌꯥꯔꯣꯏ ꯍꯥꯏꯕꯅꯤ꯫ ꯅꯪ ꯌꯥꯎꯔꯕꯗꯤ ꯂꯩꯁꯥꯕꯤ ꯑꯃꯗ ꯊꯣꯛꯇ꯭ꯔꯤ꯫ ꯅꯪ ꯌꯨꯝꯗꯅꯦ ꯉꯁꯤꯗꯤ ꯅꯅꯤꯡ ꯇꯝꯅ ꯑꯣꯟꯊꯣꯏꯅ ꯍꯦꯟꯖꯥꯡ ꯅꯥꯄꯤ ꯃꯔꯛ ꯑꯗꯨꯗ ꯁꯥꯟꯅꯔꯨꯔꯣ, ꯆꯠꯂꯣ, ꯆꯠꯂꯣ, ꯆꯠꯂꯣ꯫" ꯀꯩꯔꯦꯜ ꯀꯩꯖꯥꯎꯗꯨꯅ ꯌꯥꯗ꯭ꯔꯦ꯫ "ꯏꯇꯥꯎꯕꯤ, ꯅꯪꯅ ꯍꯥꯏꯕꯁꯨ ꯑꯩꯅ ꯌꯥꯒꯅꯤꯕ꯫ ꯑꯗꯣ ꯑꯩꯅ ꯍꯥꯏꯕꯁꯤ ꯅꯪꯁꯨ ꯌꯥꯎ꯫ ꯆꯠꯂꯣ, ꯃꯔꯝ ꯃꯣꯛꯄꯅꯤ, ꯆꯠꯂꯣ꯫ ꯑꯩ ꯂꯥꯛꯇ꯭ꯔꯤ ꯐꯥꯎꯕꯗꯤ ꯉꯥꯏꯔꯝꯃꯨꯀꯣ꯫ ꯑꯩꯁꯨ ꯉꯥꯏꯍꯥꯛ ꯀꯣꯏꯊꯣꯛ ꯂꯥꯡꯊꯣꯛꯇ꯭ꯔꯕꯗꯤ ꯏꯃꯨꯡꯗ ꯁꯨꯝ ꯂꯩꯕꯗꯣ ꯋꯥꯈꯜꯁꯦ ꯐꯛꯆꯤꯜꯂꯦ ꯍꯥꯏꯕꯅꯤ꯫ ꯆꯠꯂꯣꯁꯦ, ꯏꯇꯥꯎꯕꯤ ꯅꯨꯡꯁꯤꯕꯤ꯫ ꯁꯦ, ꯆꯠꯂꯣ, ꯆꯠꯂꯣ꯫" ꯀꯩꯔꯦꯜ ꯀꯩꯖꯥꯎꯗꯣ ꯃꯔꯣꯜ ꯈꯪꯕꯒꯤ ꯃꯑꯣꯡꯗ ꯉꯔꯪ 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 ꯉꯪꯉꯝꯂꯒ, ꯃꯃꯤꯠ ꯄꯩꯅ ꯌꯦꯡꯉꯝꯂꯒ ꯆꯠꯈ꯭ꯔꯦ꯫ "ꯍꯣꯏ, ꯍꯣꯏ, ꯑꯩꯅ ꯍꯥꯏꯕꯁꯨ ꯌꯥꯎ" ꯍꯥꯏꯕꯒꯤ ꯃꯇꯥꯒꯨꯝ ꯏꯪꯒꯤꯠ ꯄꯤꯔꯝꯂꯦ꯫ ꯂꯥꯏꯉꯝ ꯃꯥꯁꯨ ꯁꯖꯩ ꯑꯗꯨꯝ ꯄꯥꯏꯔꯒ ꯅꯥꯄꯤ ꯍꯧꯔꯤꯕ ꯈꯣꯡꯕꯥꯜ ꯅꯥꯀꯟꯗ ꯍꯧꯔꯤꯕꯁꯤꯡ ꯑꯗꯨ ꯀꯟ ꯀꯟꯅ, "ꯑꯦ, ꯉꯥꯏꯈꯣ꯫ ꯑꯥꯗ ꯂꯩꯁꯥꯕꯤ ꯑꯅꯤꯈꯛ ꯂꯥꯛꯂꯤꯕꯁꯤꯕꯨ ꯃꯈꯨꯠꯇ ꯀꯔꯤꯒꯨꯝꯕ ꯃꯌꯣꯝ ꯑꯃꯁꯨ ꯄꯥꯏꯔꯤꯅꯤ꯫ ꯑꯆꯥꯄꯣꯠꯀ ꯉꯥꯃꯨꯛ ꯑꯣꯏꯔꯝꯕꯁꯨ ꯌꯥꯏ꯫ ꯂꯛꯅꯒꯦꯕ꯫ ꯍꯩ, ꯃꯁꯛꯁꯨ ꯐꯅ ꯐꯖꯔꯤꯅꯤ꯫ ꯃꯃꯤꯡꯒꯗꯤ ꯀꯔꯤ ꯀꯔꯤ ꯀꯧꯕꯖꯥꯠꯅꯣ? ꯈꯪꯒꯅꯤ, ꯈꯪꯒꯅꯤ꯫" ꯂꯥꯏꯉꯝ ꯃꯁꯝꯒꯗꯣ ꯐꯠ ꯐꯠ ꯃꯨꯈꯠꯂꯗꯨꯅ ꯅꯥꯜꯂ ꯁꯦꯝꯗꯣꯛ ꯋꯥ ꯁꯖꯩ ꯂꯥꯛꯇꯅ ꯂꯪꯊꯣꯛꯂꯒ ꯃꯈꯣꯡ ꯈꯣꯡꯗꯣꯡꯀꯥꯗꯣ ꯅꯤꯄꯥ ꯊꯣꯛꯄꯒꯤ ꯃꯑꯣꯡꯗ ꯃꯔꯦꯡ ꯃꯥꯟꯀꯗꯣ ꯈꯔ ꯏꯟꯈꯠꯂꯒ ꯃꯁꯥ ꯈꯔ ꯐꯟꯗꯣꯛ ꯃꯈꯨꯠꯀꯗꯣ ꯊꯥꯡꯒꯠꯂꯒ ꯁꯣꯔꯒ ꯍꯥ ꯍꯥ ꯀꯥꯝꯃꯒ ꯁꯣꯔ ꯅꯝꯊꯤꯔꯤꯕ꯭ꯔꯥ ꯀꯥꯏꯕꯅ ꯌꯦꯡꯂꯒ ꯄꯔꯞ ꯄꯔꯞ ꯆꯪꯉꯛꯏ꯫ ꯅꯨꯄꯤ ꯃꯆꯥ ꯑꯅꯤ ꯑꯗꯣ ꯃꯌꯣꯝ ꯑꯗꯨ ꯄꯥꯏꯔꯒ ꯋꯥꯔꯤ ꯁꯥꯟꯅ ꯁꯥꯟꯅꯗꯅ ꯂꯥꯛꯏ꯫ "ꯀꯩꯅꯣꯝꯇ ꯍꯪꯒꯦꯕ ꯏꯆꯟ꯫" "ꯑꯦ, ꯇꯥ ꯂꯥꯏꯉꯝ ꯅꯠꯇ꯭ꯔꯣ ꯁꯤꯕꯣ? ꯑꯃꯥꯏꯕ ꯇꯣꯂꯦꯟꯒꯤ ꯃꯆꯥꯗꯣ?" "ꯃꯥꯅꯤ꯫ ꯑꯌꯥ, ꯃꯁꯛ ꯌꯥꯝꯅ ꯐꯖꯩꯌꯦ ꯁꯤꯗꯤ꯫ ꯑꯩꯗꯤ ꯅꯍꯥꯟ ꯃꯈꯩ ꯅꯛꯁꯤꯟꯅꯒ ꯎꯗꯕꯅꯤ꯫ ꯅꯪꯅ ꯃꯔꯣꯜ ꯑꯃ ꯃꯄꯥꯜ ꯊꯣꯛꯇꯕꯒꯤ ꯈꯪꯗꯦꯗꯤ ꯍꯥꯏꯅꯤꯡꯗꯦ꯫ ꯅꯈꯣꯏ ꯑꯅꯤꯅ ꯃꯨꯔꯨꯝ ꯃꯨꯔꯨꯝ ꯁꯣꯟꯅꯔꯤꯕꯗꯨꯕꯨ ꯑꯩꯒꯤ ꯋꯥꯍꯪ ꯑꯁꯤꯕꯨ ꯍꯪꯍꯟꯗ꯭ꯔꯕ꯭ꯔꯣ?" "ꯍꯪꯕꯤꯌꯨ ꯇꯥ ꯂꯩꯉꯝ, ꯀꯔꯤ ꯂꯩꯔꯦ?" "ꯅꯈꯣꯏ ꯑꯅꯤꯅ ꯄꯨꯔꯤꯕ ꯃꯌꯣꯝꯗꯨꯕꯨ ꯀꯔꯤꯅꯣ? ꯆꯥꯕ ꯌꯥꯕꯕꯨ ꯑꯣꯏꯕ꯭ꯔꯣ?" "ꯆꯥꯕ ꯌꯥꯏꯌꯦ ꯇꯥ ꯂꯩꯉꯝ꯫ ꯆꯥꯔꯨꯁꯤ ꯂꯥꯛꯑꯣ ꯑꯩꯈꯣꯏꯗ꯫ ꯅꯈꯣꯏꯒꯤ ꯌꯨꯝꯗꯤ ꯀꯥꯏꯗꯅꯣ?" "ꯇꯨ, ꯑꯁꯤꯗ ꯂꯩꯔꯤꯕ ꯌꯨꯝꯁꯦ ꯑꯩꯈꯣꯏꯒꯤ ꯌꯨꯝꯅꯤ꯫ ꯑꯗꯣ ꯏꯆꯜ ꯑꯅꯤꯒꯤ ꯃꯤꯡꯗꯤ ꯀꯔꯤ ꯀꯔꯤ ꯀꯧꯒꯦ?" "ꯃꯤꯡꯒ ꯍꯥꯏꯗꯣꯛꯈꯤꯔꯣꯏ꯫ ꯍꯣꯔꯦꯟꯅꯦ, ꯃꯁꯤ ꯆꯥꯕꯗ ꯑꯣꯏꯅ ꯍꯥꯏꯔꯒꯦ꯫ ꯂꯥꯛꯑꯣ, ꯆꯥꯔꯨꯁꯤ ꯂꯥꯛꯑꯣ꯫" ꯂꯥꯏꯉꯝꯁꯨ, ꯑꯩꯒꯤ ꯁꯕꯥꯟꯁꯤꯅ ꯑꯍꯟꯒ ꯃꯥꯟꯕꯁꯤꯗ ꯇꯥ ꯂꯩꯉꯝ ꯀꯥꯏꯗꯅ ꯀꯧ꯫ ꯍꯟꯕꯗꯤ ꯑꯩꯉꯣꯟꯗ ꯎꯗꯉꯩ ꯍꯜꯂꯝꯅꯤ꯫ ꯈꯪꯒꯅꯤꯗꯅ ꯉꯁꯤꯗꯤ ꯍꯥꯏꯔꯒ ꯂꯩ꯫ ꯅꯨꯄꯤ ꯃꯆꯥ ꯑꯅꯤꯗꯨꯒꯤ ꯃꯇꯨꯡꯗ ꯏꯜꯂꯤ꯫ ꯅꯨꯄꯤ ꯃꯆꯥ ꯑꯅꯤꯗꯣ ꯃꯨꯔꯨꯝ ꯃꯨꯔꯨꯝꯒ ꯁꯣꯟꯅꯗ ꯃꯆꯤꯟ ꯈꯨꯝ ꯈꯨꯝꯗꯅ ꯅꯣꯛ꯫ ꯂꯥꯏꯉꯝꯗ ꯀꯨꯞꯄꯦꯠ ꯀꯥꯄꯦꯠꯀ ꯌꯦꯡꯗꯅ꯫ ꯂꯥꯏꯉꯝꯁꯨ ꯃꯌꯨꯝ ꯈꯪꯂꯒꯗꯕꯅꯤ꯫ ꯅꯨꯄꯤ ꯃꯆꯥ ꯑꯅꯤ ꯑꯁꯤꯒꯤ ꯃꯅꯨꯡꯗ ꯑꯃ ꯃꯁꯛ ꯐꯖꯕ ꯃꯃꯥꯏ ꯄꯥꯛꯇꯛꯀ ꯇꯧꯕ ꯌꯥꯎꯔꯤꯕꯁꯤ ꯃꯁꯤ ꯀꯣꯏꯈꯥꯏꯔꯒꯗꯕꯅꯤ ꯍꯥꯏꯕꯒꯤ ꯃꯑꯣꯡ ꯏꯟꯅꯔꯛꯂꯤ꯫ ꯅꯨꯄꯤ ꯃꯆꯥ ꯑꯅꯤꯗꯨꯅ, "ꯇꯥ ꯂꯩꯉꯝ, ꯂꯥꯛꯑꯣ, ꯂꯥꯛꯑꯣ, ꯑꯩꯈꯣꯏꯒꯤ ꯃꯥꯡꯒꯣꯜꯁꯤꯗ꯫ ꯏꯃꯥꯁꯨ ꯂꯩꯇꯦ꯫ ꯏꯃꯥꯁꯨꯅꯦ, ꯉꯥ ꯂꯩꯔꯨꯅꯤ ꯍꯥꯏꯗꯅ ꯆꯠꯈꯤꯕꯅꯤ꯫ ꯑꯩꯈꯣꯏꯒꯤ ꯄꯥꯕꯁꯨꯅꯦ, ꯂꯥꯏꯕꯨꯡ ꯁꯥꯕꯗꯣ ꯌꯥꯎꯕ ꯆꯠꯈꯤꯕꯅꯤ꯫ ꯏꯕꯨꯡꯁꯨ ꯂꯥꯏꯕꯨꯡ ꯁꯥꯕ ꯌꯥꯎꯕ ꯆꯠꯈꯤ꯫ ꯑꯩꯈꯣꯏ ꯑꯍꯨꯝꯈꯛ ꯆꯥꯔꯁꯤ ꯂꯥꯛꯑꯣ ꯉꯥꯃꯣꯛꯁꯤ꯫" "ꯑꯁ, ꯅꯣꯏꯕꯨ ꯑꯩ ꯆꯥꯔꯗꯤ ꯅꯕꯨꯛ ꯊꯟꯈꯤꯒꯗ꯭ꯔꯣ?" "ꯊꯟꯅꯤ ꯀꯩꯗꯧꯒꯦ? ꯀꯩꯗꯧꯕꯒꯤ ꯊꯜꯂꯣꯏꯗꯣꯏꯅꯣ? ꯂꯥꯛꯑꯣ, ꯆꯥꯔꯁꯤ ꯂꯥꯛꯑꯣ꯫" ꯅꯨꯄꯤ ꯃꯆꯥ ꯑꯅꯤꯗꯣ ꯈꯤ ꯈꯤ ꯍꯥꯏꯗꯅ ꯅꯣꯛꯏ꯫ ꯀꯧꯅꯥ ꯐꯛꯀꯗꯣ ꯑꯅꯤ ꯊꯥꯔꯒ ꯃꯃꯥꯏ ꯃꯃꯥꯏ ꯑꯣꯟꯁꯤꯟꯅꯔꯒ, "ꯁꯤ, ꯆꯥꯔꯣꯁꯤ꯫" ꯂꯥꯗ ꯃꯌꯣꯝ ꯄꯨꯔꯛꯂꯤꯕ ꯄꯣꯠꯁꯛ ꯑꯗꯣ ꯂꯩꯃꯥꯏꯗ ꯊꯝ꯫ ꯐꯛ ꯍꯦꯛ ꯐꯥꯛꯇꯣꯛꯄꯒ ꯃꯌꯣꯝ ꯑꯗꯣ ꯑꯇꯩ ꯑꯣꯏꯔꯝꯗ꯭ꯔꯦ꯫ ꯍꯦꯟꯇꯥꯛ ꯑꯣꯏꯔꯒ ꯂꯩꯔꯝꯃꯤ꯫ ꯃꯅꯝ ꯋꯪ ꯂꯥꯎꯅ ꯄꯥꯏꯊꯣꯔꯛꯏ꯫ ꯂꯥꯏꯉꯝꯗꯤ ꯃꯈꯨꯠ ꯑꯗꯨꯅ ꯆꯥꯒꯦ ꯍꯥꯏꯅ ꯍꯦꯛ ꯍꯥꯡꯗꯣꯔꯛꯄꯒ ꯄꯥꯏꯒꯦ ꯍꯥꯏꯗꯅ ꯈꯨꯠꯁꯥꯒ ꯐꯤꯕꯝ ꯁꯦꯝꯃꯨꯔ ꯅꯨꯄꯤ ꯃꯆꯥ ꯑꯅꯤ ꯑꯗꯨꯅ ꯂꯥꯏꯉꯝꯒꯤ ꯃꯑꯣꯡꯗꯨ ꯎꯔꯒ ꯋꯥꯟꯊ ꯋꯥꯟꯊꯗ ꯅꯣꯛꯂꯤ꯫ ꯂꯥꯏꯉꯝꯁꯨ ꯅꯨꯄꯤ ꯃꯆꯥ ꯑꯅꯤꯗꯨ ꯀꯨꯐꯦꯠ ꯀꯥꯐꯦꯠ ꯌꯦꯡ, ꯃꯃꯥꯏꯒ ꯑꯗꯨꯝ ꯉꯥꯡꯁꯪ ꯉꯥꯡ ꯏꯀꯥꯏꯕꯅ ꯅꯥꯛ ꯌꯦꯠꯇꯒꯤ ꯌꯦꯡ꯫ ꯂꯝꯕꯤ ꯑꯗꯣꯝꯗ ꯀꯅꯥꯒ ꯆꯪꯉꯛꯀꯦ ꯍꯥꯏꯗꯅ꯫ "ꯑꯁ, ꯑꯩꯕꯨ ꯆꯥꯔꯗ꯭ꯔꯅꯤ? ꯆꯣꯞꯄꯦꯍꯦ ꯉꯁꯤꯗꯤ꯫ ꯑꯁ, ꯑꯩꯁꯨ ꯀꯔꯤꯅꯣ ꯄꯨꯔꯤꯕꯗꯣ ꯍꯥꯏꯗꯅ ꯍꯥꯟꯅ ꯍꯪꯍꯧꯗ꯭ꯔꯦꯅꯦ꯫" ꯃꯥꯁꯨ ꯏꯀꯥꯏꯕꯣꯏ ꯀꯩꯕꯣꯏ ꯍꯦꯟꯇꯥꯛ ꯑꯗꯣ ꯃꯈꯨꯠ ꯑꯗꯨꯅ ꯃꯆꯦꯠ ꯑꯃ ꯄꯥꯏꯈꯠꯂꯤ꯫ "ꯃꯁꯤꯗꯤ ꯅꯈꯣꯏꯗꯤ ꯀꯥꯏꯗꯩꯅꯣ?" "ꯑꯣ, ꯀꯗꯥꯏꯗꯩꯁꯨ ꯅꯠꯇꯦꯗ꯫ ꯑꯋꯥꯡꯒꯤ ꯏꯅꯦ ꯍꯣꯏꯗꯒꯤ ꯄꯨꯔꯛꯄꯅꯦ꯫ "ꯆꯥꯎꯋꯣ, ꯆꯥꯎꯋꯣ, ꯅꯕꯨꯛ ꯄꯦꯟꯉꯩ ꯍꯦꯛ ꯆꯥꯔꯣ꯫ ꯍꯥ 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 ꯍꯥ" ꯍꯥꯏꯗꯅ ꯅꯨꯄꯤ ꯑꯅꯤꯗꯨ ꯋꯥꯟꯊ ꯋꯥꯟꯊꯗꯅ ꯃꯆꯤꯟꯒ ꯈꯨꯝ ꯈꯨꯝꯗꯨꯅ ꯅꯣꯛꯏ꯫ ꯂꯥꯏꯉꯝꯁꯨ ꯍꯦꯟꯇꯥꯛ ꯃꯆꯦꯠ ꯑꯗꯨ ꯃꯆꯥꯏꯔꯒ, "ꯑꯩꯅ ꯍꯤꯡꯅ ꯆꯥꯕ ꯍꯩꯅꯈꯤꯗ꯭ꯔꯕꯅꯤꯅꯦ ꯍꯦꯟꯇꯥꯛꯁꯦ꯫ ꯉꯥꯔꯤ ꯑꯣꯏꯕ ꯑꯣꯏꯗꯤ ꯐꯩ꯫ ꯑꯁ" ꯍꯥꯏꯔ ꯂꯥꯏꯉꯝ ꯑꯗꯣ ꯃꯅꯥꯇꯣꯟꯒ ꯁꯣꯔ ꯊꯤꯡꯉꯒ ꯆꯥꯔꯤ꯫ "ꯏꯆꯥꯟ, ꯑꯁ, ꯍꯥꯎꯏꯍꯦ꯫ ꯑꯗꯣ ꯑꯩ ꯆꯠꯂꯒꯦ꯫ ꯑꯩ ꯆꯠꯂꯦꯀꯣ꯫ ꯉꯥꯏꯈꯨꯑꯣ, ꯑꯩꯈꯣꯏꯅꯤꯒꯤ ꯃꯤꯡ ꯍꯥꯏꯗ꯭ꯔꯤꯌꯦ꯫ ꯌꯥꯔꯦ, ꯀꯣꯟꯅ ꯍꯥꯏꯔꯣ꯫ ꯑꯩ ꯆꯠꯂꯦꯀꯣ꯫" ꯑꯁꯤ ꯍꯥꯏꯔꯒ ꯂꯥꯏꯉꯝ ꯑꯗꯨ ꯇꯞꯐꯤꯡ ꯇꯞꯐꯤꯡ ꯊꯣꯡꯒꯥꯜ ꯂꯥꯟꯗꯕꯗ ꯆꯦꯟꯊꯣꯛꯈ꯭ꯔꯦ꯫ ꯅꯨꯄꯤ ꯃꯆꯥ ꯑꯅꯤꯗꯣ ꯑꯃꯨꯛꯇ ꯑꯣꯏꯕ ꯊꯔꯣ ꯃꯔꯣ ꯑꯣꯟꯗꯨꯅ ꯃꯪꯒꯣꯜ ꯑꯗꯨꯗ ꯅꯣꯛꯍꯧꯔꯦ꯫ "ꯑꯁ, ꯆꯣꯞꯄꯤꯍꯦ꯫ ꯍꯦꯟꯇꯥꯛ ꯑꯣꯏꯔꯒ ꯂꯩꯔꯝꯃꯦ꯫ ꯍꯤꯡꯅ ꯆꯥꯔꯕꯅꯤꯅ ꯇꯧꯔꯤꯁꯦ꯫ ꯑꯩꯅ ꯍꯩꯅꯈꯤꯗ꯭ꯔꯕ ꯍꯦꯟꯇꯥꯛ ꯍꯤꯡꯅ ꯆꯥꯕ ꯍꯥꯏꯕꯁꯦ꯫ ꯑꯗꯨꯕꯨ ꯉꯁꯤꯗꯤ ꯆꯥꯔꯦꯗꯅ꯫ ꯑꯩ ꯊꯣꯛꯆꯔꯔꯣꯏ꯫ ꯑꯩ ꯉꯁꯤꯒꯤꯗꯤ ꯗꯥꯎꯒ ꯑꯃꯠꯇ ꯂꯩꯇ꯭ꯔꯦ꯫ ꯄꯠꯂꯦ꯫ ꯑꯩ ꯌꯨꯝꯗ ꯆꯪꯍꯧꯔꯒꯦ" ꯍꯥꯏꯗꯅ ꯂꯥꯏꯉꯝꯗꯣ ꯀꯥꯡꯂꯞ ꯆꯦꯟꯅ ꯃꯌꯨꯝ ꯇꯝꯅ ꯆꯦꯟꯈ꯭ꯔꯦ꯫ ꯅꯨꯄꯤ ꯃꯆꯥ ꯑꯅꯤꯗꯨꯅ ꯑꯃꯨꯛꯇ ꯑꯣꯏꯕ ꯂꯣꯏꯔꯦ꯫ ꯃꯈꯣꯏ ꯑꯅꯤꯒꯤ ꯃꯅꯤꯜꯅ ꯃꯈꯣꯏꯒꯤ ꯆꯥꯎꯈ꯭ꯔꯕ ꯌꯨꯝ ꯏꯪꯈꯣꯜꯗ ꯄꯨꯡꯏꯟ ꯏꯟꯕ ꯅꯣꯛꯄꯗ꯫ ꯃꯇꯝꯗꯤ ꯍꯧꯖꯤꯟꯈꯤ꯫ ꯅꯨꯡꯊꯤꯜꯒꯤ ꯃꯇꯝ ꯑꯣꯏꯁꯤꯜꯂꯛꯄ ꯃꯇꯝ ꯑꯁꯤꯗ ꯅꯥꯀꯜ ꯑꯁꯣꯝꯗꯅ ꯂꯥꯏꯕꯨꯡ ꯑꯗꯨꯗ ꯁꯥꯔꯤꯕ ꯈꯣꯠꯂꯤꯕ ꯃꯌꯥꯝ ꯑꯗꯨ ꯃꯄꯨꯡ ꯐꯥꯅ ꯂꯣꯏꯁꯤꯜꯂꯛꯂꯤ꯫ ꯄꯥꯎꯊꯥꯃꯩ ꯑꯁꯤꯅꯁꯨ ꯃꯍꯥꯛꯀꯤ ꯈꯨꯠꯁꯦꯝꯒꯤ ꯑꯣꯏꯕ ꯄꯣꯠꯁꯛ ꯑꯃꯅ ꯇꯥꯝꯇꯣꯞ ꯑꯁꯤꯒꯤ ꯃꯌꯥꯏꯃꯛꯇꯗ ꯂꯩꯕꯥꯛ ꯈꯔ ꯂꯩꯇꯣꯡ ꯑꯣꯏꯅ ꯊꯣꯟꯒꯠꯂꯒ ꯂꯩꯇꯣꯡ ꯑꯗꯨꯒꯤ ꯃꯊꯛꯇ ꯃꯍꯥꯛꯀꯤ ꯈꯨꯠꯁꯦꯝꯒꯤ ꯄꯣꯠꯁꯛ ꯑꯗꯨ ꯊꯝ꯫ ꯄꯣꯠꯁꯛ ꯑꯗꯨ ꯊꯝꯕꯗ ꯄꯨꯡ ꯉꯥꯟ ꯍꯦꯛ ꯉꯥꯟꯕ ꯂꯥꯏꯕꯨꯡ ꯑꯗꯨ꯫ "ꯇꯥꯗ ꯄꯥꯎꯊꯥꯃꯩ, ꯑꯁ, ꯇꯥꯗ ꯄꯥꯎꯊꯥꯃꯩ, ꯁꯤꯗꯤ ꯑꯣꯟꯊꯣꯛꯅ ꯐꯖꯈ꯭ꯔꯦꯗ꯫ ꯐꯖꯗ꯭ꯔꯅꯦ, ꯐꯖꯗ꯭ꯔꯅꯦ?" ꯑꯍꯜꯁꯤꯡ ꯑꯗꯨꯅꯁꯨ, "ꯑꯩ, ꯐꯖꯩꯅꯦꯍꯦ ꯏꯕꯨꯡꯉꯣ ꯁꯤꯗꯤ꯫ ꯅꯪꯗꯤ ꯀꯗꯥꯏꯗꯒꯤꯅꯣ? ꯅꯪꯒꯤ ꯅꯕꯨꯙꯤ ꯅꯔꯧꯁꯤꯡꯁꯤꯗꯤ ꯑꯉꯛꯄꯅꯤꯗꯣ꯫ ꯍꯥꯏ, ꯃꯁꯤꯕꯨ ꯊꯥꯎꯃꯩ ꯄꯨꯗꯣꯟꯗꯒꯤ ꯃꯁꯤꯅꯕꯨ ꯍꯦꯟꯅ ꯉꯥꯟꯊꯣꯏꯗꯅ ꯏꯕꯨꯡꯉꯣ꯫" ꯄꯥꯎꯊꯥꯃꯩ ꯑꯗꯣ ꯃꯌꯥꯝꯅ ꯊꯥꯒꯠꯄꯗꯨꯗ ꯌꯥꯝꯅ ꯍꯔꯥꯎꯖꯔꯝꯃꯤ꯫ ꯅꯤꯄꯥ ꯃꯆꯥ ꯑꯃ, "ꯑꯣꯖꯥ ꯍꯥꯏꯅ ꯍꯦꯛꯇꯃꯛ ꯀꯧꯔꯒꯦ꯫ ꯑꯩꯒꯤꯗꯤ ꯑꯣꯖꯥ ꯑꯣꯏꯕꯤꯔꯣ ꯉꯁꯤꯗꯒꯤ꯫ ꯑꯣꯖꯥ ꯄꯥꯎꯊꯥꯃꯩ, ꯃꯁꯤꯕꯨ ꯀꯔꯤ ꯄꯣꯠꯁꯛꯅ ꯁꯦꯝꯂꯤꯕꯅꯣ? ꯃꯁꯤꯕꯨ ꯀꯔꯤꯅꯣ ꯑꯣꯖꯥ ꯄꯥꯎꯊꯥꯃꯩ?" ꯄꯥꯎꯊꯥꯃꯩꯅ, "ꯏꯅꯥꯎ, ꯃꯁꯤ ꯅꯈꯣꯏ ꯃꯨꯟꯅ ꯌꯦꯡꯕꯗ ꯈꯪꯗꯕ꯭ꯔꯅꯦ?" "ꯑꯩꯈꯣꯏ ꯈꯪꯗꯦꯕꯣ꯫ ꯉꯥꯟꯊꯣꯔꯛꯂꯤꯕ ꯃꯉꯥꯜ ꯑꯁꯤꯗꯤ ꯑꯣꯟꯊꯣꯛꯅ ꯐꯖꯈ꯭ꯔꯦ ꯍꯥꯏꯕꯅꯤ꯫" ꯄꯥꯎꯊꯥꯃꯩꯅ, "ꯑꯁ, ꯑꯩꯗꯤ ꯅꯈꯣꯏꯅ ꯈꯪꯂꯝꯒꯅꯤ ꯍꯥꯏꯗꯨꯅ ꯋꯥꯈꯜꯂꯨꯔꯕꯅꯤ꯫ ꯅꯈꯣꯏꯅ ꯈꯪꯗꯕ ꯑꯣꯏꯕꯁꯤꯗꯤ ꯑꯩ ꯍꯔꯥꯎꯏ ꯍꯩ꯫ ꯃꯥꯃ ꯈꯨꯔꯥ ꯏꯄꯨ, ꯃꯁꯤꯕꯨ ꯅꯃꯥꯛꯅ ꯁꯦꯝꯖꯔꯤꯕ, ꯅꯁꯨꯅ ꯁꯦꯝꯖꯔꯤꯕꯁꯨ ꯌꯦꯡꯕ ꯌꯥꯕ꯭ꯔꯅꯦ? ꯌꯥꯏꯅꯦ ꯏꯕꯨꯡꯉꯣ ꯄꯥꯎꯊꯥꯃꯩ꯫ ꯃꯁꯤꯕꯨ ꯀꯔꯤꯅꯣꯅꯦ? ꯀꯔꯤ ꯄꯣꯠꯁꯛꯅꯣꯅꯦ? ꯌꯥꯏꯔꯥ ꯍꯥꯏꯕꯅꯤꯗ ꯑꯩꯅ ꯍꯥꯏꯕꯗꯤ꯫ ꯌꯥꯏ ꯑꯣꯏꯔꯕꯗꯤ ꯉꯥꯟꯊꯣꯏꯗꯅ, ꯍꯤꯔꯥꯃꯅꯤ ꯃꯨꯛꯇꯥ ꯑꯣꯏꯔꯕꯁꯨ ꯉꯥꯟꯊꯣꯏꯗꯅ ꯃꯝꯕꯗ꯫ ꯅꯠꯇꯦ ꯃꯥꯃ, ꯃꯁꯤ ꯑꯩꯅ ꯐꯖꯅ ꯂꯤꯛꯂꯥꯏꯅ ꯆꯜꯂꯦ ꯍꯥꯏꯔꯒ ꯃꯅꯨꯡ ꯑꯁꯤꯗ ꯄꯨꯀꯪꯕꯤ ꯇꯟꯗꯟ ꯈꯪꯕ꯭ꯔꯥ ꯃꯥꯃ? ꯑꯣ, ꯄꯨꯀꯪꯕꯤ ꯇꯟꯗꯟ ꯑꯗꯨ ꯀꯩꯗꯧꯔꯕ? ꯑꯩꯈꯣꯏ ꯎꯃꯪ ꯑꯁꯤꯒꯤ ꯃꯃꯥꯡ ꯁꯅꯥꯄꯨꯡ ꯃꯌꯣꯜ ꯍꯥꯏꯗꯅ ꯎꯃꯪ ꯑꯁꯦ ꯎꯖꯥꯎ ꯀꯌꯥ ꯍꯧꯔꯤꯕꯁꯤ, ꯃꯁꯤꯗ ꯅꯨꯃꯤꯗꯥꯡꯒꯤ ꯃꯇꯝꯗ ꯃꯁꯤꯒꯤ ꯇꯟꯗꯟ ꯃꯅꯤꯡ ꯆꯣꯟꯕꯤ ꯃꯕꯨꯛ ꯆꯥꯎꯕꯤꯁꯤ ꯌꯥꯝꯅ ꯊꯣꯛꯄꯅꯤꯅꯦ꯫ ꯃꯗꯨꯒꯤ ꯇꯟꯗꯟ ꯅꯤꯡꯖꯥꯎꯕꯤ ꯄꯨꯛꯆꯥꯎꯕꯤ ꯑꯗꯨꯅꯤꯅꯦ, ꯈꯨꯔꯥ ꯃꯥꯃ ꯏꯄꯨ꯫ ꯃꯗꯨꯕꯨ ꯑꯩꯅ ꯂꯤꯛꯂꯥꯏꯅ ꯆꯜꯂꯕ ꯄꯥꯇ꯭ꯔ ꯑꯁꯤꯒꯤ ꯃꯅꯨꯡꯗ ꯍꯥꯟꯁꯟꯕꯅꯤ, ꯐꯥꯔ ꯐꯥꯔꯒ꯫ ꯑꯗꯨꯒꯅꯦ, ꯑꯩꯅ ꯃꯐꯝ ꯑꯁꯤꯗ ꯊꯝꯂꯤꯕꯅꯤ꯫ ꯃꯌꯥꯝ ꯑꯗꯨ ꯏꯉꯛ ꯉꯛꯅꯩ꯫ ꯀꯔꯤꯅꯣꯅꯦ? ꯄꯥꯎꯊꯥꯃꯩꯒꯤ ꯀꯣꯛ ꯑꯁꯤ ꯑꯣꯟꯊꯣꯛꯅ ꯂꯤꯡꯈ꯭ꯔꯦꯗ꯫ ꯃꯀꯣꯛ ꯀꯌꯥꯗ ꯐꯔꯤꯕꯅꯣ? ꯑꯁꯤꯒꯨꯝꯕ ꯋꯥꯈꯜꯁꯦ ꯑꯩꯈꯣꯏꯗꯤ ꯑꯃꯨꯛꯇꯕꯨ ꯈꯜꯂꯨꯗꯦ꯫ ꯑꯉꯛꯄꯅꯤ, ꯑꯉꯛꯄꯅꯤ ꯍꯥꯏꯅꯤ꯫ ꯃꯥꯅꯤ, ꯄꯥꯎꯊꯥꯃꯩ꯫ ꯃꯍꯥꯛ ꯉꯔꯥꯡ ꯅꯨꯃꯤꯗꯥꯡ ꯑꯗꯨꯁꯨ ꯆꯥꯛ ꯆꯥꯕꯣꯏ ꯆꯥꯗꯕꯣꯏ ꯇꯧꯔꯦ, ꯍꯤꯗꯥꯛ ꯉꯥꯎꯏ꯫ ꯃꯤꯀꯞ ꯑꯃꯅꯤ ꯇꯨꯝꯂꯨꯔꯕ ꯀꯥꯟꯗ ꯅꯨꯃꯤꯗꯥꯡꯒꯤ ꯃꯍꯥꯛ ꯃꯃꯤꯠ ꯁꯤꯡꯂꯛꯈꯤ꯫ ꯃꯃꯤꯠ ꯁꯤꯡꯂꯕ ꯀꯥꯜ ꯑꯗꯨꯗ ꯃꯍꯥꯛ ꯋꯥꯈꯜ ꯃꯨꯟꯅ ꯈꯜꯂꯕ ꯃꯇꯨꯡꯗ ꯃꯁꯤꯒꯤ ꯇꯟꯗꯟ ꯄꯨꯛꯆꯥꯎꯕꯤ ꯅꯤꯡꯖꯥꯎꯕꯤꯁꯤ ꯃꯁꯤ ꯐꯥꯔꯒ ꯂꯤꯛꯂꯥꯏꯒꯤ ꯄꯥꯇ꯭ꯔ ꯀꯌꯥ ꯂꯩꯔꯤꯕꯗꯨꯗ ꯍꯥꯞꯆꯤꯜꯂꯦ ꯍꯥꯏꯔꯒ ꯃꯈꯨꯝ ꯆꯦꯠꯅ ꯈꯨꯝꯖꯤꯟꯗꯨꯅ ꯂꯩꯁꯤꯟꯕ ꯇꯥꯔꯕꯗꯤ ꯃꯁꯤꯒꯤ ꯃꯉꯥꯜ ꯉꯥꯟꯊꯣꯏꯔꯛꯄꯗ ꯄꯨꯡꯉꯥꯟ ꯉꯥꯟꯒꯅꯤ꯫ ꯂꯣꯏꯕ ꯅꯥꯏꯗ꯭ꯔꯕ ꯃꯉꯥꯜ ꯄꯨꯊꯣꯔꯛꯂꯤꯕ ꯆꯨꯝꯅꯒꯤ ꯇꯟꯗꯟꯗꯒꯤ ꯍꯦꯟꯕ ꯇꯟꯗꯟ ꯅꯤꯡꯖꯥꯎꯕꯤ ꯄꯨꯛꯆꯥꯎꯕꯤ ꯑꯁꯤꯒꯤ ꯃꯉꯥꯜꯅ ꯃꯈꯣꯏꯒꯤ ꯂꯥꯏꯅꯤꯡꯊꯧꯒꯤ ꯂꯥꯏꯕꯨꯡ ꯑꯗꯨꯒꯤ ꯃꯌꯥꯏꯗ ꯊꯝꯕ ꯃꯇꯝꯗ ꯄꯨꯡꯉꯥꯟ ꯉꯥꯟꯊꯣꯏꯔꯒꯅꯤ ꯈꯟꯕꯗꯒꯤ ꯃꯍꯥꯛꯅ ꯑꯍꯤꯡ ꯑꯗꯨ ꯍꯧꯒꯠꯂꯦ ꯍꯥꯏꯔꯒ ꯁꯅꯥꯄꯨꯡ ꯃꯌꯣꯜ ꯍꯥꯏꯔꯤꯕ ꯎꯖꯥꯎ ꯀꯌꯥ ꯍꯧꯔꯤꯕ ꯎꯃꯪ ꯑꯗꯨꯗ ꯆꯠꯂꯒ ꯐꯥꯔꯨꯕ ꯐꯤꯖꯥꯎ ꯑꯃ ꯄꯥꯏꯔꯒ ꯃꯍꯥꯛ ꯐꯤꯖꯥꯎ ꯑꯗꯨꯅ ꯈꯣꯟ ꯈꯣꯟꯗꯨꯅ ꯇꯟꯗꯟ ꯄꯨꯛꯆꯥꯎꯕꯤ ꯅꯤꯡꯖꯥꯎꯕꯤꯁꯤꯡ ꯑꯁꯤ ꯑꯍꯤꯡꯒꯤ ꯃꯇꯝ ꯑꯗꯨꯗ ꯐꯥꯔꯨ꯫ ꯑꯌꯨꯛ ꯅꯨꯡꯊꯤꯜꯒꯤ ꯃꯇꯝꯗꯗꯤ ꯊꯣꯛꯄ ꯅꯠꯇꯦ꯫ ꯑꯍꯤꯡ ꯃꯇꯝꯗꯗ ꯈꯛꯇ ꯇꯤꯟ ꯀꯥꯡꯒꯤ ꯃꯔꯛꯇ ꯄꯥꯏꯗꯨꯅ ꯊꯣꯛꯄ ꯇꯟꯗꯜꯁꯤꯡ ꯑꯁꯤ ꯐꯥꯔꯒ ꯃꯍꯥꯛꯅ ꯁꯦꯝꯈꯤꯕꯅꯤ꯫ ꯋꯥꯈꯜ ꯂꯧꯁꯤꯡ ꯂꯩꯕꯗ ꯃꯕꯨꯗꯤ ꯃꯔꯧꯁꯤꯡ ꯊꯣꯛꯄꯗ ꯄꯥꯎꯊꯥꯃꯩ ꯍꯥꯏꯅ ꯍꯥꯏꯅꯔꯤꯕꯅꯤ꯫ ꯑꯁꯣꯝꯗꯅ ꯑꯃꯥꯏꯕ ꯇꯣꯂꯦꯟ ꯑꯗꯨꯁꯨ ꯋꯥꯈꯜ ꯈꯟꯕ ꯌꯥꯕ ꯈꯜꯂꯕ ꯃꯇꯨꯡꯗ ꯃꯍꯥꯛꯀꯤ ꯍꯧꯈꯤꯕ ꯄꯨꯟꯁꯤ ꯋꯥꯔꯤ ꯀꯌꯥ ꯅꯤꯡꯁꯤꯡꯂꯝꯃꯤ꯫ ꯀꯅꯥꯅ ꯀꯔꯤ ꯃꯤꯇꯝ ꯁꯥꯕ ꯍꯩꯕꯒꯤ, ꯀꯔꯝꯕ ꯃꯤꯑꯣꯏꯅ ꯃꯤꯇꯝ ꯑꯁꯤꯕꯨ ꯁꯥꯔꯕꯗꯤ ꯃꯇꯤꯛ ꯆꯞ ꯆꯥꯒꯗꯕꯅꯣ ꯍꯥꯏꯗꯨꯅ ꯈꯜꯂꯝꯃꯤ꯫ ꯃꯆꯤꯜꯗꯁꯨ ꯑꯁꯨꯝꯅ ꯁꯣꯜꯂꯤ ꯐꯃꯨꯡ ꯑꯗꯨꯗ ꯍꯤꯞꯅ ꯍꯤꯞꯅ ꯂꯣ꯫ ꯃꯃꯥꯡꯒꯤ ꯃꯇꯝ ꯁꯅꯥꯈꯨꯜꯗ ꯂꯩꯔꯤꯉꯩ ꯃꯇꯝꯗꯗꯤ ꯑꯩꯒꯤ ꯃꯔꯨꯞꯂꯣꯏ ꯈꯨꯠꯍꯩꯕ ꯈꯨꯠꯌꯦꯛꯄ ꯀꯌꯥꯁꯨ ꯂꯩꯔꯝꯃꯤ꯫ ꯑꯗꯨꯕꯨ ꯃꯈꯣꯏ ꯍꯧꯖꯤꯛꯇꯤ ꯀꯝꯗꯧꯈ꯭ꯔꯕꯅꯣ ꯈꯪꯗꯦ꯫ ꯑꯩꯒꯤ ꯏꯆꯥꯅꯤꯄꯥ ꯂꯥꯏꯉꯝꯅ ꯍꯥꯏꯈꯤꯕ ꯆꯥꯎꯔꯕ ꯅꯨꯡꯖꯥꯎ ꯆꯤꯡꯗꯨꯝ ꯑꯗꯨꯒꯤ ꯃꯈꯣꯡ ꯑꯗꯨ ꯁꯨꯔꯨꯡ ꯑꯣꯏꯅ ꯍꯛꯂꯒ ꯃꯅꯨꯡ ꯑꯗꯨꯗ ꯂꯩ ꯍꯥꯏꯔꯤꯕ ꯃꯤꯑꯣꯏꯁꯤꯡ ꯑꯗꯨꯗꯤ ꯌꯥꯎꯔꯝꯒꯗ꯭ꯔꯅꯤ? ꯌꯥꯎꯔꯝꯕ ꯍꯧꯅꯗꯦ꯫ ꯑꯗꯨꯗꯁꯨ ꯅꯠꯇꯅ ꯑꯩꯅ ꯍꯧꯖꯤꯛ ꯍꯧꯖꯤꯛ ꯃꯈꯣꯏꯒꯤ ꯈꯣꯡꯒꯨꯜ ꯂꯤꯔꯨꯕ ꯃꯇꯝ ꯅꯠꯇ꯭ꯔꯤ꯫ ꯃꯇꯝ ꯈꯔꯗꯤ ꯃꯈꯣꯏꯁꯨ ꯈꯥꯡꯖꯈꯤꯁꯅꯨ꯫ ꯃꯇꯝ ꯆꯞ ꯆꯥꯔꯕ ꯀꯥꯟꯗ ꯑꯩꯅ ꯈꯨꯂꯤꯡ ꯄꯥꯂꯤꯡꯗꯨꯅ ꯑꯩꯈꯣꯏꯒꯤ ꯁꯅꯥꯈꯨꯜ ꯑꯃꯨꯛ ꯍꯥꯟꯅꯒꯨꯝꯅ ꯍꯤꯡꯍꯜꯂꯛꯀꯅꯤ꯫ ꯃꯇꯝ ꯑꯗꯨ ꯐꯥꯎꯕꯗꯤ ꯅꯈꯣꯏ ꯋꯥꯔꯕꯁꯨ ꯋꯥꯅ ꯈꯥꯡꯉꯨꯀꯣ꯫ ꯋꯥꯈꯜꯁꯤ ꯂꯥꯡꯐꯩ ꯆꯠꯈꯤꯒꯗꯧꯔꯤ꯫ ꯀꯅꯥꯁꯨ ꯈꯪꯕ ꯂꯩꯇ꯭ꯔꯕ ꯃꯤꯇꯝ ꯍꯛꯄꯗ꯫ ꯂꯥꯏꯅꯤꯡꯊꯧ ꯃꯍꯥꯛꯀꯤ ꯃꯤꯇꯝ ꯑꯁꯤꯕꯨ ꯃꯤꯔꯥꯏꯕꯗꯤ ꯐꯠꯇꯦ, ꯑꯩꯅ ꯂꯪꯖꯕ ꯑꯣꯏꯅ ꯊꯣꯛꯀꯅꯤ꯫ ꯈꯪꯗ꯭ꯔꯦꯅꯦ ꯇꯧꯔꯤꯕꯁꯤ꯫ ꯍꯟꯗꯛ ꯃꯇꯥꯡ ꯆꯥꯅ ꯂꯥꯏꯅꯤꯡꯊꯧ ꯃꯍꯥꯛꯅ ꯑꯃꯨꯛ ꯑꯩꯒꯤ ꯃꯪꯂꯥꯟ ꯆꯥꯗ ꯂꯥꯛꯄꯤꯔꯦ ꯍꯥꯏꯔꯒ ꯃꯪꯇꯥꯛ ꯑꯃꯨꯛ ꯄꯤꯅꯕꯤꯔꯝꯂꯕꯗꯤ ꯀꯌꯥꯗ ꯐꯒꯗꯕ꯫ ꯑꯁꯨꯝꯅ ꯑꯃꯥꯏꯕꯇ ꯋꯥꯈꯜ ꯑꯗꯨ ꯃꯪꯗꯨꯅ ꯂꯩ꯫ ꯑꯁꯣꯝꯗꯅ ꯃꯅꯤ ꯑꯗꯨꯁꯨ ꯂꯦꯞꯄ ꯂꯩꯇꯅ ꯃꯍꯥꯛ ꯑꯗꯨ ꯂꯥꯛꯂꯤ꯫ ꯄꯣꯊꯥꯕ ꯅꯥꯏꯕ ꯅꯠꯇꯦ ꯁꯒꯣꯜ ꯊꯛ ꯑꯗꯨꯗ ꯑꯌꯨꯛ ꯉꯟꯇꯥ ꯑꯉꯟꯕꯗꯒꯤ ꯊꯧꯔꯛꯂꯤꯕꯗꯨ꯫ ꯑꯗꯨꯕꯨ ꯁꯒꯣꯜ ꯁꯌꯥꯡ ꯊꯛꯇ ꯇꯣꯡ ꯑꯁꯝꯕꯤ ꯂꯝꯕꯤꯗ ꯂꯥꯛꯂꯕꯁꯨ ꯐꯅꯌꯥꯝꯗꯤ ꯂꯥꯞꯅꯔꯤꯕꯅꯤ ꯇꯝꯌꯥꯊꯦꯜ ꯈꯨꯜꯒ ꯄꯨꯔꯦꯜ ꯈꯨꯜꯒ ꯍꯥꯏꯕꯁꯤ꯫ ꯅꯣꯡꯃꯒꯤ ꯂꯝꯕꯤ ꯍꯦꯟꯅ ꯆꯪꯂꯤꯕꯅꯤ꯫ ꯅꯨꯡꯊꯤꯜ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯤ꯫ ꯅꯨꯡꯊꯤꯜ ꯅꯨꯃꯤꯗꯥꯡ ꯋꯥꯏꯔꯝꯒꯤ ꯃꯇꯝ ꯌꯧꯁꯤꯜꯂꯛꯄꯁꯤꯗ ꯑꯁꯣꯝꯗꯅ ꯑꯔꯣꯡꯂꯥꯗꯣ ꯉꯁꯥꯏꯗꯒꯤ ꯃꯀꯦ ꯁꯦꯝꯂꯤꯕ ꯍꯧꯖꯤꯛꯇꯗ ꯂꯣꯏ꯫ ꯃꯈꯨꯠꯀꯥꯗꯣ ꯊꯛ ꯊꯛꯅ ꯀꯨꯏꯅ ꯐꯠꯇꯕ ꯂꯥꯏ ꯀꯌꯥꯒ ꯂꯣꯏꯅꯔꯨꯕꯒꯤ ꯃꯍꯥꯛꯀꯤ ꯁꯛꯍꯦꯜ ꯃꯤꯡꯁꯦꯜ ꯑꯗꯨꯒꯤ ꯃꯃꯥꯡꯗ ꯐꯖꯅ ꯃꯐꯤ ꯃꯔꯣꯜꯀꯥꯗꯣ ꯁꯦꯝꯗꯨꯅ ꯂꯩ꯫ ꯑꯩꯅ ꯉꯁꯥꯏꯗꯒꯤ ꯑꯌꯨꯛ ꯌꯦꯟꯗ ꯑꯉꯟꯕꯗꯒꯤ ꯃꯀꯦ ꯁꯦꯝꯂꯤꯕꯁꯤꯕꯨ ꯐꯖꯔꯦꯗ ꯍꯩ꯫ ꯌꯥꯔꯦꯗ꯫ ꯏꯃꯥꯅ ꯄꯣꯛꯈꯩ ꯑꯁꯨꯝꯅ ꯃꯀꯦ ꯁꯦꯝꯖꯔꯛꯇ꯭ꯔꯤꯕꯅꯤꯅ, ꯉꯁꯤꯅ ꯑꯍꯥꯟꯕ ꯑꯣꯏꯕꯅꯤꯅ ꯃꯇꯝꯁꯨ ꯑꯣꯟꯊꯣꯛꯅ ꯆꯪꯈ꯭ꯔꯦꯗ ꯑꯩꯗꯤ꯫ ꯃꯍꯥꯛꯅꯗꯤ ꯐꯖꯔꯦ ꯍꯥꯏꯗꯅ ꯀꯦꯖꯔꯤꯕ꯫ ꯑꯍꯥꯟꯕ ꯀꯦꯕ ꯍꯧꯔꯝꯕ ꯃꯇꯝ ꯑꯗꯨꯗꯗꯤ ꯌꯦꯡꯕ ꯈꯔ ꯌꯥꯅ ꯅꯤꯡꯊꯤꯖꯔꯝꯃꯤ꯫ ꯑꯍꯜꯒꯤ ꯃꯇꯝ ꯑꯣꯏꯖꯔꯕꯁꯨ ꯑꯗꯨꯝ ꯀꯨꯏꯅ ꯀꯦꯁꯤꯜꯂꯛꯄꯗꯒꯤ ꯌꯦꯡꯕꯗ ꯑꯀꯤꯕ ꯐꯪꯂꯕ ꯍꯥꯏꯕꯗꯨ ꯑꯣꯏꯔꯦ꯫ ꯃꯃꯤꯠ ꯄꯤꯁꯨꯝ ꯀꯥꯗꯣ ꯆꯥꯎꯊꯣꯛ ꯆꯥꯎ, ꯃꯆꯤꯟꯕꯥꯟ ꯀꯥꯗꯣ ꯑꯉꯥꯡꯕꯨ ꯎꯍꯩꯅ ꯉꯥꯡꯁꯪ ꯉꯥꯡꯅ ꯁꯪꯂꯤꯕꯗꯣ ꯃꯄꯥ ꯍꯦꯟꯗꯣꯛꯅ ꯍꯤꯡꯆꯥꯕꯤ ꯈꯌꯥ ꯁꯥꯡꯕꯒꯨꯝꯅ ꯁꯪ ꯐꯖꯔꯦ ꯍꯥꯏꯗꯨꯅ ꯂꯩꯖꯔꯤꯕꯅꯤ꯫ ꯃꯐꯤ ꯁꯦꯒꯥꯏ ꯊꯨꯒꯥꯏ ꯃꯌꯥꯝ ꯑꯗꯨ ꯐꯣꯠꯆꯤꯜꯂꯦ ꯍꯥꯏꯔꯒ ꯃꯍꯥꯛ ꯃꯑꯣꯡ ꯑꯃꯗ ꯁꯦꯝꯂꯒ ꯐꯅꯦꯛ ꯑꯣꯏꯅ ꯁꯦꯠꯂꯦ ꯍꯥꯏꯔꯒ ꯃꯍꯥꯛꯀꯤ ꯐꯨꯔꯤꯠ ꯑꯆꯧꯕ ꯑꯃ ꯑꯣꯏꯅ ꯁꯦꯝꯗꯣꯛ ꯊꯣꯔꯛꯂꯦ ꯍꯧꯖꯤꯛ꯫ ꯃꯥꯒꯤ ꯍꯤꯡꯆꯥꯕ ꯍꯤꯡꯆꯥꯕꯤꯒꯤ ꯊꯋꯥꯏ ꯃꯤꯔꯦꯜ ꯑꯗꯨꯁꯨ ꯃꯇꯨꯡꯗ ꯏꯟꯅꯔꯛꯂꯤꯕꯅꯤ꯫ ꯍꯤꯡꯆꯥꯕꯤ ꯅꯨꯡꯁꯤꯠ ꯀꯟꯈ꯭ꯔ ꯄꯣꯠꯅꯤ꯫ ꯍꯤꯡꯆꯥꯕꯤ ꯑꯔꯣꯡꯂꯥꯁꯤ ꯑꯁꯨꯝꯅ ꯃꯍꯥꯛꯅ ꯃꯈꯣꯏꯒꯤ ꯊꯣꯡꯒꯥꯜ ꯑꯗꯨ ꯍꯦꯛ ꯌꯧꯔꯛꯄ ꯃꯇꯝ ꯑꯁꯤꯗ ꯃꯁꯥꯁꯤꯗ ꯁꯣꯔ ꯘꯛ ꯘꯛ ꯊꯤꯡꯉꯛꯑꯝꯃꯤ꯫ ꯀꯔꯤꯅꯣ ꯁꯣꯔ ꯀꯛ ꯀꯛ ꯊꯤꯡꯂꯤꯕꯁꯤꯕꯨ ꯑꯩꯕꯨ? ꯍꯥꯏꯅ ꯁꯣꯔꯗꯨ ꯍꯣꯟꯗꯣꯛꯏ꯫ ꯑꯃꯨꯛ ꯁꯣꯔ ꯁꯥꯡ ꯁꯥꯡ ꯆꯤꯡꯏ꯫ ꯀꯔꯤꯁꯨ ꯇꯧꯗ꯭ꯔꯦ, ꯐꯔꯦ ꯍꯥꯏꯅ ꯈꯣꯡꯀꯥꯞ ꯅꯥꯎꯔꯤ ꯈꯔ ꯊꯥꯡ ꯈꯨꯟꯌꯥꯏꯂꯣꯝꯗ ꯂꯥꯛꯅꯕ ꯍꯣꯠꯅꯕ꯫ ꯃꯇꯝ ꯑꯁꯤꯗꯤ ꯏꯈꯪ ꯈꯪꯍꯧꯗꯅ ꯃꯍꯥꯛꯀꯤ ꯁꯣꯔ ꯈꯪꯊꯤꯡ ꯊꯤꯡꯅ ꯃꯁꯥꯁꯦ ꯆꯞ ꯇꯤꯡ ꯇꯤꯡꯅ ꯆꯤꯡꯅ ꯂꯩꯃꯥꯏꯗ ꯕꯨꯞ ꯂꯥꯎꯅ ꯃꯃꯥꯏ ꯎꯞꯁꯜꯂꯒ ꯇꯥ꯫ ꯃꯍꯥꯛꯀꯤ ꯃꯅꯥꯏ ꯍꯤꯡꯆꯥꯕ ꯍꯤꯡꯆꯥꯕꯤ ꯊꯋꯥꯏ ꯃꯤꯔꯦꯜ ꯀꯌꯥ ꯑꯗꯨꯅ ꯑꯔꯣꯡꯂꯥꯒꯤ ꯑꯀꯣꯏ ꯐ꯭ꯔꯤꯡ ꯐ꯭ꯔꯤꯡ ꯆꯣꯡ꯫ ꯈꯨꯗꯛ ꯑꯁꯤ ꯁꯛꯎꯗ꯭ꯔꯕ ꯍꯤꯡꯆꯥꯕ ꯍꯤꯡꯆꯥꯕꯤꯒꯤ ꯊꯋꯥꯏ ꯃꯤꯔꯦꯜ ꯀꯌꯥ ꯑꯗꯨꯅ ꯊꯥꯡꯂꯒ ꯃꯍꯥꯛ ꯑꯁꯤ ꯃꯍꯥꯛꯀꯤ ꯈꯥꯡꯄꯣꯛ ꯁꯪ ꯑꯗꯨꯒꯤ ꯃꯅꯨꯡꯗ ꯑꯃꯨꯛ ꯄꯨꯁꯤꯟꯈ꯭ꯔꯦ꯫ ꯑꯁꯣꯝꯅ ꯄꯨꯀꯥꯎ ꯈꯨꯂꯥꯛꯄꯤ ꯑꯗꯨꯅ ꯃꯇꯨꯝ ꯇꯥꯔꯕ ꯅꯨꯡꯉꯧꯗꯧꯅ ꯇꯧꯔꯕ ꯃꯅꯨꯡ ꯑꯗꯨꯗ ꯀꯔꯤꯅꯣ ꯃꯩꯈꯨ ꯃꯨꯁꯤꯟ ꯃꯨꯕ ꯀꯌꯥ ꯀꯣꯏꯆꯦꯟ ꯆꯦꯜꯂꯤꯕ ꯄꯣꯠꯁꯛ ꯑꯗꯣ ꯃꯥꯡ ꯑꯗꯨꯗ ꯈꯤꯜꯂꯤ ꯍꯥꯏꯔꯒ ꯃꯈꯨꯠꯇ ꯋꯥꯏꯔꯣꯡ ꯁꯨꯝꯆꯤꯠ ꯑꯃ ꯄꯥꯏꯔꯒ ꯀꯜꯂꯤ꯫ ꯃꯇꯨꯝ ꯇꯥꯔꯕ ꯄꯣꯠꯁꯛ ꯑꯗꯨꯗ, "ꯅꯪ ꯈꯪꯕ꯭ꯔꯥ ꯅꯪ? ꯅꯪ ꯈꯪꯕ꯭ꯔꯥ ꯅꯪ?" ꯍꯥꯏꯅ꯫ ꯃꯇꯨꯝ ꯇꯥꯕ ꯄꯣꯠꯁꯛ ꯑꯁꯤ ꯀꯔꯤꯅꯣ ꯍꯥꯏꯕ ꯃꯇꯝꯗ, ꯑꯔꯣꯡꯂꯥ ꯑꯁꯤꯅ ꯈꯨꯜ ꯑꯁꯤꯕꯨ ꯊꯥꯗꯣꯛꯄ ꯃꯇꯝꯗ ꯃꯍꯥꯛꯅ ꯋꯥꯈꯜ ꯑꯣꯏꯗꯕꯗꯒꯤ ꯄꯨꯍꯧꯗ꯭ꯔꯕ ꯄꯣꯠꯁꯛ꯫ ꯃꯁꯤꯒꯤ ꯄꯣꯠꯁꯛ ꯑꯁꯤ ꯑꯔꯣꯡꯂꯥ ꯑꯁꯤꯅ ꯍꯦꯛ ꯈꯪꯂꯛꯂꯤꯉꯩꯗꯒꯤ ꯍꯧꯅ ꯃꯍꯥꯛꯀꯤ ꯂꯩꯈꯤꯗ꯭ꯔꯕ ꯃꯄꯥ ꯑꯗꯨꯅ ꯃꯆꯥꯒꯤ ꯊꯋꯥꯏ ꯃꯤꯔꯦꯜ ꯑꯁꯤꯕꯨ ꯃꯁꯤꯗ ꯈꯨꯗꯨꯝ ꯆꯟꯅ ꯐꯥꯖꯤꯟꯗꯨꯅ ꯊꯝꯃꯝꯈꯤꯕ꯫ ꯃꯁꯤꯒꯤ ꯄꯣꯠꯁꯛ ꯑꯁꯤꯗꯕꯨ ꯇꯥꯏꯅꯔꯕꯗꯤ ꯑꯔꯣꯡꯂꯥꯒꯤ ꯃꯁꯥꯗ ꯂꯣꯏꯅꯃꯛ ꯇꯥꯏꯒꯗꯧꯔꯤꯕꯅꯤ꯫ ꯄꯣꯠꯁꯛ ꯑꯁꯤꯗ ꯃꯄꯥꯕꯨꯡ ꯑꯗꯨꯅ ꯐꯥꯖꯤꯟ ꯄꯨꯟꯁꯤꯟꯗꯨꯅ ꯊꯝꯂꯝꯕꯅꯤꯅ ꯑꯔꯣꯡꯂꯥ ꯑꯁꯤ ꯃꯈꯣꯏꯅ ꯂꯩꯔꯤꯕ ꯄꯨꯀꯥꯎ ꯈꯨꯜ ꯑꯁꯤ ꯁꯤꯟꯕ ꯊꯨꯡꯅ ꯃꯍꯥꯛꯅ ꯃꯤꯁꯤꯡ ꯑꯁꯤꯕꯨ ꯍꯥꯠꯄ ꯆꯥꯕ, ꯍꯤꯡꯁꯥ ꯌꯥꯏꯇꯝꯕꯁꯤꯡ ꯑꯁꯤꯒꯤ ꯃꯆꯤꯟꯖꯥꯛ ꯊꯥꯕ ꯉꯝꯗꯅ ꯃꯌꯨꯝ ꯑꯗꯨꯗꯒꯤ, ꯃꯈꯣꯏ ꯂꯩꯀꯥꯏ ꯄꯔꯦꯡꯗꯨꯗꯒꯤ ꯍꯦꯟꯇꯣꯛꯇꯅ ꯂꯩꯔꯦ꯫ ꯑꯗꯨꯕꯨ ꯍꯧꯖꯤꯛꯇꯤ ꯃꯔꯨ ꯑꯣꯏꯔꯕ ꯑꯔꯣꯡꯂꯥꯒꯤ ꯊꯋꯥꯏ ꯃꯤꯒꯨꯝꯕ ꯄꯣꯠꯁꯛ ꯑꯁꯤꯗ ꯋꯥꯏꯔꯣꯝ ꯆꯨꯡꯁꯤꯟꯅ ꯀꯟ ꯀꯟꯗꯨꯅ ꯑꯁꯣꯝꯗ ꯄꯨꯀꯥꯎ ꯈꯨꯜ ꯂꯥꯛꯄꯤ ꯑꯁꯤꯅ ꯂꯥꯛꯅꯔꯛꯄꯗꯤ ꯂꯩꯕ ꯌꯥꯗ꯭ꯔꯦ꯫ ꯁꯣꯔ ꯀꯛ ꯀꯛ ꯊꯤꯡꯅ ꯃꯍꯥꯛ ꯑꯗꯣ ꯃꯁꯥꯗꯨꯗꯤ ꯐ꯭ꯔꯤꯡ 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 ꯑꯃꯨꯛꯁꯨ ꯆꯣꯡ꯫ ꯃꯆꯤꯜ ꯑꯗꯨ ꯐꯩꯗꯦꯛꯇꯨꯅ ꯃꯍꯥꯛꯀꯤ ꯍꯥꯟꯅꯒꯤ ꯀꯦꯖꯔꯤꯕ ꯁꯛꯇꯝ ꯊꯤꯔꯕꯗꯣ ꯑꯃꯨꯛꯀ ꯍꯦꯟꯅ ꯊꯤꯖꯤꯟꯈ꯭ꯔꯦ꯫ ꯃꯃꯥꯏ ꯃꯃꯤꯠꯀꯥꯗꯣ ꯃꯨꯁꯤꯟ ꯃꯨꯁꯟꯈ꯭ꯔꯦ꯫ ꯃꯤꯠꯄꯥꯟ ꯁꯪꯂꯤꯕ ꯎꯍꯩ ꯃꯆꯨ ꯑꯗꯨꯅ ꯄꯨꯡꯉꯥ ꯍꯥꯒꯠꯈ꯭ꯔꯦ ꯃꯃꯥꯏꯗ꯫ "ꯑꯦ, ꯑꯦ" ꯍꯥꯏꯅꯁꯤ ꯃꯅꯥꯏꯔꯣ ꯍꯤꯡꯁꯥ ꯌꯥꯏꯇꯝꯕꯁꯤꯡ ꯑꯗꯨꯅ ꯑꯔꯣꯡꯂꯥꯒꯤ ꯃꯁꯥꯁꯤꯡ ꯑꯁꯤ ꯐꯥꯗꯨꯅ ꯃꯈꯣꯏꯅ ꯊꯧꯒꯜ ꯆꯪꯏ꯫ ꯀꯔꯤꯅꯣ ꯍꯥꯏꯕꯁꯨ ꯃꯈꯣꯏꯁꯨ ꯈꯪꯕ ꯅꯠꯇꯦ꯫ ꯎꯔꯥꯎ ꯊꯔꯥꯎꯗꯨꯅ ꯑꯁꯥꯎ ꯄꯔꯩꯅꯗꯨꯅ ꯍꯤꯡꯆꯥꯕ ꯍꯤꯡꯆꯥꯕꯒꯤ ꯊꯋꯥꯏ ꯃꯤꯔꯦꯜ ꯃꯌꯥꯝ ꯑꯁꯤꯅ ꯁꯪ ꯑꯁꯤꯒꯤ ꯃꯅꯨꯡ ꯑꯁꯤꯗ ꯂꯥꯎ ꯈꯣꯡꯏ, ꯁꯪꯒꯁꯤ ꯊꯛ ꯊꯛ ꯃꯈꯥ ꯅꯤꯛꯄ, ꯃꯊꯛ ꯃꯈꯥ ꯅꯤꯛꯄ꯫ ꯑꯁꯣꯝꯗꯅ ꯈꯨꯂꯥꯛꯄꯤ, ꯄꯨꯀꯥꯎ ꯈꯨꯂꯥꯛꯄꯤꯗꯨꯅ, "ꯅꯪ ꯈꯪꯕ꯭ꯔꯥ? ꯑꯩꯒꯤ ꯃꯥꯌꯣꯛꯇ ꯂꯦꯞꯅꯤꯡꯈꯣꯗꯅ ꯑꯩꯅ ꯀꯩꯗꯧꯕ ꯉꯝꯒꯦ ꯍꯥꯏꯕꯗꯨ ꯅꯪ ꯍꯧꯖꯤꯛꯇꯤ ꯈꯪꯂꯕ꯭ꯔꯥ? ꯅꯪ ꯍꯧꯖꯤꯛꯇꯤ ꯈꯪꯂꯕ꯭ꯔꯣ? ꯑꯩꯅ ꯍꯥꯏꯕ ꯌꯥꯗ꯭ꯔꯕꯗꯤ ꯑꯩꯅ ꯅꯪꯕꯨ ꯍꯥꯠꯄ ꯉꯝꯃꯤ꯫ ꯃꯁꯤꯒꯤ ꯅꯨꯡꯉꯧ ꯃꯇꯨꯝ ꯇꯥꯔꯕ ꯃꯅꯨꯡ ꯑꯁꯤꯗ ꯅꯍꯥꯛꯀꯤ ꯊꯋꯥꯏ ꯃꯤꯔꯦꯜꯕꯨ ꯐꯥꯖꯤꯟꯗꯨꯅ ꯊꯝꯂꯤꯕꯁꯤ ꯑꯩꯅ ꯈꯥꯃꯤ ꯃꯩꯇꯥꯜ ꯑꯔꯥꯕꯗ ꯂꯧꯔꯦ ꯍꯥꯏꯔꯒ ꯌꯦꯔꯨꯝ ꯂꯧꯕꯒꯨꯝ ꯉꯥꯅꯨ ꯃꯔꯨꯝ ꯂꯧꯕꯒꯨꯝ ꯐꯨꯠꯂꯕꯗꯤ ꯅꯪ ꯁꯨꯡꯁꯣꯏ ꯁꯣꯏꯗꯅ ꯑꯔꯣꯏ ꯑꯈꯝ ꯇꯥꯟꯈꯤꯒꯅꯤ ꯍꯥꯏꯕꯁꯨ ꯈꯪꯖꯗꯦ꯫" ꯑꯁꯣꯝꯗ ꯑꯔꯣꯡꯂꯥꯗ ꯃꯍꯥꯛ ꯋꯥꯈꯜ ꯑꯃ ꯊꯣꯛꯇꯨꯅ ꯐ꯭ꯔꯤꯡ ꯐ꯭ꯔꯤꯡ ꯀꯥꯎꯔꯦ꯫ "ꯅꯪ ꯉꯥꯏꯍꯥꯛ ꯂꯩꯇ ꯑꯩꯅ ꯂꯥꯛ ꯂꯥꯛꯇꯅ ꯆꯤꯡꯒꯗꯕ꯫" ꯁꯨꯝꯆꯤꯠ ꯀꯜꯂꯝꯂꯤꯕꯗꯨ ꯑꯃꯨꯛ ꯊꯣꯛꯂꯤ꯫ ꯑꯔꯣꯡꯂꯥ ꯇꯞꯅ ꯁꯣꯔ ꯁꯥꯡꯅ ꯁꯥꯡꯅ ꯍꯣꯟꯗꯣꯔꯛꯏ꯫ ꯃꯍꯥꯛ ꯋꯥꯈꯜ ꯇꯥꯔꯛꯂꯤ꯫ ꯑꯀꯣꯏꯕꯗꯨꯗ ꯌꯦꯡꯕ ꯃꯇꯝꯗ ꯃꯍꯥꯛꯀꯤ ꯈꯥꯡꯄꯣꯛ ꯃꯅꯨꯡ ꯑꯗꯨꯗ ꯂꯩꯔꯝꯕꯗꯨ ꯏꯪꯉꯝꯃꯤ꯫ ꯍꯤꯡꯆꯥꯕ ꯍꯤꯡꯆꯥꯕꯤꯒꯤ ꯊꯋꯥꯏ ꯃꯤꯔꯦꯜ ꯀꯌꯥ ꯑꯗꯨ ꯃꯍꯥꯛꯀꯤ ꯑꯀꯣꯏꯕꯗ ꯂꯩꯔꯝꯂꯤ꯫ "ꯀꯔꯤꯅꯣ ꯑꯩꯅ ꯇꯧꯔꯤꯕꯁꯤꯕꯨ? ꯑꯩꯅ ꯇꯧꯔꯤꯕꯁꯤꯕꯨ ꯀꯔꯤꯅꯣ? ꯑꯩ ꯑꯁꯨꯝꯅ ꯀꯝꯗꯧꯅ, ꯑꯩ ꯑꯁꯨꯝꯅ ꯀꯝꯗꯧꯅ ꯑꯣꯏꯔꯤꯕꯅꯣ? ꯀꯅꯥꯅ ꯑꯩꯕꯨ ꯁꯥꯟꯅꯔꯛꯂꯤꯕꯅꯣ? ꯑꯩ ꯀꯅꯥꯒꯤꯁꯨ ꯃꯈꯥ ꯄꯣꯟꯗꯅ ꯏꯅꯤꯡꯇꯝꯅ ꯍꯤꯡꯂꯤꯕꯤ ꯑꯔꯣꯡꯂꯥꯅꯤ꯫ ꯑꯩꯕꯨ ꯀꯅꯥꯒꯤ ꯈꯨꯌꯥꯈꯥꯗ ꯇꯨꯔꯕꯒ ꯂꯩꯕꯒꯦ? ꯅꯠꯇ꯭ꯔꯒꯅ ꯑꯩꯒꯤ ꯊꯋꯥꯏ ꯃꯤ, ꯑꯣ, ꯑꯩꯗꯤ ꯀꯥꯎꯏꯗꯅ, ꯑꯩꯒꯤ ꯃꯔꯨ ꯑꯣꯏꯕ ꯄꯣꯠꯁꯛ ꯃꯇꯨꯝ ꯇꯥꯕ ꯅꯨꯡꯉꯧ ꯑꯗꯨ ꯄꯨꯔꯛꯇ꯭ꯔꯦꯗꯅ, ꯑꯩꯒꯤ ꯊꯋꯥꯏ ꯃꯇꯨꯝ ꯄꯨꯔꯛꯇ꯭ꯔꯦꯗꯅ, ꯑꯩꯒꯤ ꯊꯋꯥꯏ ꯃꯇꯨꯝ ꯂꯩꯍꯧꯔꯤ꯫" ꯑꯔꯣꯡꯂꯥꯗꯣ ꯃꯁꯥꯗꯣ ꯊꯦꯀꯣꯏ ꯅꯥꯀꯣꯏ ꯇꯧꯔꯒ ꯈꯨꯗꯛꯇ ꯐꯤ ꯑꯉꯧꯕꯒꯤ ꯁꯛꯇꯝ ꯂꯧꯈ꯭ꯔꯦ, ꯐꯤ ꯑꯉꯧꯕꯒꯤ ꯂꯪꯉꯣ ꯂꯪꯗꯥꯏ ꯂꯧꯈ꯭ꯔꯦ꯫ ꯑꯗꯨꯒ ꯅꯨꯡꯁꯤꯠꯂꯛꯇ ꯇꯤꯟ ꯐꯔ ꯐꯔ ꯍꯥꯏꯅ ꯍꯥꯏꯗꯨꯅ ꯂꯪꯉꯣ ꯂꯪꯗꯥꯏ ꯂꯧꯕ ꯉꯝꯃꯤ ꯑꯔꯣꯡꯂꯥ ꯑꯗꯣ ꯅꯨꯡꯁꯤꯠ ꯃꯔꯛ ꯑꯗꯨꯗ ꯐꯤ ꯑꯉꯧꯕ ꯑꯣꯟꯅ ꯃꯈꯣꯏ ꯄꯨꯀꯥꯎ ꯈꯨꯜꯒꯤ ꯃꯥꯏꯀꯩ ꯇꯝꯅ ꯄꯥꯏꯔꯒ ꯂꯥꯛ ꯊꯣꯡꯒꯥꯜ ꯑꯗꯨꯗ ꯐꯤ ꯑꯉꯧꯕꯗꯣ ꯄꯥꯛꯅ ꯁꯟꯗꯣꯛꯏ꯫ ꯈꯨꯗꯛꯇ ꯇꯥꯏꯕꯪ ꯃꯤꯑꯣꯏꯕꯒꯤ ꯁꯛꯇꯝ ꯑꯃꯨꯛ ꯂꯧꯏ꯫ ꯃꯁꯥꯗꯨ ꯌꯥꯝꯅ ꯆꯣꯛꯊꯅ ꯍꯧꯒꯠꯂꯛꯏ꯫ ꯈꯨꯂꯥꯛꯄꯤ ꯑꯁꯤ ꯃꯥꯒꯤ ꯊꯋꯥꯏ ꯃꯇꯨꯝ ꯑꯗꯨ ꯄꯥꯏꯈ꯭ꯔꯦ ꯍꯥꯏꯕꯗꯨ ꯈꯪꯂꯕꯗꯒꯤ ꯂꯥꯛꯄꯅꯤ꯫ ꯃꯁꯥ ꯍꯩꯔꯨꯝ ꯍꯩꯔꯨꯝ ꯆꯪꯉꯤ꯫ ꯈꯨꯂꯥꯛꯄꯤꯒꯤ ꯃꯅꯥꯏꯔꯣꯏꯁꯤꯡ ꯑꯗꯨ ꯀꯤꯅ ꯃꯔꯨꯝꯗ ꯂꯣꯠꯄꯅꯤ꯫ ꯍꯤꯡꯆꯥꯕꯤ ꯑꯔꯣꯡꯂꯥ ꯂꯥꯛꯄ ꯎꯕꯗ ꯈꯨꯂꯥꯛꯄꯤ ꯑꯗꯨꯅ ꯁꯣꯝꯗ ꯃꯃꯥꯡꯗ ꯑꯔꯣꯡꯂꯥꯒꯤ ꯊꯋꯥꯏ ꯃꯇꯨꯝ ꯊꯝꯂꯦ ꯍꯥꯏꯔꯒ ꯁꯨꯝꯆꯤꯟꯅ ꯐꯠ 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 ꯍꯥꯏꯗꯨꯅ ꯀꯜꯂꯤ꯫ ꯑꯔꯣꯡꯂꯥꯗꯨꯗꯤ ꯂꯩꯕ ꯌꯥꯗ꯭ꯔꯦ, ꯁꯣꯔ ꯀꯛ ꯀꯛ ꯊꯤꯡꯉꯤ꯫ ꯄ꯭ꯔ ꯄ꯭ꯔ ꯍꯥꯏꯔꯨꯝ ꯍꯥꯏꯔꯨꯝ ꯂꯥꯛꯂꯝꯂꯒ ꯄꯨꯀꯥꯎ ꯈꯨꯂꯥꯛꯄꯤꯒꯤ ꯃꯃꯥꯡꯗ ꯕꯣꯝ ꯂꯥꯎꯅ ꯇꯥꯔꯦ꯫ ꯄꯨꯀꯥꯎ ꯈꯨꯂꯥꯛꯄꯤ ꯁꯨꯝꯆꯤꯠ ꯑꯗꯨ ꯊꯝꯂꯒ, "ꯈꯪꯂꯕ꯭ꯔꯗꯣ? ꯑꯩꯅ ꯀꯩꯗꯧꯕ ꯉꯝꯒꯦ ꯍꯥꯏꯕꯗꯨ ꯅꯪ ꯍꯧꯖꯤꯛꯇꯤ ꯈꯪꯂꯦꯗꯅ꯫ ꯅꯊꯧ ꯃꯁꯦ ꯈꯪꯅ ꯄꯥꯡꯊꯣꯛꯀꯦꯗꯤ ꯍꯥꯏꯗ꯭ꯔꯒ ꯑꯩꯒꯤ ꯃꯥꯌꯣꯛꯇ ꯂꯦꯞꯄ ꯁꯥꯔꯤ꯫ ꯅꯊꯤꯕꯣꯡꯅ ꯑꯩꯅ ꯊꯥꯛꯂꯒ ꯄꯨꯔꯦꯜ ꯈꯨꯜꯒꯤ ꯋꯥ ꯉꯥꯡꯕꯤ, ꯃꯄꯨ ꯃꯁꯛ ꯈꯪꯗꯕꯤ, ꯅꯪꯕꯨ ꯑꯩꯅ ꯍꯧꯖꯤꯛ ꯌꯣꯛꯄꯤ ꯊꯥꯛꯄꯤꯔꯨꯕꯒꯤ ꯃꯍꯩ ꯐꯪꯂꯦꯗꯅ ꯍꯧꯖꯤꯛꯇꯤ꯫ ꯑꯩ ꯐꯪꯂꯦ ꯑꯩꯒꯤ ꯏꯃꯥꯏꯗ ꯑꯃꯨꯛ ꯇꯤꯟ ꯊꯤꯠꯆꯟꯕ꯫ ꯀꯔꯤꯒꯨꯝꯕ ꯑꯩꯅ ꯍꯥꯏꯔꯤꯕꯁꯤ ꯅꯪ ꯌꯥꯗꯕ ꯇꯥꯔꯕꯗꯤ ꯈꯨꯗꯛ ꯑꯁꯤꯗ ꯅꯪꯒꯤꯁꯨ ꯑꯔꯣꯏꯕ ꯑꯣꯏꯒꯅꯤ꯫ ꯅꯈꯣꯏ ꯀꯅꯥ ꯀꯅꯥ ꯂꯩ? ꯈꯝꯕꯤ ꯃꯩ ꯏꯃꯥꯡ ꯑꯁꯤꯗ ꯍꯧꯒꯠꯂꯨ꯫ ꯃꯇꯨꯝ ꯇꯥꯔꯤꯕ ꯄꯣꯠꯁꯛ ꯑꯁꯤ ꯃꯩꯅꯨꯡ ꯑꯁꯤꯗ ꯂꯧꯒꯦ, ꯃꯩꯅꯨꯡ ꯑꯁꯤꯗ ꯑꯣꯡꯒꯦ꯫ ꯄ꯭ꯔꯣꯛ ꯄ꯭ꯔꯣꯛ ꯆꯥꯛꯍꯜꯂꯦ ꯍꯥꯏꯔꯒ ꯐ꯭ꯔꯤꯡ ꯐ꯭ꯔꯤꯡ ꯀꯥꯎꯅ ꯑꯩꯒꯤ ꯆꯥꯎꯔꯕ ꯀꯥꯖꯥꯎ ꯑꯁꯤꯒꯤ ꯃꯌꯥꯏꯗ ꯍꯤꯡꯆꯥꯕꯤ ꯑꯔꯣꯡꯂꯥꯒꯤ ꯑꯔꯣꯏꯕ ꯑꯣꯏꯈ꯭ꯔꯁꯅꯨ꯫" ꯍꯤꯡꯆꯥꯕꯤ ꯑꯔꯣꯡꯂꯥ ꯃꯈꯨꯠ ꯑꯃꯅ ꯁꯤꯠꯂ ꯃꯈꯨꯠ ꯅꯥꯝꯃ ꯊꯥꯡꯒꯠꯂꯒ ꯇꯧꯕꯤꯈꯤꯅꯨ ꯉꯥꯏꯈꯣ ꯍꯥꯏꯕꯒꯤ ꯏꯪꯒꯤꯠ ꯇꯧ꯫ ꯃꯆꯤꯜꯒ ꯑꯗꯨꯗꯤ ꯐꯩꯗꯦꯛ ꯋꯥ ꯉꯥꯡꯕ ꯉꯝꯗ꯭ꯔꯦ꯫ ꯐꯤꯕꯝ ꯑꯃꯅꯤ꯫ ꯌꯦꯡꯕꯗ ꯑꯀꯤꯕꯒꯤ ꯃꯁꯛ ꯑꯣꯜꯂꯛꯂꯦ ꯑꯔꯣꯡꯂꯥꯁꯤ꯫ ꯄꯨꯀꯥꯎ ꯈꯨꯂꯥꯛꯄꯤꯅ, "ꯑꯩꯅ ꯍꯥꯏꯕꯁꯤ ꯌꯥꯒꯦ ꯅꯠꯇ꯭ꯔꯒꯅ ꯌꯥꯔꯣꯏ ꯍꯥꯏꯕꯗꯣ ꯅꯪ ꯅꯔꯣꯜ ꯁꯦꯡꯅ ꯍꯥꯏꯌꯨ꯫ ꯅꯠꯇ꯭ꯔꯕꯗꯤ ꯇꯥꯏꯕꯪ ꯀꯅꯥꯅ ꯈꯥꯡꯕ ꯉꯝꯂꯔꯣꯏ ꯅꯪꯒꯤ ꯊꯋꯥꯏ ꯃꯇꯣꯝ ꯑꯁꯤ ꯑꯩꯅ ꯍꯧꯖꯤꯛ ꯃꯩꯅꯨꯡꯗ ꯂꯧꯔꯒꯗꯕꯅꯤ꯫" ꯍꯤꯡꯆꯥꯕꯤ ꯑꯔꯣꯡꯂꯥꯅ ꯃꯆꯤꯜ ꯑꯗꯨꯗ ꯌꯥꯝꯅ ꯋꯥꯅ "ꯉꯥꯏꯈꯣ" ꯍꯥꯏꯗꯨꯅ ꯍꯥꯏꯔꯛꯂꯝꯃꯤ ꯇꯞꯅ꯫ "ꯀꯔꯤꯒꯤ ꯉꯥꯏꯕ? ꯑꯩꯅ ꯍꯥꯏꯈꯤꯕ ꯋꯥꯗꯤ ꯅꯪꯅ ꯀꯔꯤ ꯉꯥꯛꯏ? ꯑꯔꯦꯝꯕꯗ ꯑꯩꯒꯤ ꯏꯅꯥꯏꯔꯣꯏ, ꯑꯩꯕꯨ ꯅꯤꯡꯖꯕ ꯃꯈꯣꯏꯒꯤ ꯊꯋꯥꯏꯁꯨ ꯅꯪꯅ ꯂꯦꯝꯅ ꯃꯥꯡꯍꯟꯕꯤꯈ꯭ꯔꯦꯗꯅ꯫ ꯍꯧꯖꯤꯛꯇꯤ ꯅꯪ ꯑꯩꯅ ꯍꯥꯏꯕꯁꯤ ꯌꯥꯗꯕ ꯇꯥꯔꯕꯗꯤ ꯈꯨꯗꯛ ꯑꯁꯤꯗ, ꯈꯨꯗꯛ ꯑꯁꯤꯗ ꯃꯩꯅꯨꯡꯁꯤꯗ ꯂꯧꯔꯒꯦ꯫" ꯃꯅꯥꯏꯔꯣꯏꯁꯤꯡꯅ ꯃꯩꯖꯥꯎ ꯊꯥ ꯉꯔꯥꯡ ꯉꯔꯥꯡ ꯆꯥꯛꯍꯜꯂꯤ꯫ ꯑꯔꯣꯡꯂꯥꯅ, "ꯑꯩ ꯅꯪꯅ ꯍꯥꯏꯕꯗꯣ ꯌꯥꯔꯒꯦ" ꯍꯥꯏꯗꯨꯅ ꯃꯃꯤꯠ ꯑꯗꯨꯗ ꯃꯄꯤ ꯑꯣꯔꯣ ꯑꯣꯔꯣ ꯇꯥꯅ ꯇꯞꯅ ꯍꯥꯏꯔꯛꯂꯤꯕ ꯇꯥꯔꯦ꯫ "ꯑꯗꯨ ꯑꯣꯏꯕ ꯇꯥꯔꯕꯗꯤ ꯑꯩꯉꯣꯟꯗ ꯊꯥꯖꯕ ꯄꯤꯌꯨ꯫ ꯅꯪꯒꯤ ꯊꯥꯖꯕ ꯑꯩꯒꯤ ꯏꯐꯝꯗ ꯍꯧꯖꯤꯛ ꯂꯩꯇꯦ꯫ ꯃꯃꯥꯡꯒꯤ ꯃꯇꯝꯗ ꯅꯪꯅ ꯑꯩꯒꯤ ꯊꯥꯖꯕ ꯃꯥꯡꯍꯟꯗꯨꯅ ꯄꯨꯔꯦꯜ ꯈꯨꯜꯒꯤ ꯃꯥꯏꯀꯩꯗ ꯂꯦꯞꯈꯤꯕ ꯅꯠꯇ꯭ꯔꯥ?" ꯍꯤꯡꯆꯥꯕꯤ ꯑꯔꯣꯡꯂꯥ ꯃꯁꯥꯗ ꯇꯞꯅ ꯍꯧꯒꯠꯂꯛꯏ꯫ ꯍꯧꯒꯠꯂꯛꯂꯤꯕꯁꯤ ꯁꯧꯗ꯭ꯔꯕ ꯃꯍꯥꯛꯀꯤ ꯃꯅꯥꯏꯔꯣꯏ ꯍꯤꯡꯆꯥꯕ ꯍꯤꯡꯆꯥꯕꯤꯁꯤꯡ ꯑꯗꯨ ꯊꯋꯥꯏ ꯃꯤꯔꯦꯜ ꯑꯗꯨꯅ ꯍꯧꯒꯠꯄꯤꯔꯤ꯫ ꯑꯗꯨꯒ ꯃꯍꯥꯛꯀꯤ ꯌꯦꯠ ꯊꯪꯕ ꯈꯨꯗꯥꯡ ꯑꯗꯨꯗ ꯃꯍꯥꯛꯀꯤ ꯃꯌꯥ ꯑꯗꯨꯅ ꯀꯟꯅ ꯆꯤꯛꯏ꯫ ꯌꯥꯈꯨꯟ ꯃꯔꯝ ꯇꯥꯔꯤ꯫ ꯈꯨꯗꯥꯡ ꯑꯗꯨꯗꯒꯤ ꯏ ꯕ꯭ꯔꯨ ꯕ꯭ꯔꯨ ꯀꯥꯞꯊꯣꯔꯛꯏ꯫ ꯏ ꯑꯗꯨ ꯄꯨꯀꯥꯎ ꯈꯨꯂꯥꯛꯄꯤꯒꯤ ꯃꯃꯥꯡꯗ ꯍꯧꯔꯤꯕ ꯃꯩꯖꯥꯎ ꯊꯛ ꯑꯗꯨꯗ ꯖꯣꯔꯣ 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 ꯍꯩꯊꯔꯦ꯫ ꯏ ꯑꯗꯨ ꯇꯥꯕꯗ ꯕ꯭ꯔꯪ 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 ꯃꯩ ꯑꯗꯨ ꯍꯧ꯫ ꯑꯗꯨꯒ ꯑꯔꯣꯡꯂꯥꯅ ꯑꯁꯨꯝꯅ ꯋꯥꯁꯛ, "ꯑꯩꯅ ꯅꯪꯒꯤ ꯅꯐꯝꯗ ꯑꯃꯨꯛ ꯍꯟꯅ ꯃꯤꯅꯝꯕ ꯇꯥꯔꯕꯗꯤ ꯈꯝꯕꯤ ꯃꯩ ꯀꯧꯕ ꯃꯍꯥꯛꯅꯁꯨ ꯑꯩ ꯈꯨꯗꯛꯇ ꯎꯠ ꯑꯣꯏꯅ ꯑꯣꯟꯖꯔꯁꯅꯨ꯫ ꯃꯁꯤ ꯄꯨꯝꯅꯃꯛ ꯑꯩꯒꯤ ꯑꯆꯦꯠꯄ ꯋꯥꯁꯛ ꯑꯃ ꯑꯣꯏꯅ ꯅꯪꯒꯤ ꯅꯐꯝꯗ ꯁꯛꯂꯕꯅꯤ" ꯍꯥꯏꯗꯨꯅ ꯑꯔꯣꯡꯂꯥꯅ ꯈꯨꯂꯥꯛꯄꯤꯁꯤꯒꯤ ꯃꯐꯝꯗ ꯋꯥꯁꯛꯂ꯫ ꯈꯨꯂꯥꯛꯄꯤꯗꯨ ꯍꯔꯥꯎꯕꯅ ꯍꯥ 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 ꯍꯥꯏꯗꯨꯅ ꯃꯈꯨꯠꯀ ꯊꯥꯡꯒꯠꯇꯨꯅ ꯅꯣꯛꯏ꯫ "ꯑꯩꯒꯤ ꯅꯤꯡꯖꯕ ꯊꯨꯡꯂꯦ" ꯍꯥꯏ꯫ ꯃꯅꯥꯏꯔꯣꯏꯕ ꯑꯃꯗ ꯏꯪꯒꯤꯠ ꯄꯤꯔꯒ ꯍꯤꯡꯆꯥꯕꯤ ꯑꯔꯣꯡꯂꯥꯒꯤ ꯊꯋꯥꯏ ꯃꯇꯣꯝ ꯑꯗꯨ ꯍꯥꯟꯅꯒꯨꯝꯅ ꯑꯄꯥꯛꯄ ꯄꯨꯈꯝ ꯑꯗꯨꯒꯤ ꯃꯊꯛꯇ ꯍꯥꯞꯂꯒ ꯐꯤꯉꯧꯅ ꯈꯨꯝꯖꯤꯜꯂꯒ ꯃꯐꯝ ꯆꯥꯅ ꯊꯝꯈ꯭ꯔꯦ, ꯄꯨꯁꯟꯈ꯭ꯔꯦ꯫ ꯍꯤꯡꯆꯥꯕꯤ ꯑꯔꯣꯡꯂꯥ ꯊꯋꯥꯏ ꯃꯇꯣꯝꯗꯨꯗ ꯃꯨꯟꯅ ꯆꯤꯡꯅ ꯆꯥꯛꯅ ꯌꯦꯡꯉꯒ ꯂꯩ꯫ "ꯑꯣ, ꯑꯩꯒꯤ ꯅꯤꯡꯖꯕ ꯄꯨꯝꯅꯃꯛ ꯀꯥꯏꯔꯦꯗꯅ꯫" ꯃꯍꯥꯛꯀꯤ ꯃꯁꯥꯗ ꯀꯥꯏꯗꯣꯡꯂꯤꯕ ꯍꯤꯡꯆꯥꯕꯤ ꯑꯗꯨꯅ, "ꯅꯤꯡꯖꯕ ꯀꯥꯏꯕ ꯅꯠꯇꯦ, ꯅꯤꯡꯖꯕ ꯊꯨꯡꯒꯗꯧꯔꯦ ꯑꯩꯈꯣꯏꯒꯤꯗꯤ, ꯍꯥ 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 ꯍꯥ" ꯍꯥꯏꯅ ꯅꯣꯛꯏ꯫ ꯄꯨꯀꯥꯎ ꯈꯨꯂꯥꯛꯄꯤꯅ, "ꯆꯠꯈ꯭ꯔꯣ, ꯆꯠꯈ꯭ꯔꯣ꯫ ꯑꯩꯅ ꯍꯥꯏꯔꯤꯕꯁꯤꯅꯤ, ꯉꯁꯤꯒꯤ ꯅꯨꯃꯤꯠꯇ ꯄꯨꯔꯦꯜ ꯈꯨꯜꯒꯤ ꯈꯨꯟꯖꯥ ꯑꯃ ꯑꯩꯒꯤ ꯐꯝꯗ ꯅꯪꯅ ꯁꯤꯟꯅꯔꯛꯀꯗꯕꯅꯤ꯫ ꯃꯗꯨ ꯉꯝꯗꯕ ꯇꯥꯔꯕꯗꯤ ꯑꯩ ꯀꯅꯥꯅꯣ ꯍꯥꯏꯕ ꯅꯪꯅ ꯍꯧꯖꯤꯛꯇꯤ ꯈꯪꯂꯦꯗꯅ꯫ ꯆꯠꯂꯣ, ꯅꯌꯨꯝ ꯃꯣꯡꯕ ꯅꯔꯥꯟ ꯌꯥꯏ ꯅꯪꯒꯤ ꯇꯥꯡꯖꯐꯝ ꯑꯗꯨꯗ ꯆꯠꯆꯔꯣ꯫ ꯄꯨꯔꯦꯜ ꯈꯨꯟꯒꯤ ꯈꯨꯟꯖꯥ ꯑꯃ ꯑꯩꯒꯤ ꯏꯐꯝꯗ ꯁꯤꯟꯅꯧ꯫ ꯏꯄꯨꯔꯣꯏꯕ ꯍꯥꯠꯈꯤꯕꯒꯤ ꯃꯩꯆꯥꯛ ꯈꯖꯤꯛꯇ ꯑꯣꯏꯔꯕꯁꯨ ꯀꯣꯛꯅꯕ ꯃꯇꯨꯞ ꯇꯔꯦꯠ ꯊꯣꯛꯅ ꯀꯛꯂꯒ ꯑꯩꯅ ꯍꯥꯠꯀꯅꯤ꯫" ꯈꯨꯗꯛ ꯑꯁꯤꯗ ꯑꯔꯣꯡꯂꯥꯗꯨ ꯐꯤ ꯑꯉꯧꯕꯒꯤ ꯃꯁꯛ ꯂꯧꯔꯒ ꯃꯂꯪ ꯄꯥꯜꯂꯒ ꯄꯥꯏꯅ ꯄꯨꯔꯦꯜ ꯈꯨꯜ ꯃꯥꯒꯤ ꯀꯥꯡꯄꯣꯛ ꯂꯩꯔꯤꯕꯗꯨꯒꯤ ꯃꯄꯥ ꯇꯝꯅ ꯄꯥꯏꯗꯨꯅ ꯆꯠꯈꯤꯔꯝꯃꯤ꯫ ꯃꯇꯝꯗꯤ ꯂꯦꯞꯄ ꯂꯩꯇꯅ ꯍꯧꯖꯤꯟꯈꯤꯕꯅ ꯅꯨꯃꯤꯗꯥꯡ ꯋꯥꯏꯔꯝꯒꯤ ꯃꯇꯝ ꯍꯥꯏꯕꯗꯨ ꯍꯧꯖꯤꯛꯇꯤ ꯃꯄꯨꯡ ꯐꯥꯅ ꯑꯣꯏꯁꯤꯟꯈ꯭ꯔꯦ, ꯃꯝꯁꯤꯜꯂꯛꯂꯕ ꯃꯇꯝ꯫ ꯂꯥꯏꯉꯝꯁꯨ ꯃꯍꯥꯛꯀꯤ ꯃꯔꯨꯞ ꯂꯣꯏ ꯀꯩꯔꯦꯜ ꯀꯩꯖꯥꯎꯗꯨꯒ ꯂꯛꯅ ꯐꯥꯅ ꯁꯥꯟꯅꯔꯝꯂꯒ ꯃꯍꯥꯛ ꯋꯥꯔꯦ ꯍꯥꯏꯅ ꯆꯪꯂꯛꯏ꯫ ꯇꯣꯂꯦꯟꯗꯨ ꯃꯪꯒꯣꯜꯒꯤ ꯃꯆꯤ ꯑꯃꯗ ꯍꯤꯗꯥꯛꯄꯨ ꯁꯤꯡꯅ ꯁꯤꯡꯅ ꯋꯥꯈꯜ ꯃꯣꯟ ꯃꯣꯟ ꯃꯍꯥꯛ ꯈꯜꯂꯤꯕ꯫ ꯏꯃꯨꯡ ꯑꯗꯣꯝꯗꯒꯤ ꯃꯌꯣꯝꯕꯤꯗꯨ ꯊꯣꯛꯂꯛꯏ꯫ ꯑꯗꯨꯒ ꯃꯍꯥꯛꯀꯤ ꯃꯕꯨꯡꯅꯤ ꯍꯥꯏꯗꯅ ꯈꯟꯖꯔꯤꯕ ꯂꯥꯏꯉꯝꯒꯤ ꯃꯀꯣꯛꯇ ꯀꯣꯛꯁꯤ ꯀꯣꯛ ꯂꯥꯎꯅ, "ꯂꯥꯏꯉꯝ, ꯑꯩ ꯅꯥꯏꯅꯦꯍꯦ ꯃꯁꯤꯒꯤ ꯑꯉꯥꯡꯁꯤꯗꯤꯀꯣ꯫" "ꯅꯪ ꯅꯁꯥꯅ ꯈꯪꯖꯗ꯭ꯔꯤꯕꯣ ꯍꯧꯖꯤꯛ ꯐꯥꯎꯕ?" "ꯀꯔꯤꯅꯣ ꯈꯪꯖꯗ꯭ꯔꯤꯕ ꯍꯥꯏꯕꯕꯣ? ꯀꯔꯤꯅꯣ?" "ꯅꯪ ꯅꯪꯒꯤ ꯀꯥꯗ ꯆꯪꯗ꯭ꯔꯤꯕꯔꯣ ꯉꯁꯥꯏꯗꯒꯤ?" "ꯆꯪꯉꯤ ꯀꯩꯅꯣ, ꯅꯨꯡꯊꯤꯜ ꯉꯥꯏꯍꯥꯛꯇꯁꯨ ꯄꯣꯊꯥꯔꯝꯂꯤꯕ꯫ ꯀꯩꯗꯧꯔꯒꯦ ꯍꯥꯏꯌꯨꯅꯦ ꯅꯪꯕꯣ?" "ꯅꯪꯅ ꯌꯥꯝꯅ ꯄꯥꯝꯅ ꯁꯦꯠꯆꯕ ꯈꯨꯗꯩ ꯃꯔꯥꯡꯕ ꯑꯃ ꯂꯩꯕꯗꯣ ꯈꯪꯉꯤꯗꯅ?" "ꯑꯣ, ꯈꯪꯉꯦ꯫ ꯑꯩꯅ ꯏꯔꯨꯖꯕ ꯇꯨꯝꯊꯣꯛꯄꯒꯤ ꯀꯪꯉꯤ ꯍꯥꯏꯗꯅ ꯐꯤꯌꯥꯟꯗ ꯌꯥꯜꯂꯒ ꯊꯝꯕꯅꯤ꯫" "ꯑꯗꯣ ꯅꯪ ꯎꯖꯔꯕ꯭ꯔꯣ?" "ꯈꯨꯗꯩꯗꯨꯕꯨ ꯉꯥꯏꯍꯥꯛ ꯂꯩꯇ ꯎ ꯂꯩꯔꯕꯗꯨꯕꯨ ꯀꯩꯗꯧ?" "ꯑꯣ, ꯍꯧꯖꯤꯛ ꯌꯦꯡꯉꯨꯁꯨ, ꯌꯦꯡꯉꯨꯁꯨ꯫" ꯂꯥꯏꯉꯝ ꯄ꯭ꯔꯞ ꯄ꯭ꯔꯞ ꯆꯤꯡꯅꯅ ꯆꯦꯟꯁꯤꯟꯈ꯭ꯔꯦ꯫ ꯈꯨꯗꯩ ꯑꯗꯣ ꯃꯌꯥꯏ ꯖ꯭ꯔꯦꯠ ꯂꯥꯎꯅ ꯁꯦꯒꯥꯏꯔꯒ ꯂꯩꯔꯝꯃꯤ꯫ ꯈꯨꯗꯩ ꯑꯗꯣ ꯁꯦꯒꯥꯏꯔꯒ ꯂꯩꯔꯝꯃꯤ꯫ ꯃꯌꯣꯝꯕꯤ ꯑꯁꯤꯅ ꯉꯁꯥꯏ ꯁꯥꯎꯅꯤꯡꯕꯒꯤ ꯃꯌꯥꯏ ꯃꯀꯣꯏꯕ ꯄꯨꯕꯤꯗꯦ ꯍꯥꯏꯗꯨꯅ ꯁꯦꯒꯥꯏꯔꯝꯃꯤ꯫ ꯂꯥꯏꯉꯝ ꯄ꯭ꯔꯞ ꯄ꯭ꯔꯞ ꯊꯣꯛꯂꯛꯏ꯫ ꯃꯅꯥ ꯂꯩ ꯃꯌꯣꯝꯕꯤꯒꯤ, ꯑꯗꯨꯒ ꯃꯅꯥ ꯂꯩꯔꯒ ꯊꯥꯡꯒꯠꯂꯛꯏ꯫ "ꯏꯃꯥ, ꯅꯥꯏꯌꯦ, ꯅꯥꯏꯌꯦ, ꯇꯥ ꯂꯥꯏꯉꯝ ꯊꯥꯗꯣꯛꯑꯣ, ꯑꯁ, ꯅꯥꯒ ꯇꯠꯄ ꯇꯥꯔꯦ꯫" ꯑꯃꯥꯏꯕ ꯇꯣꯂꯦꯟꯅ, "ꯍꯩ, ꯍꯩ, ꯍꯩ, ꯅꯆꯤꯟ ꯅꯅꯥꯎ ꯀꯩꯗꯧꯔꯤꯕꯅꯣꯅꯦ? ꯃꯌꯣꯝꯕꯤꯁꯤ ꯉꯁꯥꯏ ꯃꯈꯩ ꯃꯄꯥ ꯇꯣꯂꯦꯟ ꯐꯝꯃꯒ ꯃꯪꯂꯒ ꯂꯩꯔꯤꯕꯁꯤꯒ ꯎꯕ ꯅꯠꯇꯦ꯫" "ꯑꯦ, ꯄꯥꯕ ꯂꯩꯔꯝꯃꯤ, ꯊꯥꯗꯣꯛꯑꯣ ꯍꯥꯏꯕꯅꯤ ꯇꯥ ꯂꯥꯏꯉꯝ꯫" ꯂꯥꯏꯉꯝꯅ ꯊꯥꯗꯣꯛꯏ꯫ "ꯅꯪ ꯈꯪꯕ꯭ꯔꯥ ꯅꯪ? ꯑꯩꯒꯤ ꯈꯨꯗꯩꯁꯤꯕꯨ ꯃꯟꯅ ꯁꯦꯒꯥꯏꯗꯨꯅ꯫ ꯅꯪ ꯑꯩꯒꯤ ꯈꯨꯗꯩꯗꯣ ꯄꯥꯝꯕ꯭ꯔꯥ ꯅꯪ? ꯅꯪꯒꯤ ꯈꯨꯗꯩ ꯃꯟꯖꯨꯅꯔꯕꯗꯣ ꯅꯤꯡꯒꯣꯡ ꯃꯄꯥ ꯍꯣꯗꯦꯗ ꯈꯛ ꯈꯥꯛꯄꯗꯣ ꯇꯨꯠ ꯍꯥꯏꯔꯒ ꯆꯦꯟꯁꯤꯟꯈ꯭ꯔꯦ ꯏꯃꯨꯡ ꯑꯗꯨ꯫ ꯂꯥꯏꯉꯝ, "ꯃꯁꯤ ꯈꯪꯒꯅꯤꯕ" ꯍꯥꯏꯔꯒ ꯃꯍꯥꯛꯁꯨ ꯃꯌꯣꯝꯕꯒꯤ ꯃꯇꯨꯡꯗ ꯇꯥꯟꯅꯈꯤꯔꯦ꯫ ꯑꯃꯥꯏꯕ ꯊꯣꯛꯂꯛꯑꯦ꯫ "ꯃꯉꯥꯎ ꯊꯤꯈ꯭ꯔꯦꯗꯀꯣ ꯑꯅꯤ ꯑꯁꯦ꯫ ꯍꯧꯖꯤꯛꯇꯤ ꯑꯩꯁꯨ ꯏꯆꯥꯅꯨꯄꯤ ꯐꯪꯖꯕꯒꯤ ꯅꯨꯡꯉꯥꯏꯕꯗꯣ ꯈꯪꯂꯦꯗꯅ꯫ ꯑꯍꯥꯟ ꯃꯈꯩꯗꯤ ꯂꯨꯁꯤꯅ ꯏꯆꯥꯅꯨꯄꯤ ꯑꯃ ꯌꯥꯎꯁꯤ, ꯏꯆꯥꯅꯨꯄꯤ ꯑꯃ ꯌꯥꯎꯁꯤ ꯍꯥꯏꯗꯅ ꯑꯩꯉꯣꯟꯗ ꯉꯥꯡꯂꯝꯂꯤꯕꯒꯤ ꯃꯔꯝ ꯑꯗꯣ ꯍꯧꯖꯤꯛꯇꯤ ꯑꯩ ꯈꯪꯂꯦ꯫ ꯍꯤꯗꯥꯛꯐꯨ ꯑꯁꯤ, ꯑꯁ, ꯃꯇꯥꯡꯁꯤꯗ ꯑꯣꯟꯊꯣꯛꯅ ꯍꯧꯒꯠꯂꯛꯈ꯭ꯔꯦꯗ ꯑꯩꯗꯤ" ꯍꯥꯏ ꯄ꯭ꯔꯨꯛ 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 ꯍꯥꯏꯗꯨꯅ ꯆꯤꯡꯂꯤ꯫ ꯑꯃꯥꯏꯕꯇꯣꯟ ꯍꯤꯗꯥꯛꯐꯨ ꯑꯗꯨ ꯆꯤꯡꯅ ꯆꯤꯡꯅ ꯃꯥꯒꯤ ꯊꯃꯣꯏ ꯂꯀꯥꯅꯨꯡ ꯑꯁꯤꯗ ꯅꯍꯥꯟ ꯃꯈꯩꯗꯤ ꯅꯤꯡꯕꯨ ꯅꯤꯡꯁꯤꯡꯂꯨꯗ꯭ꯔꯕ, ꯑꯀꯥꯎ ꯄꯔꯩ ꯆꯜꯂꯨꯔꯕ ꯃꯍꯥꯛꯀꯤ ꯃꯆꯥꯅꯤꯄꯥ ꯃꯅꯤ ꯑꯗꯨ ꯈꯪꯅꯤꯡ ꯅꯤꯡꯁꯤꯡꯂꯛꯂꯕ꯫ ꯑꯩ ꯏꯆꯥ ꯃꯅꯤ ꯑꯗꯨꯕꯨ ꯑꯩꯗꯤ ꯀꯥꯎꯊꯣꯛꯂꯨꯔꯦꯗꯅꯀꯣ꯫ ꯏꯄꯣꯛꯇꯕ ꯏꯆꯥꯅꯤ ꯈꯟꯅ ꯑꯩꯅ ꯀꯥꯎꯊꯣꯛꯂꯤꯕ ꯏꯆꯥꯅꯤ ꯏꯆꯥꯕꯨ ꯌꯥꯝꯅ ꯋꯥꯔꯧꯁꯤ꯫ ꯑꯩꯒꯤ ꯏꯆꯥ ꯃꯅꯤ, ꯃꯊ꯭ꯋꯥꯏ ꯈꯨꯕꯥꯛꯇ ꯍꯥꯞꯇꯨꯅ ꯃꯄꯥꯒꯤꯗꯃꯛꯇ ꯂꯦꯞꯄꯤꯈꯤꯕ ꯏꯆꯥ ꯃꯅꯤ꯫ ꯃꯊꯟꯅꯇ ꯃꯁꯥꯅ ꯋꯥꯔꯧꯁꯤ ꯃꯆꯥ ꯃꯅꯤꯕꯨ ꯅꯍꯥꯟ ꯃꯈꯩ ꯅꯤꯡꯁꯤꯡꯂꯨꯗꯕꯒꯤ꯫ ꯏꯆꯥ ꯃꯅꯤꯗꯣ ꯉꯁꯤꯗꯤ ꯀꯌꯥꯗ ꯃꯌꯦꯛ ꯁꯦꯡꯅ ꯅꯤꯡꯁꯤꯡꯂꯤꯕ꯫ ꯑꯩꯒꯤ ꯏꯅꯥꯛ ꯑꯁꯤꯗ ꯂꯥꯛꯇ ꯂꯥꯛꯀꯗꯕꯒꯤ ꯃꯑꯣꯡꯗ ꯎꯔꯦꯅꯦ ꯑꯩꯁꯦ꯫ ꯇꯥꯏꯕꯪ ꯁꯦꯝꯕꯤꯕ ꯃꯄꯨ ꯅꯍꯥꯛꯅ ꯊꯧꯖꯥꯟꯕꯤꯔꯕꯗꯤ, ꯏꯕꯨꯙꯧ ꯄꯥꯈꯪꯕꯒꯤ ꯃꯌꯦꯛ ꯃꯀꯣꯏ ꯑꯗꯨꯅ ꯑꯩꯒꯤ ꯏꯆꯥ ꯂꯥꯏꯉꯝꯕꯨ ꯇꯦꯛꯇ ꯀꯥꯏꯗꯅ ꯉꯥꯛꯄꯤ ꯁꯦꯟꯕꯤꯗꯨꯅ ꯊꯝꯕꯤꯌꯨꯀꯣ꯫ ꯑꯄꯪꯕ ꯏꯆꯥꯅꯤ꯫ ꯄꯪꯈ꯭ꯔꯕ ꯃꯍꯥꯛꯅ ꯈꯨꯜ ꯑꯗꯨꯒꯤ ꯂꯨꯆꯤꯡ ꯄꯨꯔꯦꯜ ꯈꯨꯂꯥꯛꯄ ꯑꯣꯏꯗꯨꯅ ꯀꯝꯗꯧꯅꯕꯨ ꯄꯥꯜꯂꯝꯒꯗꯧꯔꯤꯕ? ꯃꯇꯤꯛ ꯆꯥꯗꯕ ꯃꯄꯥ ꯑꯩꯅ ꯅꯣꯡꯃꯇ ꯐꯥꯎꯕ ꯆꯠꯂꯒ ꯏꯆꯥ ꯑꯗꯨꯕꯨ ꯑꯁꯣꯏ ꯑꯄꯥ ꯀꯔꯤ ꯌꯥꯎꯔꯤꯕꯒꯦ, ꯈꯪꯗ ꯎꯗꯕ ꯀꯔꯤ ꯂꯩꯔꯤꯕꯒꯦ ꯍꯥꯏꯗꯨꯅ ꯇꯥꯛꯄꯤꯕꯁꯨ ꯇꯥꯛꯄꯤꯈꯤꯗ꯭ꯔꯦ꯫ ꯑꯣꯟꯊꯣꯛꯄꯅꯤꯗꯀꯣ ꯑꯩꯁꯦ꯫ ꯏꯆꯥ ꯑꯍꯨꯝꯈꯛ ꯂꯩꯕꯁꯤꯗꯃꯛꯇ ꯑꯩꯅ ꯏꯆꯥꯁꯤꯡꯕꯨ ꯃꯄꯨꯡ ꯐꯥꯅ ꯁꯦꯟꯅꯖꯕ ꯌꯦꯡꯁꯤꯟꯖꯕꯁꯨ ꯉꯝꯗ꯭ꯔꯦ꯫ ꯈꯨꯠꯅ ꯈꯣꯡꯅ ꯂꯥꯝꯕ ꯐꯪꯕ ꯃꯐꯝ ꯑꯣꯏꯕ ꯇꯥꯔꯕꯗꯤ ꯀꯌꯥꯗ ꯅꯨꯡꯉꯥꯏꯖꯔꯝꯒꯗꯕꯀꯣ꯫ ꯑꯁꯨꯝꯅ ꯈꯟꯅ ꯑꯃꯥꯏꯕ ꯇꯣꯂꯦꯟꯗꯁꯨ ꯊꯦꯡꯖꯤꯟ ꯃꯝꯁꯤꯜꯂꯛꯄꯗꯨꯗ ꯃꯍꯥꯛ ꯏꯃꯨꯡꯗ ꯑꯗꯨꯃꯛ ꯄꯣꯊꯥꯕ ꯆꯪꯈ꯭ꯔꯦ꯫ ꯑꯁꯣꯝꯗꯅ ꯄꯧꯊꯥꯃꯩ ꯑꯗꯨꯁꯨ ꯃꯌꯨꯝ ꯑꯗꯨꯗ ꯃꯥꯒꯤ ꯂꯣꯏꯅꯕꯤꯗꯨꯒ ꯅꯤꯡꯉꯥꯏ ꯁꯪꯗꯥꯅꯔꯤ꯫ "ꯍꯦꯔꯥ ꯅꯤꯄꯥ, ꯅꯪꯅ ꯉꯔꯥꯡ ꯍꯤꯗꯥꯛ ꯉꯥꯎꯔꯒ ꯑꯩꯉꯣꯟꯗ ꯆꯩꯈꯤꯕ ꯃꯌꯥꯝ ꯑꯗꯨꯕꯨ ꯅꯪꯅ ꯉꯥꯡꯕ ꯅꯠꯇꯦ, ꯏꯊꯟꯅꯇ ꯆꯤꯟ ꯊꯤꯖꯤꯟꯖꯕꯅꯤ ꯍꯥꯏꯔꯤꯕꯁꯤꯕꯨ, ꯃꯗꯨꯕꯨ ꯆꯠꯅꯕ ꯌꯥꯕ ꯋꯥꯔ ꯍꯥꯏ?" ꯄꯧꯊꯥꯃꯩꯅ, "ꯑꯩꯅ ꯀꯔꯝꯕ ꯃꯇꯝꯗ ꯉꯔꯥꯡ ꯅꯪꯉꯣꯟꯗ ꯑꯣꯏꯗ ꯄꯥꯗꯕ, ꯉꯥꯡꯂꯣꯏꯗꯕ ꯋꯥ ꯉꯥꯡꯈꯤꯕꯒꯦꯅꯦ? ꯑꯩ ꯇꯁꯦꯡꯅ ꯈꯪꯗꯕꯅꯤꯀꯣ ꯅꯨꯄꯤ꯫ ꯅꯪ ꯑꯃꯀꯣ, ꯅꯪ ꯑꯃ ꯑꯩꯉꯣꯟꯗ ꯌꯥꯝꯅ ꯍꯧꯖꯔꯛꯈꯤꯅꯨꯀꯣ꯫ ꯍꯤꯗꯥꯛ ꯉꯥꯎꯗ꯭ꯔꯕꯅꯤ ꯑꯩ ꯍꯧꯖꯤꯛ꯫ ꯉꯥꯎꯗ꯭ꯔꯤꯉꯩꯁꯤꯗ ꯅꯪ ꯇꯞ ꯇꯥꯏꯅ ꯐꯨꯊꯔꯕꯗꯤ ꯅꯪ ꯋꯥꯈꯜ ꯇꯥꯅꯤꯗꯣ ꯅꯨꯄꯤ꯫" "ꯍꯣ, ꯐꯨꯕꯤꯔꯣ, ꯐꯨꯕꯤꯔꯣ꯫" ꯃꯍꯥꯛꯀꯤ ꯅꯨꯄꯤ ꯑꯁꯤꯁꯨ ꯃꯅꯥꯎ ꯅꯤꯄꯥ ꯑꯃꯗꯤ ꯃꯃꯥꯒ ꯂꯩꯕꯁꯤꯗ ꯃꯄꯥꯡꯒꯜ ꯑꯣꯏꯖꯔꯤꯕ꯫ ꯃꯅꯥꯎ ꯅꯤꯄꯥ ꯑꯃꯗꯤ ꯃꯃꯥ ꯑꯗꯣ ꯅꯥꯀꯜ ꯑꯃꯗ ꯐꯝꯂꯒ ꯊꯤꯛ ꯊꯤꯛ ꯅꯣꯛꯂꯤ꯫ "ꯇꯧꯔꯤꯕꯁꯤ ꯌꯦꯡꯉꯨꯅꯦ ꯏꯕꯨꯡꯉꯣ꯫ ꯅꯪꯒꯤ ꯅꯚꯥꯏ ꯑꯁꯤꯕꯨ ꯑꯃꯨꯛꯇ ꯈꯥꯝꯃꯨ ꯍꯥꯏꯕꯅꯤꯅꯦ꯫ ꯑꯩꯈꯣꯏꯅꯒꯩ ꯐꯨꯅꯔꯛꯂꯕꯗꯤ ꯅꯃꯥꯏꯗꯤ ꯌꯦꯡꯕ ꯉꯝꯂꯣꯏ꯫" "ꯏꯃꯥ, ꯇꯧꯁꯅꯨ ꯀꯩꯗꯧꯒꯦ? ꯇꯧꯁꯅꯨ꯫ ꯈꯔ ꯉꯥꯡꯅ ꯁꯛꯅꯁꯅꯨ ꯀꯩꯅꯣ꯫ ꯃꯇꯩ ꯃꯅꯥꯎ ꯍꯥꯏꯕꯁꯤꯗꯤ ꯈꯠꯅ ꯆꯩꯅꯔꯤ ꯍꯥꯏꯗꯅ ꯑꯩꯈꯣꯏꯅ ꯈꯥꯝꯗꯣꯛꯂꯨꯕ ꯌꯥꯕ ꯅꯠꯇꯦ꯫ ꯉꯥꯏꯍꯥꯛ ꯂꯩꯕꯒ ꯑꯗꯨꯃꯛ ꯑꯃꯗ ꯑꯣꯏꯈꯤꯗꯧꯅꯤ꯫ ꯑꯩꯈꯣꯏꯗ ꯐꯠꯇꯕ ꯇꯥꯒꯗꯧꯔꯤꯕꯅꯤ ꯏꯃꯥ ꯅꯪꯕꯣ꯫ ꯑꯩ ꯆꯪꯉꯦꯀꯣ, ꯑꯩ ꯇꯨꯝꯂꯨꯔꯒꯦ꯫ ꯉꯁꯤꯗꯤ ꯆꯥꯛꯀ ꯆꯥꯔꯣꯏ, ꯆꯔꯥ ꯍꯦꯟꯒꯦ ꯈꯪꯒꯅꯤꯕ꯫" ꯍꯥꯏꯔꯦ ꯍꯅꯨꯕꯤꯗꯨ ꯆꯪꯈ꯭ꯔꯦ꯫ ꯄꯥꯎꯊꯥꯃꯩꯒꯤ ꯃꯁꯦ ꯅꯨꯄꯥ ꯑꯁꯤꯅ ꯊꯤꯛ ꯊꯤꯛ ꯅꯣꯛꯂꯒ ꯃꯃꯥꯏ ꯈꯨꯝꯂꯒ ꯎꯁꯤꯟꯅꯗꯕ ꯁꯥ ꯌꯦꯡꯂꯒ ꯂꯩ꯫ ꯄꯥꯎꯊꯥꯃꯩꯅ, "ꯅꯨꯄꯤꯀꯣ, ꯑꯩꯅ ꯉꯔꯥꯡ ꯀꯔꯤ ꯀꯔꯤ ꯍꯥꯏꯈꯤꯒꯦꯕ? ꯉꯔꯥꯡ ꯀꯔꯤ ꯀꯔꯤ ꯍꯥꯏꯈꯤꯒꯦ ꯍꯥꯏꯕꯁꯨ ꯅꯪꯅ ꯍꯥꯏꯌꯨ ꯌꯥꯗꯦ꯫ ꯑꯗꯨꯒ ꯑꯩꯅ ꯆꯤꯟ ꯊꯤꯗꯅ ꯅꯉꯣꯟꯗ ꯉꯥꯡꯉꯤ ꯍꯥꯏꯔꯤꯕꯁꯤꯕꯨ?" "ꯏꯁꯦꯟ, ꯏꯁꯦꯟ ꯇꯥꯕ꯭ꯔꯣ?" "ꯏꯕꯥꯏ꯫" "ꯀꯩꯗꯧꯔꯕ ꯏꯕꯥꯏ?" "ꯅꯆꯦꯅ ꯉꯔꯥꯡ ꯑꯩꯅ ꯃꯉꯣꯟꯗ ꯇꯥꯊꯤ ꯇꯥꯊꯤꯅ ꯉꯥꯡꯉꯣꯏꯗꯕ ꯋꯥ ꯉꯥꯡꯉꯤ ꯍꯥꯏꯔꯤꯕꯁꯤ ꯅꯪꯕꯨ ꯇꯥꯍꯧꯕ꯭ꯔꯣ? ꯑꯩꯅ ꯀꯔꯤ ꯀꯔꯤ ꯉꯥꯡꯈꯤꯕꯒꯦ ꯍꯥꯏꯌꯨꯅꯦ꯫" "ꯏꯕꯥꯏ, ꯑꯩꯗꯤ ꯇꯥꯍꯧꯗꯦꯗ꯫ ꯑꯩꯗꯤ ꯈꯪꯍꯧꯗ꯭ꯔꯦ꯫ ꯃꯇꯝꯗꯨꯗ ꯑꯩ ꯇꯨꯝꯂꯝꯕꯁꯨ ꯌꯥꯏꯗ ꯏꯕꯥꯏ꯫" ꯄꯥꯎꯊꯥꯃꯩꯒꯤ ꯅꯨꯄꯤꯁꯤꯅ, "ꯍꯦꯔꯥ ꯅꯪꯁꯨ ꯅꯕꯥꯏꯒꯤ ꯃꯤꯆꯪ ꯆꯪꯂꯛꯀꯅꯨꯗ꯫ ꯅꯃꯥꯡꯗ ꯅꯠꯇ꯭ꯔꯣ ꯉꯔꯥꯡ ꯉꯥꯡꯂꯤꯕꯗꯣ? ꯌꯦꯡꯉꯨꯅꯦ ꯅꯨꯄꯤ, ꯑꯉꯥꯡ ꯀꯔꯤꯁꯨ ꯈꯪꯗꯕꯁꯤꯗ ꯅꯪꯅ ꯑꯩꯒꯤ ꯃꯤꯆꯪ ꯆꯪꯕꯒꯁꯨ ꯇꯥꯍꯜꯂꯤ꯫ ꯑꯔꯦꯝꯕꯗ ꯐꯨꯊꯔꯛꯀꯅꯤꯀꯣ ꯅꯪ꯫ ꯅꯪꯅ ꯉꯔꯥꯡ ꯍꯥꯏꯕꯕꯨ, ꯅꯨꯄꯤ ꯑꯇꯣꯝꯕꯤ ꯑꯃ ꯀꯣꯏꯔꯦ, ꯅꯪꯗꯤ ꯅꯨꯡꯁꯤꯗ꯭ꯔꯦ, ꯍꯅꯨꯔꯦ, ꯅꯪ ꯄꯥꯝꯗ꯭ꯔꯦ, ꯅꯄꯥꯝ ꯆꯠꯆꯈ꯭ꯔꯣ ꯍꯥꯏꯗꯅꯒ ꯊꯤꯅ ꯊꯤꯅ ꯆꯩꯕ ꯅꯠꯇ꯭ꯔꯣ? ꯅꯨꯄꯤ ꯃꯁꯛ ꯃꯇꯧ ꯐꯖꯕꯤ ꯑꯃ ꯀꯣꯏꯔꯦ ꯀꯀꯥ ꯍꯥꯏꯗꯅ꯫ ꯅꯪꯒꯤ ꯁꯛꯇꯥ ꯄꯨꯗꯥꯗꯨꯒ ꯅꯀꯣꯏ ꯅꯔꯥꯡꯉꯣ ꯅꯁꯝ ꯅꯔꯥꯡꯉꯣ ꯀꯅꯥꯅ ꯄꯥꯝꯕꯤꯒꯗꯧꯔꯤꯕꯅꯣ? ꯑꯩꯅꯕꯨ ꯅꯪ ꯇꯨꯕꯨ ꯇꯨꯀꯠꯆꯩ ꯅꯁꯛꯇꯨ ꯎꯕꯗ꯫ ꯉꯔꯥꯡ ꯌꯨꯒ ꯉꯥꯎꯔꯒ ꯇꯧꯔꯤꯕꯗꯨ ꯅꯆꯤꯜ ꯑꯗꯨꯅ ꯆꯤꯡꯗꯨꯝꯒꯨꯝ ꯇꯨꯝꯃꯤ꯫ ꯅꯃꯤꯠ ꯑꯗꯨꯅ ꯎꯏꯔꯨꯝ ꯎꯏꯔꯨꯝ ꯇꯧꯕꯅꯤ꯫ ꯁꯛꯇꯥ ꯑꯗꯨꯒ ꯑꯩꯗꯤꯅꯦ, ꯏꯅꯥꯎ ꯅꯤꯄꯥꯒ ꯑꯣꯏꯔꯝꯂꯕꯗꯤ ꯉꯔꯥꯡ ꯅꯪ ꯐꯖꯒꯗꯕꯅꯤ, ꯅꯪ ꯆꯩ ꯆꯥꯒꯗꯕꯅꯤ꯫" "ꯍꯦꯔꯥ, ꯃꯁꯤ ꯌꯧꯔꯛꯂꯕꯗꯤ ꯅꯨꯄꯤꯁꯦ ꯐꯨꯕ ꯌꯥꯔꯦ ꯍꯩ" ꯍꯥꯏꯅ ꯄꯧꯊꯥꯃꯩ ꯃꯈꯨꯠ ꯈꯨꯆꯥꯎꯗꯨ ꯊꯥꯡꯒꯠꯂꯒ ꯃꯍꯥꯛꯀꯤ ꯂꯣꯏꯅꯕꯤꯁꯤꯗ ꯐꯨꯊꯒꯦ ꯇꯧꯏ꯫ "ꯑꯁꯤ, ꯑꯉꯥꯡ ꯃꯃꯥꯡꯁꯤꯗ ꯑꯗꯨꯝꯅ ꯇꯧꯒꯅꯨ" ꯍꯥꯏꯅ ꯀꯣꯏꯆꯦꯟ ꯆꯦꯜꯂꯤ ꯃꯍꯥꯛꯀꯤ ꯅꯨꯄꯤ꯫ ꯑꯣꯟꯊꯣꯛꯅ ꯅꯨꯡꯉꯥꯏꯈ꯭ꯔꯦ ꯄꯧꯊꯥꯃꯩ ꯑꯃꯗꯤ ꯃꯍꯥꯛꯀꯤ ꯅꯨꯄꯤꯒꯤ ꯉꯁꯤꯒꯤ ꯃꯑꯣꯡ ꯃꯇꯧ ꯑꯁꯤ꯫ ꯊꯤꯛ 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 ꯅꯣꯛꯂꯤ ꯃꯁꯦ ꯅꯨꯄꯥꯗꯨ ꯌꯦꯡꯕ ꯉꯝꯂꯛꯇꯕꯗꯒꯤ ꯃꯁꯦ ꯅꯨꯄꯥꯗꯨꯁꯨ ꯃꯥꯒꯤ ꯄꯤꯔꯤꯕ ꯀꯥꯗꯨꯗ ꯆꯪꯂꯒ ꯍꯤꯞꯈ꯭ꯔꯦ꯫ ꯅꯨꯃꯤꯗꯥꯡꯒꯤ ꯃꯇꯝꯗꯤ ꯑꯣꯏꯁꯤꯟꯈ꯭ꯔꯦ꯫ ꯃꯤꯆꯤꯛ ꯃꯤꯔꯥꯎꯈꯣꯜ ꯇꯥꯗꯕ ꯃꯇꯝ ꯍꯥꯏꯕꯗꯨ ꯑꯣꯏꯁꯤꯜꯂꯛꯂꯝꯃꯤ꯫ ꯅꯥꯀꯜ ꯑꯁꯣꯝꯗꯅ ꯑꯃꯨꯛ ꯄꯨꯔꯦꯜ ꯈꯨꯟꯗꯅꯤ꯫ ꯍꯤꯡꯆꯥꯕꯤ ꯑꯔꯣꯡꯂꯥ ꯃꯥꯏꯗꯣ ꯃꯍꯥꯛꯅ ꯉꯁꯥꯏ ꯉꯜꯂꯤꯉꯩ ꯃꯇꯝꯗ ꯐꯖꯅ ꯃꯀꯦ ꯁꯦꯝꯖꯕꯁꯤꯡ ꯑꯗꯨ ꯄꯨꯡꯀꯥꯏ ꯀꯥꯏꯔꯦ, ꯅꯤꯡꯕ ꯀꯥꯏ꯫ ꯎꯍꯩꯅ ꯐꯖꯅ ꯃꯆꯤꯟꯕꯥꯟ ꯁꯪꯂꯤꯕ ꯃꯤꯠꯄꯥꯟ ꯁꯪꯂꯤꯕꯁꯤꯡ ꯑꯗꯣ ꯃꯗꯨꯅ ꯁꯟꯗꯣꯛꯈꯤꯗꯨꯅ ꯃꯄꯤ ꯇꯥꯅ ꯉꯁꯥꯏꯗꯒꯤ ꯀꯞꯄꯅꯤ꯫ ꯃꯍꯥꯛꯀꯤ ꯁꯛꯇꯝ ꯑꯀꯤꯕ ꯑꯃ ꯑꯣꯏ꯫ ꯑꯀꯤꯕꯒꯤ ꯃꯁꯛ, ꯅꯤꯡꯕ ꯀꯥꯏꯔꯕ ꯃꯍꯥꯛꯅ ꯅꯤꯡꯖꯔꯨꯔꯤꯕ ꯈꯨꯟꯖꯥꯁꯤꯡ, ꯅꯨꯡꯁꯤꯖꯔꯨꯔꯤꯕ ꯆꯤꯡꯁꯥꯡ ꯂꯥꯡꯂꯦꯝꯕꯤ ꯑꯃꯗꯤ ꯃꯅꯤ, ꯃꯈꯣꯏꯒꯤ ꯃꯐꯝꯗ ꯃꯤꯅꯝꯕ ꯇꯥꯔꯦꯗꯣ ꯈꯟꯕꯗ ꯃꯍꯥꯛ ꯍꯤꯛꯅ ꯍꯤꯛꯅ ꯃꯊꯃꯣꯏ ꯀꯥꯏꯅ ꯀꯞꯆꯩ ꯄꯦꯟꯅ ꯉꯁꯤꯗꯤ ꯁꯪꯂꯦꯟ ꯃꯅꯨꯡ ꯑꯁꯤꯗ꯫ ꯃꯤꯆꯤꯛ ꯃꯤꯔꯥꯎꯈꯣꯜ ꯇꯥꯔꯛꯇ꯭ꯔꯕ ꯃꯇꯝ ꯑꯁꯤꯗ, "ꯑꯩꯕꯨ ꯊꯕꯛ ꯑꯁꯤ ꯇꯧꯕ ꯇꯥꯔꯕ?" ꯅꯥꯀꯜꯗꯤ ꯃꯍꯥꯛꯀꯤ ꯃꯅꯥꯏꯔꯣ ꯍꯤꯡꯆꯥꯕꯤ ꯑꯗꯨꯅ, "ꯇꯧꯗꯕ ꯌꯥꯔꯣꯏ꯫ ꯑꯩꯈꯣꯏꯒꯤꯗꯤ ꯅꯪ ꯁꯤꯕ ꯌꯥꯗꯦ꯫ ꯅꯪ ꯁꯤꯔꯕꯗꯤ ꯑꯩꯈꯣꯏ ꯄꯨꯂꯞꯁꯨ ꯁꯤꯒꯗꯧꯔꯤꯕꯅꯤ꯫ ꯅꯪ ꯁꯤꯕ ꯌꯥꯔꯣꯏ꯫ ꯑꯩꯈꯣꯏꯒꯤ ꯃꯄꯨ ꯅꯍꯥꯛ ꯀꯟꯒꯗꯕꯅꯤ꯫ ꯑꯌꯥꯕ ꯄꯤꯔꯣ, ꯑꯩꯈꯣꯏ ꯆꯠꯂꯒꯦ꯫ ꯈꯨꯟꯒꯤ ꯈꯨꯟꯖꯥ ꯑꯃ ꯐꯥꯔꯨꯔꯒꯦ꯫ ꯑꯌꯥꯕ ꯄꯤꯔꯣ꯫" ꯑꯔꯣꯡꯂꯥꯁꯨ ꯃꯈꯣꯡꯐꯝ ꯉꯍꯥꯟ ꯃꯈꯩ ꯃꯍꯥꯛꯅ ꯂꯦꯞꯂꯨꯔꯤꯕꯁꯤ ꯍꯣꯡꯗꯣꯛꯇꯨꯅ ꯍꯥꯟꯅꯒꯨꯝꯅ ꯎꯆꯤ ꯃꯈꯨꯜꯗ ꯑꯃꯨꯛ ꯍꯟꯖꯤꯜꯂꯒꯦ ꯍꯥꯏꯕꯒꯤ ꯃꯇꯥꯒꯨꯝ ꯃꯍꯥꯛ ꯊꯕꯛ ꯑꯁꯤ ꯄꯥꯏꯈꯠꯂꯒꯦ ꯍꯥꯏꯗꯨꯅ ꯂꯦꯞꯈ꯭ꯔꯦ꯫ ꯃꯤꯑꯣꯏꯕ ꯑꯩꯈꯣꯏꯅ ꯍꯤꯡꯂꯤꯕꯁꯤ ꯏꯁꯥ ꯏꯁꯥꯒꯤꯗꯃꯛꯇ꯫ ꯑꯩꯁꯨ ꯉꯁꯤꯗꯤ ꯏꯁꯥꯒꯤ ꯊꯋꯥꯏ ꯍꯤꯡꯖꯅꯕꯒꯤꯗꯃꯛꯇ ꯃꯤꯅꯨꯡꯁꯤ ꯍꯥꯏꯕꯗꯨ ꯄꯣꯛꯇꯈꯩ ꯍꯥꯟꯅꯒꯨꯝꯅ ꯑꯩ, ꯍꯥꯟꯅꯒꯨꯝꯅ ꯍꯤꯡꯆꯥꯕꯤ ꯑꯣꯏꯅ ꯄꯣꯛꯂꯛꯈꯤꯕ, ꯂꯥꯏ ꯍꯤꯡꯆꯥꯕꯤ ꯆꯦꯟꯗꯨꯅ ꯄꯣꯛꯂꯛꯈꯤꯕ ꯑꯩ ꯂꯥꯏ ꯍꯤꯡꯆꯥꯕꯤ ꯆꯦꯟꯗꯨꯅ ꯁꯤꯕ ꯇꯥꯕꯅꯤ꯫ ꯑꯩꯒꯤ ꯂꯝꯆꯠ ꯁꯦꯝꯗꯣꯛꯂꯔꯣꯏ꯫ ꯆꯠꯂꯣ, ꯅꯈꯣꯏꯅ ꯑꯐꯪꯕ ꯅꯤꯄꯥꯔ ꯅꯨꯄꯤꯔ ꯑꯍꯜꯂ ꯑꯉꯥꯡꯂ ꯑꯃ ꯄꯨꯔꯛꯇꯨꯅ ꯅꯈꯣꯏꯅ ꯀꯥꯏꯗꯣꯡꯗꯨꯅ ꯃꯐꯝ ꯑꯁꯤꯗꯒꯤ ꯄꯨꯀꯥꯎ ꯈꯨꯜꯒꯤ ꯃꯥꯏꯀꯩꯗ ꯄꯨꯗꯨꯅ ꯆꯠꯀꯗꯕꯅꯤ꯫ ꯑꯗꯨꯒ ꯈꯨꯂꯥꯛꯄꯤꯒꯤ ꯃꯐꯝꯗ ꯀꯠꯀꯗꯕꯅꯤ꯫ ꯐꯒꯅꯤ, ꯅꯅꯥꯏ ꯑꯩꯈꯣꯏ ꯆꯠꯆꯔꯨꯒꯦ꯫ ꯑꯗꯨꯕꯨ ꯈꯣꯏꯖꯨ ꯂꯩꯈꯥꯝꯒꯤ ꯃꯅꯝꯗꯤ ꯑꯩꯈꯣꯏ ꯈꯥꯡꯗꯨꯅ ꯂꯩꯕ ꯉꯝꯗꯦꯅꯦ, ꯃꯄꯨꯔꯣꯏꯕꯤꯌꯣ꯫ ꯑꯩꯅ ꯍꯥꯏꯔꯤꯕꯁꯤꯅꯤ, ꯅꯈꯣꯏꯅ ꯄꯥꯝꯕꯩ ꯑꯃ ꯇꯧꯔꯒ ꯊꯋꯥꯏ ꯆꯪꯕ ꯆꯪ ꯆꯪ ꯂꯥꯎꯕ ꯃꯤꯑꯣꯏ ꯑꯃ ꯐꯥꯔꯒ ꯄꯤꯒꯗꯕꯅꯤ꯫ ꯃꯗꯨ ꯉꯝꯗ꯭ꯔꯕꯗꯤ ꯅꯈꯣꯏꯁꯨ ꯑꯩꯅ ꯀꯔꯤ ꯇꯧꯕ ꯉꯝꯒꯦ ꯍꯥꯏꯕꯗꯨ ꯌꯦꯡꯉꯨ꯫ ꯀꯞ ꯂꯥꯎꯗꯨꯅ ꯇꯥꯍꯩꯗꯕ ꯈꯣꯟꯖꯦꯜ ꯀꯌꯥ ꯂꯥꯎ ꯈꯣꯡꯂꯝꯂꯒ ꯍꯤꯡꯆꯥꯕ ꯍꯤꯡꯆꯥꯕꯤꯁꯤꯡ ꯑꯗꯨ ꯈꯥꯡꯄꯣꯛꯁꯪ ꯑꯗꯨꯒꯤ ꯃꯅꯨꯡꯗꯒꯤ ꯍꯥ ꯀꯥ ꯂꯥꯎꯅ ꯄꯥꯏꯊꯣꯛꯈꯤꯔꯝꯃꯤ꯫ ꯈꯨꯜ ꯑꯁꯤꯒꯤ ꯑꯀꯣꯏꯕꯗ ꯌꯥꯝꯈ꯭ꯔꯕ ꯍꯤꯡꯆꯥꯕ ꯍꯤꯡꯆꯥꯕꯤ ꯃꯌꯥꯝ ꯑꯗꯨ ꯉꯁꯤꯒꯤ ꯑꯍꯤꯡ ꯑꯁꯤꯗ ꯁꯟꯗꯣꯛꯈ꯭ꯔꯦ꯫ ꯑꯁꯦꯡꯕ ꯇꯥꯟꯖꯥ ꯐꯪꯕ ꯀꯔꯝꯕ ꯃꯔꯥꯏꯕꯛ ꯊꯤꯕ ꯇꯥꯏꯕꯪ ꯃꯤꯑꯣꯏꯕꯕꯨ ꯑꯣꯏꯒꯗꯧꯔꯤꯕ ꯃꯍꯥꯛꯀꯤ ꯀꯌꯥꯗ ꯇꯥꯈꯤꯒꯗꯧꯔꯤꯕꯁꯤ?